ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯍꯨꯅ ꯍꯥꯏꯔꯤꯕ 360 Degree Analysis of News and Eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔ ꯌꯥꯎꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯉꯁꯤ ꯉꯁꯤꯃꯛ ꯄꯦꯇ꯭ꯔꯣꯜꯒꯤ ꯄ꯭ꯔꯥꯏꯁ ꯑꯃꯗꯤ ꯗꯤꯖꯜꯒꯤ ꯃꯃꯜꯁꯤ ꯀꯥ ꯍꯦꯟꯅ ꯋꯥꯡꯉꯦ꯫ ꯑꯗꯨꯒ ꯍꯧꯖꯤꯛ ꯐꯥꯎꯒꯤ ꯑꯣꯏꯅ ꯆꯍꯤ ꯃꯌꯥꯝ ꯑꯁꯤꯗ ꯍꯧꯖꯤꯛ ꯐꯥꯎꯕꯁꯤꯗ ꯈ꯭ꯋꯥꯏꯗꯒꯤ ꯑꯣꯜ ꯇꯥꯏꯝ ꯔꯦꯀꯣꯔꯗ ꯈ꯭ꯋꯥꯏꯗꯒꯤ ꯃꯃꯜ ꯇꯥꯡꯕ ꯊꯥꯎꯁꯤꯡ ꯑꯁꯤꯅ ꯑꯣꯏꯔꯦ꯫ ꯃꯔꯨꯑꯣꯏꯅ ꯃꯅꯤꯄꯨꯔꯗ ꯄꯦꯇ꯭ꯔꯣꯜꯁꯤ ꯂꯨꯄꯥ 74ꯒ ꯄꯩꯁꯥ 95, ꯑꯗꯨꯒ ꯗꯤꯖꯜꯅ ꯂꯨꯄꯥ 66ꯒ ꯄꯩꯁꯥ 15꯫ ꯗꯦꯜꯂꯤꯗ ꯂꯨꯄꯥ 76, ꯄꯦꯇ꯭ꯔꯣꯜꯁꯤ 76ꯒ ꯄꯩꯁꯥ 7, ꯑꯗꯨꯒ ꯗꯤꯖꯜꯁꯤꯅ 67, ꯑꯗꯨꯒ ꯀꯣꯜꯀꯇꯥꯗꯅ ꯄꯦꯇ꯭ꯔꯣꯜꯁꯤ ꯂꯨꯄꯥ 78ꯒꯤ ꯃꯊꯛꯅꯤ, ꯑꯗꯨꯒ ꯃꯨꯝꯕꯥꯏꯗꯅ ꯄꯦꯇ꯭ꯔꯣꯜꯁꯤ ꯂꯨꯄꯥ 84ꯒꯤ ꯃꯊꯛꯇꯅꯤ꯫ ꯑꯣꯜ ꯇꯥꯏꯝ ꯍꯥꯏꯌꯦꯁ ꯔꯦꯀꯣꯔꯗꯅꯤ ꯄꯦꯇ꯭ꯔꯣꯜꯗ ꯈ꯭ꯋꯥꯏ ꯇꯥꯡꯕꯁꯤ꯫ ꯄꯦꯇ꯭ꯔꯣꯜ ꯈꯛꯇ ꯅꯠꯇꯅ ꯑꯇꯣꯞꯄ ꯑꯦꯁꯦꯟꯁꯤꯌꯦꯜ ꯀꯃꯣꯗꯤꯇꯤꯁ ꯃꯌꯥꯝ, ꯑꯩꯈꯣꯏ ꯍꯤꯡꯕꯗ ꯆꯪꯗꯕ ꯌꯥꯗꯕ ꯃꯔꯨꯑꯣꯏꯕ ꯄꯣꯠꯆꯪ ꯃꯌꯥꯝꯁꯤꯗ, ꯆꯥꯅ ꯊꯛꯅꯕ ꯌꯥꯎꯅ ꯃꯌꯥꯝꯁꯤ ꯃꯃꯜꯁꯤ ꯖꯤꯔꯤ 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 ꯑꯇꯤꯌꯥ ꯐꯪꯅ ꯋꯥꯡꯈꯠꯂꯛꯂꯤꯕꯁꯤ ꯀꯔꯤꯒꯤꯅꯣ ꯍꯥꯏꯕꯒꯤ ꯃꯤꯌꯥꯝꯗ ꯌꯥꯝꯅ ꯈꯣꯏꯁꯥꯎꯅꯕ, ꯅꯨꯡꯅꯥꯡꯕ, ꯌꯥꯝꯅ ꯕꯦꯁꯤꯛ ꯀ꯭ꯋꯦꯁꯆꯟ ꯑꯃ ꯃꯌꯥꯝ ꯍꯪꯅꯔꯤ꯫ ꯍꯥꯏꯔꯤꯕ ꯀ꯭ꯋꯦꯁꯆꯟ ꯑꯁꯤꯒꯤ ꯃꯇꯥꯡꯗ, price hike in essential commodities ꯍꯥꯏꯔꯤꯕꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯁꯣꯁꯤꯌꯦꯜ ꯁꯥꯏꯟꯇꯤꯁ ꯗꯣꯛꯇꯔ ꯙꯅꯕꯤ ꯂꯥꯏꯁ꯭ꯔꯝꯅꯤ꯫ ꯑꯍꯥꯟꯕꯗ ꯑꯣꯖꯥ ꯙꯅꯕꯤꯕꯨ ꯇꯔꯥꯝꯅ ꯑꯣꯛꯆꯔꯤ꯫ Welcome to the show. Appreciate your joining. Also joining us, People's Resurgence and Justice Alliance ꯄ꯭ꯔꯖꯥꯒꯤ ꯀꯟꯚꯦꯅꯔ ꯑꯣꯏꯕꯤꯔꯤꯕ ꯑꯣꯖꯥ ꯏꯔꯦꯟꯗ꯭ꯔꯣ ꯂꯩꯆꯨꯡꯕꯝꯅꯤ꯫ ꯑꯣꯖꯥ ꯏꯔꯦꯟꯗ꯭ꯔꯣꯕꯨꯁꯨ ꯇꯔꯥꯝꯅ ꯑꯣꯛꯆꯔꯤ꯫ Welcome to the show. Appreciate your joining too. And also joining us, Manipur ꯌꯨꯅꯤꯚꯔꯁꯤꯇꯤꯒꯤ ꯗꯤꯄꯥꯔꯠꯃꯦꯟ ꯏꯀꯣꯅꯣꯃꯤꯛꯁꯀꯤ ꯑꯦꯁꯤꯁꯇꯦꯟꯠ ꯄ꯭ꯔꯣꯐꯦꯁꯔ ꯑꯣꯖꯥ ꯗꯣꯛꯇꯔ ꯆꯤꯡꯂꯦꯟ ꯃꯩꯁꯅꯥꯝꯅꯤ꯫ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀ꯭ꯋꯦꯁꯆꯟꯁꯦ ꯑꯩ ꯑꯣꯖꯥ ꯆꯤꯡꯂꯦꯟꯗꯒꯤ ꯑꯗꯨꯝ ꯍꯧꯖꯔꯒꯦ꯫ ꯑꯣꯖꯥ, ꯄꯦꯇ꯭ꯔꯣꯜꯒꯤ ꯄ꯭ꯔꯥꯏꯁꯁꯦ ꯀꯥ ꯍꯦꯟꯅ ꯋꯥꯡꯕ, ꯑꯗꯨꯒ ꯄꯦꯇ꯭ꯔꯣꯜꯒꯤ ꯀꯝꯄꯦꯔꯤꯖꯟꯁꯦ ꯉꯁꯤ ꯇꯧꯔꯛꯄ ꯃꯇꯝꯗ ꯇꯣꯉꯥꯟ ꯇꯣꯉꯥꯟꯕ ꯅ꯭ꯌꯨꯁꯄꯦꯄꯔ, ꯃꯔꯨꯑꯣꯏꯅ ꯇꯥꯏꯝꯁ ꯑꯣꯐ ꯏꯟꯗꯤꯌꯥꯅꯒ ꯑꯩꯈꯣꯏ ꯑꯦꯅꯥꯂꯤꯁꯤꯁ ꯇꯧꯔꯛꯄꯁꯤ 2013ꯗ ꯈ꯭ꯋꯥꯏꯗꯒꯤ ꯍꯥꯏꯌꯦꯁ ꯋꯥꯡꯕ ꯑꯩꯈꯣꯏꯒꯤ ꯄꯦꯇ꯭ꯔꯣꯜ ꯄ꯭ꯔꯥꯏꯁꯁꯦ ꯗꯦꯜꯂꯤ, ꯃꯔꯨꯑꯣꯏꯅ ꯑꯩꯈꯣꯏ ꯀꯦꯄꯤꯇꯦꯜ ꯔꯤꯖꯟꯁꯤꯗ, ꯁꯤꯗ ꯕꯦꯁ ꯇꯧꯔꯒ ꯑꯇꯣꯞꯄ ꯑꯩꯈꯣꯏꯒꯤ ꯁ꯭ꯇꯦꯠꯁꯤꯡꯗꯁꯨ ꯑꯗꯨꯝ ꯃꯗꯨꯒꯤ ꯆꯥꯎꯔꯥꯛꯅ ꯃꯃꯜꯁꯦ ꯂꯩꯕꯅꯤꯅ, ꯂꯨꯄꯥ 76ꯀꯤ ꯆꯥꯡꯁꯤꯗ ꯑꯗꯨꯝ 2013ꯗꯁꯨ ꯂꯩꯈꯤ꯫ ꯑꯗꯨꯒ 2000ꯁꯤꯗ ꯃꯇꯝꯗꯨꯗ ꯑꯩꯈꯣꯏꯒꯤ ꯀ꯭ꯔꯨꯗ ꯑꯣꯏꯜꯁꯤ ꯏꯟꯇꯔꯅꯦꯁꯅꯦꯜ ꯃꯥꯔꯀꯦꯠꯇ ꯄ꯭ꯔꯥꯏꯁꯁꯤ, ꯀ꯭ꯔꯨꯗ ꯑꯣꯏꯜ ꯕꯦꯔꯦꯜ ꯑꯃꯗ $109ꯒꯤ ꯆꯥꯡꯗ ꯂꯩꯈꯤ꯫ ꯑꯗꯨꯒ ꯍꯧꯖꯤꯛꯅ ꯑꯩꯈꯣꯏꯒꯤ ꯀ꯭ꯔꯨꯗ ꯑꯣꯏꯜꯒꯤ ꯃꯃꯜꯁꯦ ꯕꯦꯔꯦꯜ ꯑꯃꯗ ꯂꯨꯄꯥ ꯑꯩꯈꯣꯏꯒꯤ ꯗꯣꯂꯔ 80ꯒꯤ ꯃꯈꯥꯗ ꯂꯩꯕꯅꯤ꯫ ꯑꯗꯨ ꯃꯔꯝ ꯑꯗꯨꯅ ꯍꯥꯏꯕꯗꯤ ꯀ꯭ꯔꯨꯗ ꯑꯣꯏꯜꯁꯤ ꯌꯥꯝ ꯍꯣꯡꯉꯤ ꯃꯇꯝꯁꯤꯗ ꯄ꯭ꯔꯥꯏꯁꯅ 2013ꯒꯤꯗꯨꯒ ꯃꯥꯟꯅꯔꯞ ꯑꯗꯨꯗꯒꯤ ꯍꯦꯟꯅ ꯆꯠꯂꯦ ꯍꯥꯏꯕꯅꯤ꯫ ꯑꯗꯨꯒ ꯃꯔꯨꯑꯣꯏꯅ ꯗꯤꯂꯔ ꯑꯃꯗ ꯐꯪꯉꯤꯕ ꯄ꯭ꯔꯥꯏꯁꯁꯦ ꯄꯦꯇ꯭ꯔꯣꯜꯒꯤ ꯑꯣꯏꯅ 2013ꯁꯤꯗ ꯂꯨꯄꯥ 52ꯒꯤ ꯆꯥꯡꯗ ꯗꯤꯂꯔꯗ ꯂꯥꯛꯏ꯫ ꯑꯗꯨꯒ ꯍꯧꯖꯤꯛꯅ ꯃꯗꯨꯗꯒꯤ 29% ꯇꯥꯊꯔꯒ ꯑꯩꯈꯣꯏꯒꯤ ꯗꯤꯂꯔꯗ ꯂꯥꯛꯏꯁꯦ ꯂꯨꯄꯥ 37ꯀꯤ ꯆꯥꯡꯗ ꯂꯥꯛꯑꯦ ꯍꯥꯏꯕꯅꯤ꯫ ꯃꯃꯜꯁꯦ ꯆꯥꯎꯔꯥꯛꯅ ꯂꯨꯄꯥ 15ꯒꯤ ꯆꯥꯡꯗ ꯍꯟꯊꯔꯒ ꯂꯥꯛꯑꯕꯅꯤ꯫ ꯑꯗꯨꯕꯨ ꯍꯟꯊꯔꯒꯁꯨ ꯃꯃꯜꯗꯤ ꯇꯥꯈꯠꯇꯅ ꯋꯥꯡꯕ, ꯃꯔꯨꯑꯣꯏꯅ ꯑꯩꯈꯣꯏꯒꯤ ꯑꯦꯛꯁꯥꯏꯖ ꯇꯦꯛꯁ ꯑꯃꯗꯤ ꯚꯦꯠꯁꯤꯗ ꯌꯥꯝ ꯆꯥꯎꯅ ꯃꯃꯜꯁꯦ ꯂꯥꯛꯄꯗꯒꯤ ꯊꯥꯎꯒꯤ ꯃꯃꯜꯁꯤ ꯌꯥꯝ ꯋꯥꯡꯕꯅꯤ ꯍꯥꯏꯕꯒꯤ ꯋꯥꯐꯝ ꯂꯥꯛꯏ꯫ ꯑꯗꯨꯒ ꯉꯁꯤꯃꯛꯁꯨ ꯑꯩꯈꯣꯏꯒꯤ ꯍꯥꯟꯅꯒꯤ ꯐꯥꯏꯅꯥꯟꯁ ꯃꯤꯅꯤꯁꯇꯔ ꯑꯣꯏꯔꯝꯕ ꯀꯣꯡꯒ꯭ꯔꯦꯁꯀꯤ ꯁꯤꯅꯤꯌꯔ ꯂꯤꯗꯔ ꯄꯤ ꯆꯤꯗꯝꯕꯔꯝꯅꯁꯨ ꯍꯥꯏꯔꯤꯁꯤ, ꯄꯦꯇ꯭ꯔꯣꯜ ꯂꯤꯇꯔ ꯑꯃꯃꯝꯗ ꯍꯧꯖꯤꯛ ꯏꯟꯗꯤꯌꯥ ꯒꯚꯔꯟꯃꯦꯟꯠꯅ ꯄꯥꯝ ꯇꯥꯔꯒꯗꯤ, ꯍꯥꯏꯗꯤ ꯋꯤꯂꯤꯡꯅꯦꯁ ꯂꯩ ꯇꯥꯔꯒꯗꯤ ꯂꯨꯄꯥ 25, 25ꯁꯤꯗꯤ ꯌꯥꯝ ꯂꯥꯏꯅ ꯍꯟꯊꯍꯟꯕ ꯌꯥꯏ ꯍꯥꯏꯕꯒꯤ ꯋꯥꯐꯝꯒꯁꯨ ꯇ꯭ꯋꯤꯇꯔꯗ ꯉꯁꯤ ꯇ꯭ꯋꯤꯠ ꯇꯧꯈꯤꯕ ꯂꯩ꯫ ꯀꯔꯤ ꯍꯥꯏꯕꯅꯤ ꯑꯣꯖꯥ, ꯑꯩꯈꯣꯏꯒꯤ ꯃꯁꯤ ꯑꯦꯛꯁꯦꯁꯤꯞ ꯇꯦꯛꯁꯅ ꯃꯔꯝ ꯑꯣꯏꯗꯨꯅ ꯊꯥꯎꯒꯤ ꯃꯃꯜꯁꯦ ꯍꯟꯊꯕ ꯉꯝꯗꯦꯅ ꯈꯟꯕꯤꯗꯣꯏꯔꯥ? ꯍꯟꯊꯕ ꯇꯥꯔꯒꯁꯨ ꯂꯨꯄꯥ 1, 2ꯒꯨꯝꯕ ꯆꯤꯇꯤꯡ ꯇꯧꯔꯒ ꯑꯩꯈꯣꯏꯒꯤ ꯃꯤꯌꯥꯝꯁꯤꯗ ꯊꯥꯎ ꯃꯃꯜ ꯍꯟꯊꯔꯦ ꯍꯥꯏꯕꯒꯤ ꯃꯃꯜ ꯃꯤꯌꯥꯝꯗ ꯁꯨꯃꯥꯏꯅ ꯁꯟꯗꯣꯛꯑꯦ ꯍꯥꯏꯕꯒꯤ ꯋꯥꯐꯝꯁꯨ ꯄꯤ ꯆꯤꯗꯝꯕꯔꯝꯅ ꯊꯝꯕꯤꯔꯤ꯫ ꯀꯔꯤ ꯍꯥꯏꯕꯅꯤ ꯑꯣꯖꯥ? ꯃꯃꯜꯒꯤ ꯃꯇꯥꯡꯁꯦ, ꯃꯁꯤ ꯃꯦꯟ ꯁ꯭ꯇ꯭ꯔꯤꯝ ꯏꯀꯣꯅꯣꯃꯤꯁꯁꯤꯡꯅꯗꯤ ꯃꯣꯏ ꯃꯣꯠꯁꯤ ꯀꯃꯥꯏꯅ ꯄꯤꯒꯗꯒꯦꯕꯨ, ꯏꯀꯣꯅꯣꯃꯤꯛ ꯊꯤꯑꯣꯔꯤꯗ ꯍꯥꯏꯇꯥꯔꯦ, ꯃꯁꯤꯗ ꯊꯥꯖꯖꯕ ꯀꯥꯡꯕꯨꯁꯤꯡꯅ, ꯏꯀꯣꯅꯣꯃꯤꯁꯁꯤꯡꯅ, ꯃꯣꯏꯅ ꯈꯟꯗꯣꯔꯤꯁꯤ ꯃꯃꯜ ꯑꯁꯤ market forces of demand and the supply, ꯃꯁꯤꯅ ꯂꯦꯞꯄꯤ ꯍꯥꯏꯕꯁꯦ ꯃꯁꯣꯝꯗ ꯊꯥꯖꯗꯣꯏꯅꯦꯕ꯫ ꯑꯗꯣ ꯇꯁꯦꯡꯕꯗꯤ ꯆꯞ ꯆꯥꯅ ꯑꯩꯈꯣꯏꯅ ꯀꯨꯞꯅ ꯌꯦꯡꯕ ꯃꯇꯝꯗꯗꯤ ꯁꯤꯒꯨꯝꯕ ꯌꯥꯝ ꯃꯔꯨ ꯑꯣꯏꯕ ꯊꯥꯎꯒꯨꯝꯕꯒꯤ ꯃꯃꯜꯁꯦ, ꯑꯇꯩ ꯄꯣꯠꯂꯝ ꯆꯩꯔꯝ ꯃꯌꯥꯝꯁꯨ ꯂꯩꯔꯦꯀꯣ꯫ ꯑꯗꯣ ꯃꯄꯨꯡꯗ ꯊꯥꯎꯒꯨꯝꯕꯒꯤ, ꯄꯦꯇ꯭ꯔꯣꯂꯤꯌꯝ ꯑꯃꯁꯨꯡ ꯄꯦꯇ꯭ꯔꯣꯂꯤꯌꯝ ꯄ꯭ꯔꯗꯛꯀ ꯃꯔꯤ ꯂꯩꯅꯕ ꯑꯩꯈꯣꯏꯒꯤ ꯁꯨꯝꯕꯒꯤ ꯃꯃꯜꯁꯦ, ꯃꯁꯤꯗꯤ ꯃꯥꯔꯀꯦꯠꯅ ꯂꯦꯞꯄꯩ ꯃꯍꯨꯠꯇ ꯄꯣꯂꯤꯇꯤꯛꯁꯅ ꯂꯦꯞꯄꯦꯕ꯫ ꯍꯥꯏꯗꯤ, price is determined not by the market forces, but by my political forces ꯍꯥꯏꯇꯥꯔꯦ꯫ ꯍꯥꯏꯗꯤ ꯁꯔꯀꯥꯔꯗꯨꯅ ꯃꯥꯒꯤ ꯄꯣꯂꯤꯇꯤꯀꯦꯜ ꯏꯟꯇꯔꯦꯁꯇꯨꯒꯤ ꯃꯇꯨꯡ ꯏꯟꯅ ꯑꯗꯨꯝ ꯂꯦꯞꯄ, ꯃꯁꯤ ꯑꯗꯨꯝ ꯊꯣꯛꯑꯦꯕ꯫ ꯑꯗꯨꯅ ꯍꯧꯖꯤꯛ ꯑꯩꯈꯣꯏꯅ ꯏꯟꯗꯤꯌꯥꯗ ꯎꯔꯤꯕ, ꯉꯁꯥꯏ ꯍꯥꯏꯅꯔꯤꯗꯣ, ꯑꯩꯈꯣꯏꯅ ꯑꯦꯁꯦꯟꯁꯤꯌꯦꯜ ꯀꯃꯣꯗꯤꯇꯤꯁꯤꯡꯁꯤꯗ ꯑꯩꯈꯣꯏꯒꯤ ꯄꯣꯠꯀꯤ ꯃꯃꯜꯁꯤ ꯌꯥꯝꯅ ꯍꯦꯟꯒꯠꯂꯦ ꯍꯥꯏꯔꯤꯁꯦ꯫ ꯄꯣꯠꯀꯤ ꯃꯃꯜ ꯍꯦꯟꯒꯠꯄ ꯍꯥꯏꯁꯤꯗꯩꯗ ꯑꯩꯅ ꯑꯃꯒ ꯊꯝꯖꯅꯤꯡꯉꯤ꯫ ꯑꯩꯈꯣꯏꯒꯤ ꯏꯟꯐ꯭ꯂꯦꯁꯟ ꯍꯥꯏꯕꯁꯤꯒ ꯄꯣꯠꯀꯤ ꯃꯃꯜ ꯍꯦꯟꯒꯠꯄ ꯍꯥꯏꯕꯁꯤꯒ ꯁ꯭ꯋꯥꯏꯁꯤꯗ ꯈꯤꯇꯪ ꯑꯩꯈꯣꯏ ꯃꯅꯤꯄꯨꯔꯒꯨꯝꯕꯗ ꯈꯔ ꯀꯟꯐ꯭ꯌꯨꯖꯟ ꯈꯔ ꯂꯩꯕꯗꯧꯅ ꯑꯩ ꯁꯨꯝ ꯎꯏꯌꯦꯕ꯫ ꯁꯦ ꯁꯝꯅ ꯍꯥꯏꯔꯕꯗ ꯃꯃꯥꯡꯒꯤ ꯍꯞꯇꯥꯗ ꯂꯩꯔꯝꯕ ꯄꯣꯠꯀꯤ ꯃꯃꯜꯁꯤꯅ ꯑꯁꯨꯛꯅꯤ, ꯑꯗꯣ ꯍꯟꯗꯛꯀꯤ ꯍꯞꯇꯥ ꯑꯁꯤꯗꯅ ꯑꯩꯈꯣꯏ ꯁꯨꯛ ꯑꯣꯏꯔꯦ ꯀꯥ ꯍꯥꯏꯅ ꯑꯩꯈꯣꯏ ꯄꯤꯅꯕ ꯃꯃꯥꯡꯗꯒꯗꯤ ꯑꯩ ꯃꯁꯤ ꯊꯦꯡꯅꯈ꯭ꯔꯦꯕ ꯃꯦꯗꯤꯌꯥꯒꯤ ꯈꯨꯠꯊꯥꯡꯗ꯫ ꯑꯗꯣ ꯇꯁꯦꯡꯅꯃꯛꯀꯤ ꯑꯩꯈꯣꯏꯅ ꯄꯥꯔꯤꯁꯤꯗꯤ ꯑꯩꯈꯣꯏꯒꯤ ꯄꯣꯏꯟꯠ ꯇꯨ ꯄꯣꯏꯟꯠ ꯕꯦꯁꯤꯁ ꯍꯥꯏꯅ ꯑꯗꯨꯗ ꯄꯥꯒꯗꯕꯅꯤ ꯑꯩꯈꯣꯏꯅ ꯏꯟꯐ꯭ꯂꯦꯁꯟ ꯄꯥꯔꯤꯁꯦ꯫ ꯁꯦ ꯑꯩꯈꯣꯏꯒꯤ ꯀꯟꯖꯨꯃꯔ ꯄ꯭ꯔꯥꯏꯁ ꯏꯟꯗꯦꯛꯁ ꯍꯥꯏꯔꯒꯁꯨ ꯑꯩꯈꯣꯏꯅ ꯌꯦꯡꯉꯤꯁꯤ ꯃꯃꯥꯡꯒꯤ ꯆꯍꯤꯗ꯫ ꯁꯦ ꯉꯁꯤ ꯁꯦ ꯑꯩꯈꯣꯏꯅ ꯃꯦꯒꯤ ꯇꯥꯡ ꯉꯁꯤ ꯂꯩꯔꯤꯕ ꯅꯨꯃꯤꯠꯁꯦ, ꯉꯁꯤꯁꯤꯗ ꯂꯩꯔꯤꯕꯁꯤ ꯃꯃꯥꯡꯒꯤ ꯑꯩꯈꯣꯏꯒꯤ 2017ꯒꯤ ꯍꯥꯏꯔꯤꯕ ꯃꯦꯒꯤ ꯇꯥꯡ ꯁꯤꯗꯩꯁꯤꯗ ꯑꯩꯈꯣꯏ ꯆꯞ ꯃꯥꯟꯅꯕ ꯅꯨꯃꯤꯠꯁꯤꯗ ꯑꯩꯈꯣꯏ ꯀꯌꯥ ꯂꯩꯈꯤꯒꯦ? ꯁꯤꯗꯒꯤ ꯑꯩꯈꯣꯏ ꯑꯣꯜꯂꯒ ꯌꯦꯡꯉꯨ꯫ ꯃꯁꯤꯅꯤ ꯄꯣꯏꯟꯠ ꯇꯨ ꯄꯣꯏꯟꯠ ꯕꯦꯁꯤꯁ ꯍꯥꯏꯔꯤꯁꯦ꯫ ꯁꯤꯒꯤ ꯃꯇꯨꯡ ꯏꯟꯅ ꯑꯩꯈꯣꯏꯅ ꯌꯦꯡꯕ ꯃꯇꯝꯁꯤꯗꯩꯗ ꯑꯩꯈꯣꯏꯒꯤ ꯀꯟꯖꯨꯃꯔ ꯄ꯭ꯔꯥꯏꯁ ꯏꯟꯗꯦꯛꯁꯁꯦ, ꯍꯥꯏꯗꯤ ꯑꯩꯈꯣꯏꯒꯤ ꯔꯤꯇꯦꯜ ꯄ꯭ꯔꯥꯏꯁꯦꯁ ꯍꯥꯏꯇꯥꯔꯦ, ꯍꯣꯜꯁꯦꯜ ꯅꯠꯇꯕ, ꯀꯟꯖꯨꯃꯔꯅ ꯑꯩꯈꯣꯏ ꯍꯛꯊꯦꯡꯅꯅ ꯑꯩꯈꯣꯏꯒꯤ ꯊꯦꯡꯅꯔꯤꯕ ꯑꯃꯅ ꯂꯩꯕ ꯈꯣꯠꯄ ꯍꯥꯏꯁꯤ ꯗꯦꯂꯤꯒꯤ ꯇꯧꯋꯤꯗꯅ ꯁꯤꯒꯤ ꯕꯦꯁꯤꯁꯁꯤꯗ꯫ ꯃꯁꯤꯗ ꯊꯦꯡꯅꯕꯁꯤ ꯑꯩꯈꯣꯏꯅ ꯌꯦꯡꯕ ꯃꯇꯝꯁꯤꯗꯩꯗ ꯑꯩꯈꯣꯏ ꯄꯣꯏꯟꯠ ꯇꯨ ꯄꯣꯏꯟꯠ ꯕꯦꯁꯤꯁꯇ ꯌꯦꯡꯕꯁꯤꯗꯩꯗ ꯑꯩꯈꯣꯏ ꯀꯟꯖꯨꯃꯔ ꯄ꯭ꯔꯥꯏꯁ ꯏꯟꯗꯦꯛꯁꯁꯤ ꯍꯦꯟꯒꯠꯂꯦꯕ꯫ ꯁꯦ ꯑꯩꯈꯣꯏꯅ ꯏꯀꯣꯟ ꯀꯣꯟꯕ ꯐꯪꯕ ꯄꯥꯎꯁꯤ, ꯃꯥꯔꯆ ꯐꯥꯎꯒꯤ ꯄꯥꯎꯁꯤ ꯌꯦꯡꯕ ꯃꯇꯝꯗ ꯃꯃꯥꯡꯒꯤ 2017ꯒꯤ ꯃꯥꯔꯆꯇ ꯂꯩꯔꯝꯕꯗꯨ ꯍꯟꯗꯛꯀꯤ 2018ꯒꯤ ꯃꯥꯔꯆꯁꯤꯗ ꯀꯟꯖꯨꯃꯔ ꯄ꯭ꯔꯥꯏꯁ ꯏꯟꯗꯦꯛꯁꯁꯤ ꯑꯌꯥꯝꯕ ꯀꯦꯇꯦꯒꯣꯔꯤꯁꯤꯡꯗ ꯍꯦꯟꯒꯠꯂꯦ꯫ ꯃꯗꯨꯒꯤ ꯃꯅꯨꯡꯗ ꯑꯩꯈꯣꯏꯒꯤ ꯑꯦꯒ꯭ꯔꯤꯀꯜꯆꯔꯦꯜ ꯂꯦꯕꯔꯁꯤꯡꯁꯦ ꯃꯁꯤꯗꯁꯨ ꯌꯥꯝ ꯍꯦꯟꯒꯠꯂꯦ꯫ ꯑꯗꯨꯅ ꯍꯧꯖꯤꯛ ꯀꯩꯗꯧꯔꯦ? ꯑꯩꯈꯣꯏꯒꯤ ꯃꯈꯣꯏꯒꯤ ꯋꯦꯖꯁꯤꯗꯤ ꯑꯃꯔꯣꯝꯗ, ꯍꯥꯏꯗꯤ ꯈꯨꯠꯁꯨꯃꯟꯁꯦ ꯁꯤꯗꯤ ꯑꯩꯈꯣꯏꯅ ꯄꯣꯠꯀꯤ ꯃꯃꯜ ꯍꯦꯟꯒꯠꯄꯒꯤ ꯆꯥꯡ ꯍꯦꯟꯒꯠꯂꯤꯕ ꯑꯗꯨꯃꯥꯏꯅ ꯍꯦꯟꯒꯠꯂꯛꯇꯕ꯫ ꯑꯗꯨꯅ ꯀꯩꯗꯧꯔꯦ? ꯑꯩꯈꯣꯏꯒꯤ ꯃꯣꯏꯒꯤ ꯄꯣꯠ, ꯑꯩꯈꯣꯏꯒꯤ ꯈꯨꯠꯁꯨꯃꯟꯁꯤ ꯍꯦꯟꯒꯠꯂꯛꯇꯕꯅꯤꯅ ꯉꯁꯥꯏꯒꯤ ꯄꯣꯠꯀꯤ ꯃꯃꯜ ꯍꯦꯟꯒꯠꯄꯒꯤ ꯆꯥꯡꯗꯣ, ꯏꯟꯐ꯭ꯂꯦꯁꯟꯁꯤ ꯍꯦꯟꯒꯠꯄꯒꯤ ꯆꯥꯡꯗꯨꯕꯨꯅꯤꯗꯅ꯫ ꯑꯗꯨꯒꯤ ꯆꯥꯡꯗꯨꯅ ꯍꯦꯟꯒꯠꯂꯛꯄꯅꯤꯅ ꯃꯈꯣꯏꯒꯤ ꯑꯩꯈꯣꯏꯒꯤ ꯋꯦꯖꯒꯤ ꯒ꯭ꯔꯣꯠꯁꯦ, ꯃꯁꯤ RBIꯒꯤ ꯑꯩꯈꯣꯏꯒꯤ ꯔꯤꯄꯣꯔꯠꯀꯤ ꯃꯇꯨꯡ ꯏꯟꯅꯅꯤꯀꯣ, ꯉꯁꯤ ꯉꯔꯥꯡ ꯄꯨꯊꯣꯛꯈꯤꯕ RBIꯒꯤ ꯔꯤꯄꯣꯔꯠ ꯃꯇꯨꯡ ꯏꯟꯅ ꯀꯔꯤ ꯍꯥꯏꯒꯦ ꯍꯥꯏꯗ, ꯑꯩꯈꯣꯏ ꯑꯦꯒ꯭ꯔꯤꯀꯜꯆꯔꯦꯜ ꯂꯦꯕꯔ ꯀꯥꯡꯕꯨ, ꯍꯥꯏꯗꯤ ꯁꯤꯂꯪ ꯂꯧꯃꯤ, ꯃꯅꯤꯄꯨꯔꯗ ꯑꯩꯈꯣꯏ ꯁꯤꯂꯪ ꯂꯧꯃꯤ ꯍꯥꯏꯇꯥꯔꯦ, 1,20,000-30,000 ꯂꯩ꯫ ꯍꯥꯏꯔꯤꯕ ꯁꯨꯝꯕ ꯁꯤꯂꯪ ꯂꯧꯃꯤꯁꯦ ꯏꯟꯗꯤꯌꯥꯗ ꯃꯁꯤꯡ ꯌꯥꯝ ꯂꯩꯈ꯭ꯔꯦ꯫ ꯍꯥꯏꯔꯤꯕ ꯁꯤꯂꯪ ꯂꯧꯃꯤꯒꯤ ꯃꯥꯒꯤ ꯑꯩꯈꯣꯏꯒꯤ ꯈꯨꯠꯁꯨꯃꯟꯁꯦ, ꯃꯁꯤ ꯑꯩꯈꯣꯏ ꯃꯣꯗꯤꯅ ꯁꯔꯀꯥꯔ ꯄꯥꯏꯔꯛꯄ ꯃꯇꯝ ꯍꯥꯏꯇꯥꯔꯦ, 2014ꯗ ꯂꯩꯈꯤꯕꯗꯣ, ꯃꯗꯨ ꯃꯃꯥꯡꯒꯤ ꯆꯍꯤ 2017ꯁꯦ, ꯁꯤꯒꯤ ꯃꯅꯨꯡꯗ ꯌꯦꯡꯕ ꯃꯇꯝꯗꯗꯤ ꯃꯈꯣꯏꯁꯦ ꯏꯟꯐ꯭ꯂꯦꯁꯟꯒ ꯂꯣꯏꯅꯅ ꯄꯥꯁꯤꯜꯂꯒꯗꯤ ꯃꯈꯣꯏꯁꯦ ꯍꯦꯟꯒꯠꯂꯛꯄꯗꯤ ꯂꯥꯏꯔꯅ ꯅꯦꯒꯦꯇꯤꯚ ꯇꯦꯔꯤꯇꯣꯔꯤꯗ ꯆꯪꯍꯟꯈ꯭ꯔꯦ ꯕꯧ ꯍꯥꯏꯔꯤꯅꯦꯕ꯫ ꯑꯗꯨꯅ ꯑꯩꯈꯣꯏꯒꯤ ꯁꯝꯅ ꯍꯥꯏꯔꯕꯗ ꯑꯩꯈꯣꯏꯒꯤ ꯋꯦꯖꯁꯦ, ꯃꯔꯨꯑꯣꯏꯅ ꯄꯥꯔꯇꯤꯀꯨꯂꯔꯂꯤ ꯑꯩꯈꯣꯏꯒꯤ ꯔꯨꯔꯦꯜꯒꯤ ꯋꯦꯖꯁꯤ ꯃꯁꯤ ꯌꯥꯝꯅ ꯁꯥꯊꯤꯅ ꯗꯤꯀ꯭ꯂꯥꯏꯟ ꯇꯧꯋꯦꯕ꯫ ꯍꯥꯏꯗꯤ ꯄꯣꯠꯀꯤ ꯃꯃꯜ ꯍꯦꯟꯒꯠꯂꯛꯄꯁꯤꯅꯁꯨ ꯃꯔꯝ ꯑꯣꯏꯗꯅ, ꯃꯔꯨꯑꯣꯏꯕ ꯃꯔꯝ ꯑꯣꯏꯗꯅ꯫ ꯑꯗꯨꯅ ꯑꯩꯅ ꯂꯥꯛꯆꯅꯤꯡꯉꯤꯁꯤ, ꯑꯩꯈꯣꯏ ꯄꯣꯠꯀꯤ ꯃꯃꯜ ꯍꯦꯟꯒꯠꯄꯁꯦ, ꯃꯔꯨꯑꯣꯏꯅ ꯑꯩꯈꯣꯏꯅ, ꯑꯩꯅ ꯉꯁꯥꯏ ꯍꯥꯏꯖꯔꯤꯕ ꯑꯩꯈꯣꯏꯒꯤ ꯃꯗꯨ ꯁꯔꯀꯥꯔꯅ ꯂꯦꯞꯄ ꯃꯃꯜꯅꯔ, ꯅꯠꯇ꯭ꯔꯒꯅ ꯑꯩꯈꯣꯏꯒꯤ ꯁꯤꯒꯤ ꯀꯩꯅꯣꯁꯤꯅ ꯗꯤꯃꯥꯟ, ꯑꯩꯈꯣꯏ ꯃꯥꯔꯀꯦꯠꯀꯤ ꯑꯩꯈꯣꯏꯒꯤ ꯐꯣꯔꯁꯦꯁꯅ, ꯗꯤꯃꯥꯟ ꯑꯦꯟ ꯁꯄ꯭ꯂꯥꯏ ꯐꯣꯔꯁꯦꯁꯅ ꯂꯦꯞꯄ꯭ꯔꯥ ꯍꯥꯏꯗꯣ ꯑꯩ ꯉꯁꯥꯏ ꯊꯝꯖꯔꯤꯗꯣ꯫ ꯑꯗꯨꯅ ꯁꯤꯗꯩꯗ ꯑꯩꯈꯣꯏꯅ ꯍꯧꯖꯤꯛ ꯑꯩꯈꯣꯏꯒꯤ ꯃꯥꯒꯤ ꯄꯣꯂꯤꯁꯤ ꯃꯦꯀꯔꯁꯤꯡꯅ, ꯊꯤꯡꯛ ꯇꯦꯡꯛꯁꯤꯡꯅ ꯃꯣꯏꯅ ꯈꯜꯂꯤꯁꯤ, ꯀꯩꯗꯧꯒꯦ ꯑꯩꯈꯣꯏꯒꯤ, ꯁꯦ, ꯏꯟꯐ꯭ꯂꯦꯁꯟꯁꯤ ꯀꯔꯤꯅ ꯊꯣꯛꯍꯜꯂꯤꯅꯣ ꯍꯥꯏ ꯃꯇꯝꯗ ꯃꯣꯏꯅ ꯈꯜꯂꯤꯁꯤ ꯗꯤꯃꯥꯟ ꯄꯨꯜꯅ ꯊꯣꯛꯍꯟꯕꯅꯤ꯫ ꯍꯥꯏꯗꯤ ꯗꯤꯃꯥꯟꯁꯤ ꯍꯦꯟꯒꯠꯂꯛꯇꯅ, ꯑꯦꯛꯁꯦꯁ ꯗꯤꯃꯥꯟꯁꯤꯅ ꯃꯔꯝ ꯑꯣꯏꯅ ꯊꯣꯛꯍꯟꯕꯅꯤ꯫ ꯑꯗꯨꯅ ꯑꯦꯛꯁꯦꯁ ꯗꯤꯃꯥꯟꯁꯦ ꯀꯛꯊꯠꯀꯗꯕꯅꯤ ꯍꯥꯏꯗꯅ ꯃꯁꯤꯗꯩꯗ ꯃꯥꯒꯤ ꯐꯤꯁꯀꯜꯒꯤ, ꯃꯥꯒꯤ ꯊꯧꯁꯤꯜ ꯃꯌꯥꯝ ꯑꯃ, ꯃꯣꯅꯤꯇꯔꯤꯒꯤ ꯊꯧꯁꯤꯜ ꯃꯌꯥꯝ ꯑꯃ ꯃꯁꯤ ꯆꯪꯁꯤꯜꯂꯛꯏꯅꯦꯕ꯫ ꯑꯗꯣ ꯐꯤꯁꯀꯜ ꯗꯤꯐꯤꯁꯤꯠ ꯑꯦꯟꯂꯥꯔꯖ ꯇꯧꯕꯁꯦ, ꯆꯥꯎꯊꯣꯛꯄꯁꯦ, ꯃꯁꯤꯁꯨ ꯑꯃꯅꯤ꯫ ꯑꯗꯨꯅ ꯐꯤꯁꯀꯜ ꯗꯤꯐꯤꯁꯤꯠ ꯇꯥꯔꯒꯦꯠ ꯇꯧ ꯍꯥꯏꯗꯅ ꯍꯧꯖꯤꯛ ꯆꯪꯁꯤꯜꯂꯛꯇꯅ ꯕꯖꯦꯠꯀꯁꯤ, ꯍꯥꯏꯗꯤ ꯏꯟꯐ꯭ꯂꯦꯁꯟꯁꯤꯒꯤ ꯃꯔꯛꯇ ꯆꯪꯁꯤꯜꯂꯛꯇꯅ ꯗꯤꯐ꯭ꯂꯦꯁꯅꯔꯤ ꯑꯣꯏꯔꯛꯇꯅ ꯀꯟꯇ꯭ꯔꯦꯛꯁꯅꯔꯤ ꯑꯣꯏꯔꯛꯏꯁꯦ, ꯃꯁꯤ ꯏꯟꯐ꯭ꯂꯦꯁꯟꯁꯤꯅ ꯃꯦꯟ ꯑꯦꯅꯤꯃꯤꯅꯤ ꯈꯜꯂꯀꯥꯟꯗ ꯇꯧꯔꯛꯏꯅꯦꯕ꯫ ꯑꯗꯣ ꯍꯧꯖꯤꯛ ꯑꯩꯈꯣꯏ ꯏꯟꯐ꯭ꯂꯦꯁꯟꯁꯤ ꯂꯩ꯫ ꯑꯗꯨꯅ ꯑꯩꯅ ꯊꯝꯖꯅꯤꯡꯉꯤꯁꯤ, ꯏꯟꯐ꯭ꯂꯦꯁꯟꯁꯤ ꯑꯩꯒꯤ ꯏꯁꯥꯒꯤ ꯑꯣꯏꯕ ꯃꯣꯠꯇꯗꯤ ꯃꯁꯤ ꯗꯤꯃꯥꯟ ꯄꯨꯜꯗꯨꯅ ꯊꯣꯛꯍꯟꯕ ꯑꯣꯏꯅ ꯑꯩ ꯂꯧꯗꯦꯕ꯫ ꯃꯁꯤ ꯑꯩꯈꯣꯏꯒꯤ ꯀꯣꯁ ꯄꯨꯁꯅ ꯊꯣꯛꯍꯟꯕ꯫ ꯀꯣꯁ ꯄꯨꯁꯇꯨꯗ ꯃꯄꯨꯡ ꯑꯣꯏꯕ ꯗ꯭ꯔꯥꯏꯚꯤꯡ ꯐꯣꯔꯁ ꯑꯣꯏꯔꯤꯁꯦ ꯄꯦꯇ꯭ꯔꯣꯂꯤꯌꯝ ꯑꯃꯁꯨꯡ ꯄꯦꯇ꯭ꯔꯣꯂꯤꯌꯝ ꯄ꯭ꯔꯗꯛꯀ ꯃꯔꯤ ꯂꯩꯅꯕ ꯄꯣꯠꯁꯤꯡꯁꯦ, ꯃꯁꯤꯅ ꯊꯣꯛꯍꯟꯕꯁꯤꯅ ꯀꯦꯁꯀꯦꯗꯤꯡ ꯏꯐꯦꯛ ꯊꯣꯛꯂꯛꯑꯦꯕ꯫ ꯑꯗꯨꯅ ꯄꯦꯇ꯭ꯔꯣꯂꯤꯌꯝꯒꯤꯁꯤꯗ ꯃꯃꯜ ꯍꯦꯟꯒꯠꯂꯛꯏꯕ ꯃꯔꯨꯑꯣꯏꯕ ꯃꯔꯝꯗꯤ ꯑꯩꯈꯣꯏꯒꯤ ꯄ꯭ꯔꯤꯊꯤꯕꯤꯒꯤ ꯑꯣꯏꯅ ꯃꯥꯒꯤ ꯃꯃꯜꯁꯤ ꯑꯀꯥ ꯑꯀꯨꯝ ꯑꯗꯨꯝ ꯂꯩꯀꯣ꯫ ꯀꯔꯤꯒꯨꯝꯕ ꯃꯇꯝꯗꯗꯤ ꯑꯩꯈꯣꯏꯒꯤ ꯀꯩꯅꯣꯁꯦ ꯕꯦꯔꯦꯜꯗ, ꯑꯩꯈꯣꯏ ꯀ꯭ꯔꯨꯗ ꯑꯣꯏꯜꯁꯦ ꯕꯦꯔꯦꯜꯗ ꯉꯁꯥꯏ ꯑꯩꯈꯣꯏꯒꯤ ꯔꯥꯖꯅ ꯍꯥꯏꯕꯤꯈꯤꯗꯣ, ꯃꯗꯨ ꯑꯩꯈꯣꯏꯒꯤ ꯕꯦꯔꯦꯜꯗ $40 ꯈꯛꯇꯪ ꯑꯣꯏꯕ ꯃꯇꯝꯁꯨ ꯌꯥꯎꯈ꯭ꯔꯦ꯫ ꯑꯗꯨꯗꯁꯨ ꯑꯗꯨꯝ ꯍꯦꯟꯒꯠꯂꯛꯑꯦꯕ ꯑꯩꯈꯣꯏꯒꯤ ꯄꯦꯇ꯭ꯔꯣꯜꯒꯤ ꯃꯃꯜꯁꯦ, ꯑꯗꯩ ꯗꯤꯖꯜꯒꯤ ꯃꯃꯜꯁꯦ ꯍꯦꯟꯒꯠꯂꯛꯑꯦꯕ꯫ ꯍꯦꯟꯒꯠꯂꯤꯕꯒꯤ ꯃꯔꯨꯑꯣꯏꯕ ꯃꯔꯝꯗꯤ ꯑꯩꯈꯣꯏꯅ ꯃꯁꯤ ꯀ꯭ꯔꯨꯗ ꯑꯣꯏꯜꯁꯦ ꯏꯟꯗꯤꯌꯥꯗ ꯄꯨꯁꯤꯜꯂꯛꯄ ꯃꯇꯝꯁꯤꯗꯩꯗ ꯑꯩꯈꯣꯏ ꯀꯩꯗꯧꯔꯦ? ꯃꯁꯤꯒꯤ ꯑꯦꯛꯁꯥꯏꯖ ꯗ꯭ꯌꯨꯇꯤ, ꯃꯅꯨꯡꯒꯤ ꯑꯣꯏꯅ ꯂꯧꯔꯤꯕ ꯑꯩꯈꯣꯏ ꯑꯦꯛꯁꯥꯏꯖ ꯗ꯭ꯌꯨꯇꯤꯁꯦ, ꯃꯁꯤ ꯁ꯭ꯇꯦꯠꯅ ꯑꯩꯈꯣꯏꯒꯤ ꯚꯦꯠ ꯂꯧꯔꯦ, ꯚꯦꯂꯨ ꯑꯦꯗꯦꯗ ꯇꯦꯛꯁ ꯂꯧꯔꯦ, ꯑꯗꯒꯤ ꯑꯦꯛꯁꯥꯏꯖ, ꯃꯁꯤꯅ ꯄꯨꯟꯁꯤꯜꯂꯀꯥꯟꯗ ꯀꯃꯥꯏꯅ ꯇꯧꯒꯦꯗ, ꯑꯩꯈꯣꯏꯅ ꯂꯤꯇꯔ 1 ꯂꯩꯕꯁꯤꯒꯤ ꯇꯪꯈꯥꯏꯃꯨꯛꯇꯤ ꯇꯦꯛꯁꯇ ꯆꯠꯊꯣꯛꯈ꯭ꯔꯦ꯫ ꯇꯦꯛꯁꯁꯤꯗ ꯆꯠꯊꯣꯛꯈ꯭ꯔꯦ꯫ ꯑꯗꯨ ꯑꯣꯏꯔꯒꯗꯤ ꯇꯦꯛꯁꯁꯤ, ꯁꯦ, ꯁꯝꯅ ꯍꯥꯏꯔꯕꯗ ꯑꯩꯈꯣꯏ GST ꯂꯥꯛꯑꯦꯀꯣ꯫ GSTꯁꯦ ꯄꯥꯟꯁꯤꯜꯂꯁꯦꯕ, ꯑꯩꯈꯣꯏꯅ ꯃꯥꯒꯤ ꯄꯦꯇ꯭ꯔꯣꯜꯒ ꯗꯤꯖꯜꯁꯤꯗ ꯄꯥꯟꯁꯤꯜꯂꯗꯤ, ꯄꯦꯇ꯭ꯔꯣꯜ ꯈꯛꯇꯗ ꯑꯩꯈꯣꯏ ꯂꯤꯇꯔꯗ ꯂꯨꯄꯥ 38ꯗꯒꯤ ꯍꯦꯟꯅ ꯄꯤꯕ ꯌꯥꯔꯣꯏꯕ, GST ꯑꯣꯏꯔꯒꯗꯤ꯫ ꯃꯔꯝꯗꯤ ꯃꯌꯥꯝ ꯀꯛꯊꯈ꯭ꯔꯅꯤꯗꯅ꯫ ꯑꯗꯨꯅ ꯍꯧꯖꯤꯛ ꯇꯧꯔꯤꯁꯦ ꯀꯃꯥꯏꯅ ꯇꯧꯒꯦꯗ, ꯑꯩꯈꯣꯏ ꯚꯦꯠꯁꯨ ꯑꯃꯨꯛ ꯂꯧꯁꯜꯂꯦ꯫ ꯚꯦꯠꯁꯤꯅ ꯑꯩꯈꯣꯏꯒꯤ ꯁ꯭ꯇꯦꯠ ꯁ꯭ꯇꯦꯠꯁꯤꯡꯗꯨꯅꯁꯨ ꯑꯃꯨꯛ ꯂꯧꯔꯦꯀꯣ꯫ ꯑꯗꯒꯤ ꯑꯃꯨꯛ ꯁꯦꯟꯇꯔꯒꯤ ꯑꯃꯨꯛꯁꯨ ꯃꯥꯒꯤ ꯑꯃꯨꯛ ꯂꯧꯖꯔꯦ꯫ ꯑꯗꯨꯅ ꯑꯅꯤꯁꯤ ꯄꯨꯜꯂꯀꯥꯟꯗ ꯂꯧꯁꯤꯜꯂꯛꯄꯁꯤꯅ ꯃꯥꯒꯤ ꯇꯪꯈꯥꯏꯃꯨꯛꯇꯤ ꯇꯦꯛꯁꯇ ꯆꯠꯊꯣꯛꯈ꯭ꯔꯕꯅꯤꯅ, ꯉꯁꯥꯏꯒꯤ ꯃꯃꯜꯁꯤ ꯇꯥꯡꯕꯅꯦ꯫ ꯗꯕꯜ ꯆꯠꯈ꯭ꯔꯦ꯫ ꯑꯗꯨꯅ ꯑꯩꯈꯣꯏꯒꯤ 2014 ꯍꯥꯏꯇꯥꯔꯦ, ꯑꯩꯈꯣꯏꯒꯤ ꯁꯤꯒꯤ ꯃꯣꯗꯤꯅ ꯁꯔꯀꯥꯔ ꯄꯥꯏꯔꯛꯄ ꯃꯇꯝꯁꯤꯗꯒꯤꯅ 2017 ꯐꯥꯎꯀꯤ ꯃꯦ ꯊꯥ ꯑꯗꯨꯋꯥꯏꯐꯥꯎ ꯃꯥꯜꯂꯤ, ꯁꯤꯐꯥꯎꯀꯤ ꯃꯅꯨꯡꯒꯤ ꯑꯩꯈꯣꯏꯅ ꯍꯥꯏꯐꯦꯠ ꯌꯦꯡꯕ ꯃꯇꯝꯗ ꯑꯩꯈꯣꯏꯒꯤ ꯑꯦꯛꯁꯥꯏꯖ ꯗ꯭ꯌꯨꯇꯤꯁꯦ ꯃꯁꯤ 12 ꯇꯥꯏꯝꯁ ꯍꯦꯟꯒꯠꯈ꯭ꯔꯦꯕ꯫ 12 ꯇꯥꯏꯝꯁ ꯍꯦꯟꯒꯠꯈ꯭ꯔꯦꯕ꯫ ꯑꯗ ꯍꯥꯏꯔꯤꯁꯤ ꯑꯩꯈꯣꯏꯒꯤ ꯏꯟꯇꯔꯅꯦꯁꯅꯦꯜꯒꯤ ꯃꯥꯏ ꯀ꯭ꯔꯨꯗ ꯑꯣꯏꯜꯒꯤ ꯄ꯭ꯔꯥꯏꯁꯦꯁꯁꯦ ꯃꯁꯤ ꯍꯟꯊꯕ ꯃꯇꯝꯗꯁꯨ ꯍꯦꯟꯒꯠꯈꯤꯑꯕ꯫ ꯑꯗꯨꯗꯤ ꯑꯩꯈꯣꯏ ꯏꯟꯇꯔꯅꯦꯁꯅꯦꯜꯒꯤ ꯀ꯭ꯔꯨꯗ ꯑꯣꯏꯜ ꯄ꯭ꯔꯥꯏꯁꯦꯁꯁꯤ ꯍꯟꯊꯕ ꯃꯇꯝꯗ ꯃꯗꯨꯒꯤ ꯈꯨꯗꯣꯡꯆꯥꯕꯗꯣ ꯀꯟꯖꯨꯃꯔꯁꯤꯡꯅ ꯐꯪꯈꯤꯗꯦꯕ, ꯃꯤꯌꯥꯝꯅ ꯐꯪꯈꯤꯗꯦꯕ꯫ ꯑꯗꯨꯗꯤ ꯑꯩꯈꯣꯏꯒꯤ ꯁꯦꯟꯇ꯭ꯔꯦꯜ ꯒꯣꯔꯃꯦꯟꯠꯀꯤ ꯃꯥꯒꯤ ꯔꯦꯚꯤꯅ꯭ꯌꯨꯒꯤ ꯃꯥꯒꯤ ꯄꯨꯜꯗꯨꯗ ꯆꯪꯈ꯭ꯔꯦ, ꯁ꯭ꯇꯦꯠ ꯒꯣꯔꯃꯦꯟꯠꯇ ꯆꯪꯈ꯭ꯔꯦꯕ꯫ ꯑꯗ ꯁ꯭ꯇꯦꯠ ꯒꯣꯔꯃꯦꯟꯠꯀꯤ ꯃꯔꯛꯇꯁꯨ ꯚꯦꯠ ꯌꯥꯝ ꯋꯥꯡ ꯂꯧꯕꯁꯦ, ꯃꯁꯤ ꯃꯍꯥꯔꯥꯁꯇ꯭ꯔꯒꯨꯝꯕ, ꯑꯗꯒꯤꯁꯦ ꯄꯟꯖꯥꯕꯀꯨꯝꯕ, ꯇꯦꯂꯪꯒꯅꯥꯒꯨꯝꯕ, ꯃꯈꯣꯏꯗꯤ ꯑꯩꯈꯣꯏ ꯂꯤꯇꯔ ꯑꯃꯗ ꯂꯨꯄꯥ 21, ꯂꯨꯄꯥ 22, ꯂꯨꯄꯥ 20 ꯁ꯭ꯋꯥꯏꯒꯤ ꯆꯥꯡꯁꯤꯗ ꯂꯣꯏꯅ ꯃꯣꯏꯁꯦ ꯑꯩꯈꯣꯏꯒꯤ ꯐꯪꯉꯦꯕ꯫ ꯃꯅꯤꯄꯨꯔꯁꯨ ꯑꯩꯈꯣꯏꯒꯤ ꯁꯤꯒꯤ ꯄꯦꯇ꯭ꯔꯣꯂꯤꯌꯝꯒꯤ ꯄ꯭ꯔꯗꯛꯁꯤꯗꯒꯤ ꯚꯦꯠꯁꯤ, ꯃꯁꯤ ꯏꯝꯄꯣꯖ ꯇꯧꯕꯁꯤꯗꯒꯤ ꯃꯗꯨꯗꯒꯤ ꯐꯪꯕ ꯑꯦꯃꯥꯎꯟꯁꯤ ꯌꯥꯝ ꯆꯥꯎꯅ ꯑꯗꯨꯝ ꯂꯥꯛꯑꯦꯕ ꯃꯅꯤꯄꯨꯔꯒꯤ ꯑꯦꯛꯁꯆꯦꯀꯔꯁꯤꯗꯁꯨ꯫ ꯑꯗꯨꯅ ꯑꯩꯈꯣꯏꯅ ꯄꯣꯠꯀꯤ ꯃꯃꯜ ꯍꯦꯟꯒꯠꯂꯛꯄꯒꯤ ꯃꯔꯨꯑꯣꯏꯕ ꯑꯩꯈꯣꯏꯅ ꯕ꯭ꯂꯦꯝ ꯇꯧꯐꯝ ꯊꯣꯛꯄꯁꯦ, ꯃꯁꯤ ꯑꯩꯈꯣꯏꯒꯤ ꯄꯦꯇ꯭ꯔꯣꯂꯤꯌꯝ ꯑꯃꯁꯨꯡ ꯄꯦꯇ꯭ꯔꯣꯂꯤꯌꯝ ꯄ꯭ꯔꯗꯛꯇ ꯑꯦꯛꯁꯥꯏꯖ ꯗ꯭ꯌꯨꯇꯤ ꯑꯃꯁꯨꯡ ꯑꯇꯩ ꯑꯇꯩ ꯑꯩꯈꯣꯏ ꯇꯦꯛꯁ ꯃꯈꯜ ꯀꯌꯥ ꯂꯧꯕꯁꯦ, ꯃꯁꯤꯅꯤ ꯍꯥꯏꯕꯁꯤ ꯑꯩꯒꯤ ꯃꯣꯠ ꯑꯗꯨꯁꯨ ꯊꯝꯖꯒꯦ꯫ ꯑꯗꯨꯒ UPAꯒꯤ ꯃꯇꯝꯗ ꯉꯁꯥꯏ ꯍꯥꯏꯕꯤꯔꯤꯗꯣ, ꯑꯩꯈꯣꯏꯒꯤ 2013ꯗ ꯌꯥꯝ ꯋꯥꯡꯕ ꯃꯇꯝꯗꯣ, ꯃꯗꯨꯗ ꯌꯥꯝ ꯀꯟꯅ ꯄ꯭ꯔꯣꯇꯦꯁ ꯇꯧꯈ꯭ꯔꯤꯕ ꯑꯩꯈꯣꯏꯒꯤ BJP, ꯑꯗꯨ ꯃꯇꯝꯗꯨꯗ ꯑꯩꯈꯣꯏꯒꯤ ꯅꯔꯦꯟꯗ꯭ꯔ ꯃꯣꯗꯤ ꯃꯁꯥꯃꯛꯅ ꯑꯩꯈꯣꯏ ꯆꯤꯐ ꯃꯤꯅꯤꯁꯇꯔ ꯑꯣꯏꯔꯤꯉꯩꯗ, ꯒꯨꯖꯔꯥꯠꯇ ꯑꯣꯏꯔꯤꯉꯩ ꯃꯇꯝꯗꯁꯨ ꯌꯥꯝ ꯆꯥꯎꯅ ꯕ꯭ꯂꯦꯝ ꯇꯧꯈꯤꯕꯁꯦ, ꯍꯥꯏꯗꯤ ꯏꯟꯇꯔꯅꯦꯁꯅꯦꯜꯒꯤ ꯑꯩꯈꯣꯏꯒꯤ ꯀ꯭ꯔꯨꯗ ꯑꯣꯏꯜꯒꯤ ꯄ꯭ꯔꯥꯏꯁꯦꯁꯇ ꯍꯟꯊꯔꯛꯑꯒꯁꯨ ꯅꯈꯣꯏꯅ ꯍꯦꯟꯒꯠꯂꯤꯁꯦ ꯑꯦꯛꯁꯥꯏꯖ ꯗ꯭ꯌꯨꯇꯤꯅ ꯊꯣꯛꯍꯟꯕꯅꯤ, ꯑꯗꯨꯒ ꯗꯤꯚꯦꯂꯨꯑꯦꯁꯟꯅ ꯊꯣꯛꯍꯟꯕꯅꯤ, ꯑꯗꯨ ꯃꯁꯤ ꯑꯔꯥꯟꯕ ꯁꯦꯟ ꯊꯨꯝꯒꯤ ꯊꯧꯁꯤꯜꯁꯦ ꯃꯁꯤ ꯅꯈꯣꯏꯅ ꯏꯝꯄ꯭ꯂꯤꯃꯦꯟ ꯇꯧꯕꯅꯅꯤ, ꯑꯗꯨ ꯃꯁꯤ ꯍꯟꯗꯣꯛꯀꯗꯕꯅꯤ ꯍꯥꯏꯗꯅ ꯑꯩꯈꯣꯏ ꯏꯚꯟ ꯂꯦꯐꯅ ꯀꯧꯕ ꯚꯥꯔꯠ ꯕꯟꯗꯐꯥꯎꯗ ꯖꯣꯏꯟ ꯇꯧꯈꯤꯕꯀꯣ꯫ ꯑꯗꯨꯒ ꯄꯥꯔꯂꯤꯌꯥꯃꯦꯟꯠꯇꯁꯨ ꯑꯩꯈꯣꯏꯒꯤ ꯄ꯭ꯔꯣꯁꯤꯗꯤꯡꯁꯇ ꯑꯩꯈꯣꯏꯒꯤ ꯃꯁꯤ ꯑꯩꯈꯣꯏ ꯗꯤꯁꯇꯔꯕꯦꯟꯁ ꯄꯤꯗꯅ ꯃꯌꯥꯝ ꯑꯃ ꯇꯧꯈꯤꯕ꯫ ꯍꯥꯏꯗꯤ ꯃꯁꯤꯒꯤ ꯑꯩꯈꯣꯏ ꯍꯦꯟꯒꯠꯂꯛꯏꯕ ꯄꯦꯇ꯭ꯔꯣꯜꯒꯤ ꯃꯃꯜ ꯍꯦꯟꯒꯠꯂꯛꯏꯕ ꯁꯤꯒꯤ ꯃꯔꯨꯑꯣꯏꯕ ꯑꯩꯈꯣꯏꯒꯤ ꯕ꯭ꯂꯦꯝꯁꯦ ꯃꯁꯤ ꯑꯩꯈꯣꯏꯒꯤ ꯃꯇꯝꯗꯨꯒꯤ UPA ꯒꯣꯔꯃꯦꯟꯠꯇ ꯇꯧꯈꯤꯕ꯫ ꯑꯗꯨꯅ ꯆꯞ ꯃꯥꯟꯅꯅ ꯃꯗꯨ ꯍꯧꯖꯤꯛꯁꯨ ꯑꯩ ꯇꯧꯐꯝ ꯊꯣꯛꯑꯦꯅ ꯈꯜꯂꯤ꯫ ꯑꯣꯀꯦ, ꯃꯇꯝꯗꯨꯗ ꯒꯚꯔꯟꯃꯦꯟꯠꯒꯤ ꯐꯦꯂꯤꯌꯔꯅꯤ, ꯑꯩꯈꯣꯏꯒꯤ ꯄꯦꯇ꯭ꯔꯣꯜꯒꯤ ꯃꯃꯜ ꯌꯥꯝ ꯋꯥꯡꯉꯦ, ꯁꯤ ꯂꯨꯄꯥ 75ꯒꯤ ꯃꯊꯛꯇ ꯂꯥꯛꯏꯁꯦ ꯒꯚꯔꯟꯃꯦꯟꯠꯅ ꯁꯣꯏꯕꯅꯤ ꯍꯥꯏꯗꯨꯅ ꯃꯇꯝꯗꯨꯗ BJP ꯍꯧꯖꯤꯛꯀꯤꯅ ꯄ꯭ꯔꯥꯏꯝ ꯃꯤꯅꯤꯁꯇꯔ ꯑꯣꯏꯔꯤꯕ ꯅꯔꯦꯟꯗ꯭ꯔ ꯃꯣꯗꯤꯅ ꯒꯨꯖꯔꯥꯠꯀꯤ ꯆꯤꯐ ꯃꯤꯅꯤꯁꯇꯔ ꯑꯣꯏꯔꯤꯉꯩꯗ ꯃꯔꯥꯜ ꯁꯤꯈꯤꯕꯅꯤ꯫ ꯑꯗꯨꯒ ꯉꯁꯤꯃꯛ ꯀ꯭ꯔꯨꯗ ꯑꯣꯏꯜꯒꯤ ꯄ꯭ꯔꯥꯏꯁꯅ ꯕꯦꯔꯦꯜ ꯑꯃꯗ, ꯍꯥꯏꯕꯗꯤ 159 ꯂꯤꯇꯔꯗ ꯁꯨꯞꯅꯇꯒꯤ ꯗꯣꯂꯔ 80ꯒꯤ ꯃꯈꯥꯗ ꯂꯩꯔꯤꯕ ꯇꯥꯏꯃꯤꯡꯁꯤꯗ ꯑꯁꯨꯛ ꯌꯥꯝꯅ ꯄ꯭ꯔꯥꯏꯁ ꯋꯥꯡꯉꯤꯕ ꯀꯔꯤꯒꯤꯅꯣ ꯍꯥꯏꯕ ꯋꯥꯐꯝꯗꯨꯅꯤ꯫ ꯑꯗꯨꯒ ꯗꯤꯖꯜꯒ ꯑꯃꯨꯛ ꯄꯦꯇ꯭ꯔꯣꯜꯒ ꯌꯦꯡꯕ ꯃꯇꯝꯗꯁꯨ, ꯑꯩꯈꯣꯏ ꯗꯤꯂꯔꯗ ꯂꯥꯛꯏꯕ ꯃꯃꯜꯁꯤ, ꯂꯤꯇꯔ ꯑꯃꯗ ꯗꯤꯖꯜꯁꯤꯅ ꯂꯨꯄꯥ 40 ꯑꯣꯏꯕ ꯃꯇꯝꯗ ꯄꯦꯇ꯭ꯔꯣꯜꯁꯤꯅ ꯂꯨꯄꯥ 37, ꯂꯨꯄꯥ 3ꯒꯤ ꯆꯥꯡ ꯈꯦꯠꯅꯩꯅꯦ꯫ ꯄꯦꯇ꯭ꯔꯣꯜꯅ ꯍꯦꯟꯅ ꯍꯣꯡꯅ ꯂꯥꯛꯏꯅꯤ, ꯑꯗꯨꯕꯨ ꯄꯕ꯭ꯂꯤꯛꯅ, ꯀꯟꯁꯨꯃꯔꯅ ꯂꯩꯕ ꯃꯇꯝꯗꯗꯤ ꯗꯤꯖꯜꯅ ꯍꯦꯟꯅ ꯍꯣꯡꯅ ꯐꯪꯉꯤ, ꯑꯗꯨꯒ ꯄꯦꯇ꯭ꯔꯣꯜꯅ ꯇꯥꯡꯅ ꯐꯪꯉꯤ꯫ ꯃꯁꯤ ꯃꯔꯝꯗꯤ ꯉꯁꯥꯏꯒꯤ ꯑꯦꯛꯁꯥꯏꯖ ꯗ꯭ꯌꯨꯇꯤ ꯑꯃꯗꯤ ꯚꯦꯠ ꯆꯥꯡ ꯋꯥꯡꯈꯤꯕ, ꯑꯗꯨꯒ ꯃꯈꯣꯏꯒꯤ ꯗꯤꯂꯔꯒꯤ ꯃꯣꯏꯒꯤ ꯑꯣꯏꯕ, ꯃꯣꯏꯒꯤ ꯄ꯭ꯔꯣꯐꯤꯠ ꯍꯥꯏꯇꯥꯔꯦ, ꯃꯗꯨ ꯍꯥꯞꯆꯤꯟꯕꯗꯨꯗ ꯍꯦꯟꯅ ꯍꯥꯞꯈꯤꯕꯗꯨꯅ ꯃꯔꯝ ꯑꯣꯏꯗꯨꯅ ꯄꯦꯇ꯭ꯔꯣꯜꯅ ꯋꯥꯡꯅ ꯆꯠꯈꯤꯕꯅꯤ꯫ ꯁ꯭ꯋꯥꯏꯁꯤꯗ ꯇꯥꯛꯄꯗꯤ ꯍꯣꯡꯅ ꯂꯥꯛꯄ ꯊꯥꯎꯗꯨ ꯇꯥꯡꯅ ꯐꯪꯉꯤꯁꯤ ꯃꯔꯝꯗꯤ ꯇꯦꯛꯁꯇꯨ ꯌꯥꯝ ꯋꯥꯡꯈ꯭ꯔꯦ ꯍꯥꯏꯕꯒꯤ ꯋꯥꯐꯝꯗꯨꯅꯤ꯫ ꯑꯗꯨꯅ ꯑꯩ ꯑꯣꯖꯥ ꯙꯅꯕꯤꯔꯗꯁꯨ ꯂꯥꯛꯆꯅꯤ꯫ ꯑꯣꯖꯥ, ꯀꯔꯤ ꯍꯥꯏꯕꯅꯤ, ꯉꯁꯥꯏ ꯄꯣꯂꯤꯇꯤꯀꯦꯜꯒꯤ ꯑꯣꯏꯕ ꯗꯤꯁꯤꯖꯟꯗꯨꯃꯗꯤ ꯂꯩꯔꯦ, ꯏꯀꯣꯅꯣꯃꯤꯛꯀꯤ ꯑꯣꯏꯕ ꯄ꯭ꯔꯣꯕ꯭ꯂꯦꯝꯁꯨ ꯑꯗꯨꯝꯗꯤ ꯂꯩꯗꯧꯗꯤ ꯃꯥꯜꯂꯦ꯫ ꯑꯗꯨꯕꯨ ꯁ꯭ꯋꯥꯏꯗ ꯂꯥꯛꯆꯒꯦ, ꯃꯇꯝ ꯑꯃꯒꯤ, ꯍꯥꯏꯗꯤ ꯑꯣꯖꯥꯅ ꯀꯝꯄꯦꯔꯦꯇꯤꯚꯂꯤ ꯌꯦꯡꯕ ꯃꯇꯝꯗ ꯑꯩꯈꯣꯏꯒꯤ ꯁꯨꯃꯥꯏꯅ ꯑꯩꯈꯣꯏꯒꯤ ꯄ꯭ꯔꯥꯏꯁ ꯍꯥꯏꯛ, ꯃꯃꯜ ꯍꯦꯟꯒꯠꯂꯛꯄꯁꯦ ꯏꯁꯦꯟꯁꯤꯌꯦꯜ ꯀꯃꯣꯗꯤꯇꯤꯁꯤꯡꯗ ꯊꯥꯎ ꯌꯥꯎꯅ ꯀꯔꯝꯕ ꯃꯤꯠꯌꯦꯡ ꯊꯝꯕꯤꯅꯤꯡꯉꯤ? ꯀꯔꯝꯕ ꯃꯑꯣꯡꯗ ꯃꯁꯤꯒꯤ ꯄꯦꯇꯔꯟꯁꯦ ꯆꯠꯂꯤꯅ ꯈꯟꯕꯤ? ꯃꯁꯤ, ꯔꯥꯖ, ꯑꯩꯈꯣꯏꯒꯤ ꯏꯟꯗꯤꯌꯥꯅ ꯃꯥꯒꯤ ꯍꯥꯟꯅꯒꯤ ꯉꯁꯤꯒꯤ ꯂꯩꯔꯤꯕ ꯑꯅꯧꯕ ꯅ꯭ꯌꯨ ꯏꯀꯣꯅꯣꯃꯤꯛ ꯄꯣꯂꯤꯁꯤꯁꯦ, ꯃꯁꯤ ꯂꯩꯇ꯭ꯔꯤꯉꯩ ꯃꯃꯥꯡꯗꯗꯤ ꯑꯩꯈꯣꯏꯒꯤ ꯄꯦꯇ꯭ꯔꯣꯜꯁꯤ ꯁꯔꯀꯥꯔꯒꯤ ꯃꯈꯨꯠꯇ ꯄꯨꯔꯥ ꯂꯩꯔꯝꯃꯦꯕ꯫ ꯍꯥꯏꯗꯤ ꯁꯦ ꯀ꯭ꯔꯨꯗ ꯑꯣꯏꯜꯁꯤ ꯂꯧꯔꯨꯔꯦꯀꯣ, ꯔꯤꯐꯥꯏꯟ ꯇꯧꯕꯁꯤ ꯒꯚꯔꯟꯃꯦꯟꯠꯅ ꯇꯧꯔꯦ ꯍꯥꯏꯇꯥꯔꯦ꯫ ꯑꯗꯨꯅ ꯒꯚꯔꯟꯃꯦꯟꯠꯅ ꯊꯥꯎꯒꯤ ꯃꯃꯜ ꯂꯦꯞꯄ, ꯑꯗꯒꯤꯗꯤ ꯄ꯭ꯔꯖꯥꯒꯤ ꯌꯦꯡꯉꯒ ꯇꯧꯔꯝꯕꯁꯤ ꯌꯥꯝꯅ ꯆꯠꯅꯔꯝꯃꯦ ꯍꯧꯖꯤꯛ ꯃꯇꯝꯗꯨꯗ꯫ ꯑꯗꯒꯤꯗꯤ ꯀꯣꯟꯅ 90ꯁꯇꯒꯤꯗꯤ ꯅꯤꯑꯣ ꯂꯤꯕꯔꯦꯜ ꯏꯀꯣꯅꯣꯃꯤꯛ ꯄꯣꯂꯤꯁꯤꯁꯤ ꯂꯥꯛꯑ ꯃꯇꯨꯡꯗ ꯄ꯭ꯔꯥꯏꯚꯦꯇꯥꯏꯖꯁꯤ ꯀꯥ ꯍꯦꯟꯅ ꯇꯧꯔꯀꯥꯟꯗ ꯉꯁꯤꯁꯤ ꯀ꯭ꯔꯨꯗ ꯑꯣꯏꯜꯁꯤ ꯔꯤꯐꯥꯏꯟ ꯇꯧꯕꯁꯤ ꯒꯚꯔꯟꯃꯦꯟꯠꯀꯤ ꯑꯣꯏꯅ ꯂꯩꯔꯤꯕ ꯃꯥꯒꯤ ꯏꯟꯗꯤꯌꯥꯒꯤ ꯑꯣꯏꯜ ꯀꯣꯝꯄꯦꯅꯤꯅ ꯇꯧꯕꯗꯒꯤ ꯁꯔꯨꯛ ꯗꯕꯜ ꯗꯕꯜ ꯍꯦꯟꯅ ꯔꯤꯂꯥꯌꯟꯁꯅ ꯇꯧꯋꯦꯕ꯫ ꯌꯥꯝ ꯁꯣꯐꯤꯁꯇꯤꯀꯦꯇꯦꯠ ꯑꯣꯏꯕ ꯃꯣꯏꯒꯤ ꯃꯦꯆꯤꯟꯁꯤꯡꯁꯤꯅ ꯇꯧꯔꯛꯑꯒ ꯊꯥꯎꯁꯤ ꯉꯝꯖꯕꯒꯤ ꯆꯥꯡꯗ ꯃꯣꯏꯅ ꯔꯤꯐꯥꯏꯟ ꯇꯧꯔꯛꯑꯒ, ꯄ꯭ꯔꯤꯊꯤꯕꯤꯅꯤꯀꯣ ꯍꯥꯏꯁꯦ, ꯑꯩꯈꯣꯏ ꯈꯛꯇꯒꯤꯁꯨ ꯅꯠꯇꯕ, ꯑꯆꯧ ꯑꯆꯧꯕ ꯃꯥꯏ ꯄ꯭ꯔꯥꯏꯚꯦꯠ ꯀꯣꯝꯄꯦꯅꯤ ꯃꯌꯥꯝꯁꯤꯅ ꯇꯧꯔꯀꯥꯟꯗ ꯃꯣꯏ ꯉꯥꯛꯇꯒꯤ ꯑꯣꯏꯕ ꯃꯣꯏꯒꯤ ꯕꯣꯗꯤ ꯑꯃꯅ ꯊꯥꯎꯁꯤ ꯌꯥꯝ ꯀꯟꯅ ꯄꯣꯂꯤꯇꯤꯛꯁ ꯇꯧꯋꯦꯕ꯫ ꯑꯗ ꯃꯣꯏꯅ ꯃꯃꯜ ꯂꯦꯞꯅꯤꯡꯕ ꯂꯦꯞꯄ, ꯃꯣꯏꯅ ꯇꯧꯅꯤꯡꯕ ꯇꯧꯕꯒꯤ ꯄꯣꯠꯁꯤ ꯃꯣꯏꯗ ꯐ꯭ꯔꯤ ꯍꯦꯟ ꯊꯥꯔꯛꯏꯁꯤ ꯌꯥꯝ ꯀꯨꯏꯔꯦꯕ꯫ ꯑꯗꯨꯗ ꯍꯧꯖꯤꯛ ꯄꯥꯜꯂꯤꯕ ꯁꯔꯀꯥꯔ ꯑꯣꯏꯔꯣ, ꯑꯗꯒꯤꯗꯤ ꯍꯥꯟꯅꯒꯤ ꯑꯣꯏꯔꯣ, ꯀꯅꯥꯅꯣꯕ? ꯂꯣꯏꯅꯃꯛꯁꯤ ꯃꯥꯒꯤ ꯃꯥꯒꯤ ꯃꯅꯪꯒꯟꯗ ꯏꯅꯥꯛ ꯀꯥꯏꯗ ꯈꯨꯟꯕ ꯃꯤ ꯑꯃ ꯂꯣꯏ ꯇꯣꯡꯉ ꯂꯩꯕ ꯄꯣꯠꯅꯤꯗꯅ꯫ ꯃꯣꯏꯒꯤ ꯏꯟꯇꯔꯦꯁ ꯂꯣꯏ ꯇꯧꯔꯤꯅꯤꯗꯅ꯫ ꯂꯩꯄꯥꯛꯀꯤ ꯑꯣꯏꯒꯦꯔꯥ ꯑꯃꯒꯤ꯫ ꯁꯦ, ꯀꯣꯏꯂꯥꯁꯤ ꯏꯍꯥꯟ ꯍꯥꯟꯕ ꯏꯟꯗꯤꯌꯥꯒꯤ ꯏꯟꯗꯤꯄꯦꯟꯗꯦꯟꯁ ꯐꯪꯕꯒꯤ ꯑꯍꯥꯟꯕ ꯁꯦꯁꯟꯁꯤꯗ ꯅꯦꯍꯔꯨꯅ ꯀꯣꯏꯂꯥꯁꯤ ꯄ꯭ꯔꯥꯏꯚꯦꯇꯥꯏꯖ ꯇꯧꯒꯨꯝꯁꯦꯅ ꯍꯥꯏꯖꯩꯕ꯫ ꯃꯔꯝꯗꯤ ꯂꯥꯏꯔꯕ ꯄ꯭ꯔꯖꯥꯁꯤꯡꯁꯤꯅ ꯃꯁꯤ ꯃꯥꯒꯤ ꯀꯨꯀꯤꯡ ꯒ꯭ꯌꯥꯁ ꯑꯣꯏꯅ ꯁꯤꯖꯤꯟꯅꯕꯅꯤꯅ ꯄ꯭ꯔꯥꯏꯚꯦꯇꯥꯏꯖ ꯇꯧꯒꯨꯝꯁꯦ ꯍꯥꯏꯗꯅ꯫ ꯑꯗ ꯃꯃꯥꯡ ꯃꯃꯥꯡꯗꯒꯤ ꯇꯧꯔꯝꯃꯦꯗꯅ ꯑꯃꯨꯛ꯫ ꯍꯧꯖꯤꯛꯇꯤ ꯁꯔꯞ ꯌꯣꯟꯕꯗꯧ ꯌꯣꯜꯂꯒ ꯄ꯭ꯔꯥꯏꯚꯦꯠꯁꯤꯡꯅ ꯀꯌꯥꯝꯅ ꯐꯖꯅ ꯁꯦꯟꯗꯣꯡ ꯂꯩꯔꯝꯗꯒꯦ ꯌꯦꯡꯉꯣ꯫ ꯑꯗꯨꯒꯤ ꯋꯥꯊꯣꯛꯇ ꯀꯣꯜ ꯁ꯭ꯀꯦꯝꯁꯤꯗ ꯀꯣꯜꯒꯤ ꯋꯥꯊꯣꯛꯇ ꯏꯟꯗꯤꯌꯥꯗ ꯔꯥꯖꯅꯤꯇꯤꯗ ꯄꯨꯔꯥ ꯁꯕꯅꯥ ꯁꯥꯈ꯭ꯔꯦꯅ ꯑꯃꯨꯛꯁꯨꯀꯣ꯫ ꯗ ꯁꯦꯝ ꯊꯤꯡ ꯍꯧꯖꯤꯛ ꯂꯥꯛꯏꯕ ꯄꯣꯠꯁꯨ ꯑꯗꯨꯅꯦꯕ꯫ ꯂꯩꯉꯥꯛꯄꯁꯤꯡꯁꯤꯅ ꯄ꯭ꯔꯖꯥꯒ ꯑꯗꯨꯒ ꯏꯅꯥꯛ ꯀꯩꯔꯥꯛ ꯈꯨꯟꯕ ꯌꯥꯏꯇꯣꯡ ꯈꯝꯗꯣꯡꯕꯒ ꯑꯅꯤꯒꯤ ꯁꯤ ꯌꯦꯡꯀꯥꯟꯗ ꯑꯌꯥꯝꯕ ꯃꯇꯝꯗ ꯂꯥꯏꯔꯕꯁꯤꯡꯒꯤ ꯁꯨꯡꯈꯟ ꯈꯟꯗꯦꯕ꯫ ꯃꯤꯌꯥꯝꯒꯤ ꯅꯨꯡꯉꯥꯏꯅꯕ ꯁꯨꯡꯈꯟ ꯈꯟꯗꯦꯕ꯫ ꯀꯩꯅꯣꯗ ꯃꯣꯏꯗ ꯂꯣꯏ ꯕꯦꯁ ꯇꯧꯕꯅꯤꯅ꯫ ꯚꯣꯠ ꯈꯣꯝꯗ꯭ꯔꯤꯉꯩ ꯃꯃꯥꯡꯗ ꯇꯤꯡꯈ꯭ꯔꯤꯕ ꯄꯩꯁꯥ ꯃꯌꯥꯝ, ꯄ꯭ꯔꯥꯏꯚꯦꯠꯀꯤ ꯍꯦꯂꯤꯀꯣꯞꯇꯔ ꯄꯥꯏꯈ꯭ꯔꯤꯕ, ꯅꯍꯥꯔꯣꯜ ꯈꯨꯗꯤꯡꯒꯤ ꯄꯤꯔꯤꯕ ꯄꯣꯠ ꯆꯩ ꯃꯌꯥꯝ ꯀꯅꯥ ꯄꯨꯊꯣꯛꯀꯗꯣꯏꯅꯣ? ꯁꯤꯒꯨꯝꯕ ꯃꯌꯥꯝꯁꯤ ꯐꯥꯏꯅꯥꯟꯁ ꯇꯧꯕ ꯑꯗꯨꯒꯨꯝꯕ ꯃꯌꯥꯝꯁꯤꯡꯗꯣ ꯃꯣꯏꯒꯤ ꯀꯥꯟꯅꯕꯗ ꯌꯦꯡꯕꯗ ꯃꯤꯌꯥꯝꯒꯤ ꯌꯦꯡꯉꯛꯇꯕꯒꯤ ꯆꯠꯅꯕꯤ ꯑꯃꯁꯨ ꯂꯥꯛꯑꯦꯕꯀꯣ꯫ ꯑꯗꯨꯅ ꯑꯩꯅ ꯈꯟꯖꯕꯗ ꯂꯥꯛꯏꯕ ꯇ꯭ꯔꯦꯟꯁꯤꯗ ꯉꯁꯥꯏꯒꯤ ꯇꯦꯛꯁ ꯃꯌꯥꯝ ꯏꯝꯄꯣꯁ ꯇꯧꯕ ꯑꯣꯏꯔꯁꯨ ꯑꯃ ꯑꯣꯏꯔꯁꯨꯀꯣ, ꯑꯗꯒꯤꯗꯤ ꯉꯁꯥꯏꯒꯤ ꯌꯥꯝ ꯄꯣꯂꯤꯇꯤꯀꯦꯜꯂꯤ ꯁꯤꯗ ꯇꯧꯔꯤꯁꯤꯡꯁꯦ ꯌꯥꯝꯅ ꯀꯔꯤ ꯍꯥꯏꯇꯥꯔꯦ, ꯑꯦꯟꯇꯤ ꯄꯨꯔꯥ ꯄꯣꯔ ꯄꯤꯄꯜꯒꯤ, ꯄ꯭ꯔꯣ ꯀꯩꯅꯣ, ꯑꯩꯈꯣꯏ ꯄꯤꯄꯜ ꯅꯠꯇꯕ ꯑꯗꯨꯒꯨꯝꯕꯒꯤ ꯄꯣꯂꯤꯁꯤꯁꯤꯒ ꯑꯗꯒꯤꯗꯤ ꯏꯅꯥꯛ ꯀꯩꯔꯥꯛ ꯈꯨꯟꯕ ꯀꯦꯄꯤꯇꯦꯂꯤꯁꯁꯤꯡꯁꯤꯒ ꯑꯅꯤꯒꯤ ꯃꯥꯒꯤ ꯀꯣꯂꯨꯖꯟꯁꯦ, ꯃꯁꯤ ꯌꯥꯝ ꯆꯥꯎꯅ ꯌꯥꯎꯕ ꯄꯣꯂꯤꯁꯤ ꯑꯃꯅꯦꯅ ꯈꯜꯂꯦꯕ꯫ ꯆꯤꯗꯝꯕꯔꯝꯅ ꯍꯥꯏꯕ ꯆꯨꯝꯃꯦꯕ꯫ ꯁꯔꯀꯥꯔꯒꯤ ꯗꯤꯇꯔꯃꯤꯅꯦꯁꯟ ꯂꯩꯔꯗꯤ ꯂꯨꯄꯥ 25ꯗ ꯌꯣꯜꯂꯁꯨ ꯌꯥꯅꯤ ꯀꯥꯏꯁꯦ꯫ ꯂꯨꯄꯥ 25 ꯇꯥꯍꯟꯕ ꯌꯥꯅꯤ꯫ ꯇꯥꯍꯟꯕ ꯌꯥꯅꯤ ꯍꯥꯏꯕꯁꯦ꯫ ꯇꯥꯍꯟꯕ ꯌꯥꯅꯤ ꯍꯥꯏꯁꯦ ꯆꯨꯝꯃꯤꯅꯦꯕ꯫ ꯍꯥꯏꯗꯤ ꯇꯧꯕ ꯌꯥꯕ ꯄꯣꯠ ꯂꯩꯔꯤꯕ꯫ ꯑꯗꯨꯅ ꯏꯟ ꯁꯣꯔꯠ ꯄꯣꯂꯤꯇꯤꯛꯁꯅꯤ꯫ ꯄꯣꯂꯤꯇꯤꯛꯁꯇꯨꯗ ꯄ꯭ꯔꯣꯕ꯭ꯂꯦꯝꯗꯤ that is not in favour of the poor class people ꯀꯣ, not for the welfare of the people ꯍꯥꯏꯕ ꯇꯥꯔꯦꯅꯦ, ꯕꯠ ꯑꯣꯟꯂꯤ ꯐꯣꯔ ꯃꯣꯏꯒꯤ ꯅꯨꯡꯉꯥꯏ ꯌꯥꯏꯐꯕ ꯃꯌꯥꯝꯁꯤꯡꯗꯣ ꯑꯗꯨꯒꯤ ꯍꯣꯠꯅꯕꯗ ꯇꯧꯕꯅꯤ, ꯃꯤꯌꯥꯝꯅ ꯋꯥꯕꯅꯤ꯫ ꯑꯗꯨꯅ ꯗꯦꯃꯣꯀ꯭ꯔꯦꯁꯤꯁꯤ government of the people, by the civil servants, for the wealthy class ꯑꯗꯨ ꯆꯨꯝꯕꯅꯤ꯫ ꯑꯣꯀꯦ, ꯌꯥꯝ ꯐꯖꯕ ꯋꯥꯐꯝꯅꯦ꯫ ꯑꯗꯣ ꯁ꯭ꯋꯥꯏꯁꯤꯗ ꯑꯩꯈꯣꯏ ꯄ꯭ꯔꯥꯏꯁ ꯍꯥꯏꯛꯁꯤ is not economic concept, is a political tool ꯒꯁꯨ ꯍꯥꯏꯅꯕ ꯂꯩ꯫ ꯃꯔꯝ ꯑꯗꯨꯅ ꯁ꯭ꯋꯥꯏꯁꯤꯗ ꯉꯁꯥꯏꯒꯤ ꯄꯤ ꯆꯤꯗꯝꯕꯔꯝꯅ ꯍꯥꯏꯈꯤꯕꯁꯨ ꯑꯩꯈꯣꯏ ꯍꯧꯖꯤꯛ ꯂꯩꯔꯤꯕ ꯂꯨꯄꯥ 75ꯁꯤꯗ ꯂꯨꯄꯥ 25 ꯇꯥꯊꯣꯛꯑꯒ ꯂꯨꯄꯥ 50 ꯐꯥꯎꯗ ꯌꯣꯟꯕ ꯌꯥꯔꯦ꯫ ꯑꯗꯨꯐꯥꯎꯗ ꯒꯚꯔꯟꯃꯦꯟꯠꯗꯁꯨ ꯍꯥꯏꯗꯤ ꯃꯥꯒꯤ ꯇꯦꯛꯁ ꯃꯌꯥꯝ ꯑꯃ ꯀꯥꯔꯒ ꯒꯚꯔꯟꯃꯦꯟꯠꯒꯤꯁꯨ ꯃꯁꯥꯒꯤ ꯔꯦꯚꯦꯅ꯭ꯌꯨ ꯐꯖꯅ ꯑꯗꯨꯝ ꯀ꯭ꯔꯤꯌꯦꯠ ꯇꯧꯕ ꯌꯥꯕꯒꯤ ꯁ꯭ꯂꯦꯕ ꯐꯥꯎ ꯂꯩꯔꯤꯅ ꯇꯥꯛꯄꯤꯔꯤ꯫ ꯑꯗꯨꯒ ꯒꯚꯔꯟꯃꯦꯟꯠꯅ ꯑꯩꯈꯣꯏꯒꯤ ꯃꯃꯜ ꯇꯥꯔꯛꯄ ꯃꯇꯝꯗ ꯂꯨꯄꯥ 1 ꯇꯥꯔꯦ, ꯂꯨꯄꯥ 2 ꯇꯥꯔꯦ, ꯁꯨꯃꯥꯏꯅ ꯃꯦꯛꯁꯤꯃꯝꯗ, ꯃꯔꯛ ꯃꯔꯛꯇ ꯍꯦꯛ ꯄꯥꯎ ꯇꯥꯏ꯫ ꯑꯗꯨꯕꯨ ꯇꯥꯒꯦ ꯍꯥꯏꯇꯥꯔꯗꯤ ꯌꯥꯝ ꯇꯥꯕ ꯌꯥꯏ ꯍꯥꯏꯕꯒꯤ ꯋꯥꯐꯝꯗꯨꯅꯤ ꯐꯣꯡꯗꯣꯛꯄꯤꯔꯤꯁꯤ꯫ ꯁ꯭ꯋꯥꯏꯁꯤꯗ ꯑꯩꯅ ꯑꯣꯖꯥ ꯏꯔꯣꯟꯗꯗ ꯂꯥꯛꯆꯅꯤꯡꯉꯤꯁꯤ, ꯃꯃꯥꯡꯗ ꯅꯔꯦꯟꯗ꯭ꯔ ꯃꯣꯗꯤꯅ 2012-13 ꯍꯥꯏꯇꯥꯔꯦ, ꯆꯤꯐ ꯃꯤꯅꯤꯁꯇꯔ ꯑꯣꯏꯔꯤꯉꯩ ꯃꯇꯝꯗꯁꯨ ꯒꯨꯖꯔꯥꯠꯀꯤ ꯃꯥꯅ ꯍꯥꯏꯈꯤꯕꯁꯤ ꯑꯩꯈꯣꯏ ꯒꯚꯔꯟꯃꯦꯟꯠꯁꯀꯤ ꯐꯦꯂꯤꯌꯔꯅꯤ, ꯊꯥꯎ ꯑꯁꯨꯛ ꯌꯥꯝꯅ ꯇꯥꯡꯉꯤꯁꯦ ꯀꯩꯒꯤꯅꯣ ꯍꯥꯏꯈꯤꯕꯅꯤ꯫ ꯍꯧꯖꯤꯛ ꯑꯃꯨꯛ ꯇꯥꯡꯉꯛꯄ ꯃꯇꯝꯁꯤꯗꯗꯤ ꯁꯦꯝ ꯉꯁꯥꯏꯒꯤ ꯀꯝꯄꯦꯔꯤꯖꯟꯗ ꯂꯥꯛꯑꯣꯏꯗꯕ꯭ꯔꯥ? ꯒꯚꯔꯅꯦꯟꯁꯁꯦ ꯁꯣꯏꯕꯗꯒꯤ ꯄ꯭ꯔꯥꯏꯁ ꯍꯦꯟꯒꯠꯂꯛꯏꯅꯤ ꯍꯥꯏꯕꯁꯦ ꯍꯥꯏꯔꯣꯏꯗꯕ꯭ꯔꯥ ꯍꯥꯏꯕꯒꯤ ꯋꯥꯐꯝꯗꯨꯅꯤ ꯃꯌꯥꯝꯅ ꯍꯪꯅꯤꯡꯉꯤꯁꯦ꯫ ꯑꯗꯨꯒ ꯑꯦꯛꯁꯦꯁꯤꯞ ꯇꯦꯛꯁꯦꯁꯟ ꯑꯃ ꯂꯩꯔꯦ ꯍꯥꯏꯕ ꯄꯦꯇ꯭ꯔꯣꯜꯒꯤ ꯄ꯭ꯔꯣꯗꯛꯁꯤꯡꯁꯤꯗ ꯑꯃꯗꯤ ꯃꯌꯥꯝꯅ ꯆꯥꯎꯅ ꯎꯅꯔꯦ꯫ ꯃꯔꯝ ꯑꯗꯨꯅ ꯁ꯭ꯋꯥꯏꯁꯤꯗ ꯑꯩꯅ ꯑꯣꯖꯥ ꯏꯔꯣꯟꯗ ꯍꯪꯖꯅꯤꯡꯉꯤꯁꯤ, ꯇꯦꯛꯁꯦꯁꯟ ꯒꯚꯔꯟꯃꯦꯟꯠꯁꯀꯤ ꯐꯦꯂꯤꯌꯔꯅꯦ ꯍꯥꯏꯕꯤꯗꯣꯔꯤꯕ꯭ꯔꯥ? ꯑꯗꯨꯒ ꯑꯩꯈꯣꯏꯒꯤ ꯌꯨꯅꯤꯌꯟ ꯃꯤꯅꯤꯁꯇꯔ ꯇꯨꯔꯤꯖꯝꯅ ꯑꯃꯨꯛ ꯐꯣꯡꯗꯣꯛꯈ꯭ꯔꯤꯁꯤ, ꯀꯥꯔ ꯊꯧꯕ ꯉꯝꯕ ꯃꯤ ꯑꯃ ꯅꯠꯇ꯭ꯔꯒ ꯑꯩꯈꯣꯏꯒꯤ ꯕꯥꯏꯛ, ꯒꯥꯔꯤ ꯃꯆꯥ ꯂꯩꯕ ꯃꯤ ꯑꯃꯅ, ꯃꯣꯇꯣꯔ ꯁꯥꯏꯀꯜ ꯂꯩꯕ ꯃꯤ ꯑꯃꯅꯗꯤ ꯃꯣꯏꯗ ꯄꯩꯁꯥ ꯈꯔ ꯂꯩꯇꯣꯏꯅꯤ, ꯃꯔꯝ ꯑꯗꯨꯅ ꯃꯣꯏꯅ ꯊꯥꯎ ꯂꯤꯇꯔꯗ ꯂꯨꯄꯥ 75, 80 ꯂꯩꯕ ꯍꯥꯏꯁꯤꯗꯤ ꯑꯗꯨꯝ ꯉꯝꯅꯤ ꯍꯥꯏꯕꯒꯤ ꯋꯥꯐꯝꯒꯁꯨ ꯐꯣꯡꯗꯣꯛꯄꯤꯔꯤ꯫ ꯀꯃꯥꯏꯅ ꯌꯦꯡꯕꯤ? ꯑꯩ ꯋꯥꯈꯜꯗꯗꯤ ꯌꯥꯝꯅ ꯑꯔꯥꯟꯕ ꯃꯤꯠꯌꯦꯡꯅꯤ ꯍꯥꯏꯕꯤꯔꯤꯁꯦ꯫ ꯍꯧꯖꯤꯛ ꯑꯣꯖꯥ ꯆꯤꯡꯂꯦꯟꯅꯁꯨ ꯊꯝꯕꯤꯈ꯭ꯔꯦ ꯋꯥꯐꯝ ꯈꯔ, ꯑꯗꯒꯤ ꯑꯣꯖꯥ ꯙꯅꯕꯤꯔꯁꯨ ꯊꯝꯕꯤꯈ꯭ꯔꯦ꯫ ꯌꯥꯝ ꯆꯨꯝꯕ ꯋꯥꯐꯝ ꯉꯥꯛꯇꯅꯦ꯫ ꯃꯦꯀ꯭ꯔꯣ ꯏꯀꯣꯅꯣꯃꯤꯛ ꯄ꯭ꯔꯤꯟꯁꯤꯄꯜ ꯑꯩꯈꯣꯏꯅ ꯌꯥꯝ ꯀꯨꯞꯅ ꯌꯦꯡꯁꯤꯜꯂꯛꯄ ꯃꯇꯝꯗ ꯄꯤ ꯆꯤꯗꯝꯕꯔꯝꯅ ꯍꯥꯏꯕꯤꯔꯤꯁꯦ, ꯁꯤꯗꯒꯤꯕꯨ ꯍꯦꯟꯅ ꯇꯥꯅ ꯌꯣꯟꯕ ꯌꯥꯏ, ꯌꯣꯟꯒꯦ ꯍꯥꯏꯇꯥꯔꯒꯗꯤ꯫ ꯏꯟꯗꯤꯌꯟ ꯑꯣꯏꯜ ꯀꯝꯄꯅꯤꯒꯤ ꯔꯤꯐꯥꯏꯅꯔꯤꯗꯒꯤ ꯊꯣꯛꯂꯛꯏꯕ ꯃꯥꯒꯤ ꯀꯣꯁꯁꯦ ꯄꯔ ꯂꯤꯇꯔꯗ 26 ꯔꯨꯄꯤꯁꯅꯦꯕ ꯔꯤꯐꯥꯏꯅꯔꯤꯗꯒꯤ ꯊꯣꯛꯂꯛꯏꯁꯦ꯫ ꯑꯗꯨꯒ ꯔꯤꯇꯦꯜ ꯌꯧꯔꯛꯄ ꯃꯇꯝꯗꯗꯤ ꯗꯤꯂꯔ ꯀꯃꯤꯁꯟ ꯍꯥꯏꯕ ꯂꯥꯛꯑꯅꯤ, ꯚꯦꯠ ꯍꯥꯏꯕ ꯑꯃ ꯂꯥꯛꯑꯅꯤ, ꯑꯗꯒꯤ ꯑꯦꯛꯁꯥꯏꯖ ꯇꯦꯛꯁ ꯍꯥꯏꯕ ꯑꯃ ꯂꯥꯛꯑꯅꯤ, ꯑꯦꯛꯁꯥꯏꯖ ꯗ꯭ꯌꯨꯇꯤ ꯍꯥꯏꯕ ꯑꯃ ꯂꯥꯛꯑꯅꯤ ꯁꯦꯟꯇꯔꯒꯤ꯫ 2013ꯗꯒꯤ 2018 ꯐꯥꯎꯒꯤ ꯃꯅꯨꯡꯗ 105% ꯑꯦꯛꯁꯥꯏꯖ ꯗ꯭ꯌꯨꯇꯤꯁꯤ ꯏꯟꯀ꯭ꯔꯤꯁ ꯇꯧꯔꯦꯕ BJP ꯒꯚꯔꯟꯃꯦꯟꯠꯅ꯫ ꯁꯤꯃ ꯅꯝꯕꯔ 1꯫ ꯃꯅꯤꯄꯨꯔꯗꯁꯨ ꯁꯨꯔꯦꯁ ꯕꯥꯕꯨꯅ ꯑꯦꯗꯤꯁꯅꯦꯜ ꯆꯤꯐ ꯁꯦꯀ꯭ꯔꯦꯇꯔꯤ ꯑꯣꯏꯔꯤꯉꯩꯗꯒꯤ ꯐꯥꯏꯅꯥꯟꯁ ꯗꯤꯄꯥꯔꯠꯃꯦꯟꯠꯀꯤ 20%ꯗꯒꯤ 25% ꯚꯦꯠꯁꯦ ꯍꯦꯟꯒꯠꯈ꯭ꯔꯕꯅꯦꯕ꯫ ꯑꯗꯨꯅ ꯉꯁꯤ ꯑꯩꯈꯣꯏꯅ ꯄꯦꯇ꯭ꯔꯣꯜ ꯄꯝꯗ ꯂꯤꯇꯔ ꯑꯃꯗ 80 ꯔꯨꯄꯤꯁ ꯄꯤ ꯃꯇꯝꯗ ꯂꯨꯄꯥ ꯑꯗꯨꯒꯤ ꯇꯪꯈꯥꯏꯗꯒꯤ ꯍꯦꯟꯅ ꯄꯤꯔꯕꯅꯦ꯫ 45 ꯔꯨꯄꯤꯁ ꯍꯦꯟꯅ ꯑꯩꯈꯣꯏ ꯇꯦꯛꯁꯇ ꯄꯤꯔꯕꯅꯦꯕ, ꯑꯦꯛꯁꯥꯏꯖ ꯗ꯭ꯌꯨꯇꯤꯗꯒꯤ, ꯑꯗꯨꯗꯒꯤ ꯚꯦꯠꯇꯒꯤ, ꯗꯤꯂꯔ ꯀꯃꯤꯁꯟꯗꯒꯤ꯫ ꯑꯗꯨꯅ ꯑꯩꯈꯣꯏꯅ ꯈꯪꯒꯗꯕꯁꯦ, ꯇꯦꯛꯁ ꯂꯧꯔꯤꯁꯦ ꯀꯅꯥꯅꯅꯣ? BJP ꯁꯔꯀꯥꯔꯅꯅꯦꯕ꯫ ꯁꯦꯟꯇꯔꯗꯁꯨ BJPꯅ ꯄꯥꯜꯂꯤ, ꯁ꯭ꯇꯦꯠꯇꯁꯨ BJPꯅ ꯄꯥꯜꯂꯦꯕ꯫ ꯑꯗꯣ ꯉꯁꯤ ꯑꯩꯈꯣꯏꯒꯤ ꯁꯨꯃꯥꯏꯅ ꯈꯟꯅ ꯅꯩꯅꯕꯁꯤꯗ BJPꯒꯤ ꯔꯦꯄ꯭ꯔꯖꯦꯟꯇꯦꯇꯤꯚ ꯁ꯭ꯄꯣꯛꯁ ꯄꯔꯁꯟ ꯑꯃꯐꯥꯎ ꯌꯥꯎꯗꯕꯁꯦ, ꯃꯁꯤ ꯂꯥꯏꯕꯛ ꯊꯤꯅꯤꯡꯉꯥꯏꯅꯤ꯫ BJPꯒꯤ ꯁ꯭ꯄꯣꯛꯁ ꯄꯔꯁꯟ ꯑꯩꯈꯣꯏ ꯏꯝꯄꯦꯛ ꯅ꯭ꯌꯨꯁꯅꯗꯤ ꯍꯦꯛ ꯑꯍꯥꯟꯕꯗ ꯀꯧꯖꯕꯅꯤ, ꯑꯗꯨꯕꯨ ꯉꯁꯤꯒꯤ ꯇꯣꯄꯤꯛꯁꯤꯗ ꯊꯣꯏꯗꯣꯛꯄ ꯍꯥꯏꯅꯤꯡꯉꯥꯏ ꯂꯩꯇꯕ ꯍꯥꯏꯒꯗ꯭ꯔꯥ, ꯅꯠꯇ꯭ꯔꯒ ꯑꯆꯤꯟꯕ ꯊꯕꯛ ꯂꯩꯕ ꯈꯨꯝꯕ ꯉꯝꯃꯣꯏꯗꯕ꯫ ꯕꯤꯀꯣꯖ ꯑꯩꯗꯤ ꯀ꯭ꯋꯦꯁꯆꯟ ꯃꯌꯥꯝ ꯑꯃ ꯑꯦꯔꯥꯏꯁ ꯇꯧꯗꯣꯔꯤꯕ꯫ ꯁꯝꯅ ꯍꯥꯏꯔꯕꯗ, ꯍꯧꯖꯤꯛ ꯑꯣꯖꯥ ꯆꯤꯡꯂꯦꯟꯅ ꯄꯟꯕꯤꯈꯤꯕꯗꯣ, 2012ꯇ ꯚꯥꯔꯠ ꯕꯟ ꯇꯧꯈ꯭ꯔꯤꯕꯅꯦꯕ, ꯄ꯭ꯔꯥꯏꯁ ꯍꯥꯏꯛ ꯇꯧꯈꯤꯕꯒꯤ ꯄꯦꯇ꯭ꯔꯣꯂꯤꯌꯝꯒꯤ꯫ ꯑꯗꯒꯤ ꯄꯥꯔꯂꯤꯌꯥꯃꯦꯟꯠꯁꯦ ꯗꯤꯁꯔꯞ ꯇꯧꯔꯤꯕꯅꯦꯕ BJPꯅ꯫ ꯑꯗꯨ ꯑꯣꯏꯇꯥꯔꯒꯗꯤ "ꯋꯥꯏ ꯗꯕꯜ ꯁ꯭ꯇꯦꯟꯗꯔꯗ ꯅꯥꯎ?" ꯍꯥꯏꯕ ꯀ꯭ꯋꯦꯁꯆꯟꯁꯤꯃ ꯑꯩ ꯍꯪꯉꯛꯀꯗꯣꯔꯤꯕ꯫ ꯑꯗꯣ ꯁꯤ ꯍꯪ ꯇꯥꯔꯒꯗꯤ ꯃꯣꯏ ꯈꯨꯝꯐꯝ ꯂꯩꯔꯣꯏꯕ꯫ ꯂꯩꯇꯕꯗꯨꯅ ꯃꯣꯏꯁꯦ ꯍꯧꯖꯤꯛ ꯂꯣꯠꯂꯒ ꯂꯩꯈꯤꯕꯅꯦꯕ, ꯂꯥꯛꯇꯕꯅꯦꯕ꯫ ꯏꯝꯄꯦꯛ TVꯅ ꯀꯧꯔꯒꯁꯨ ꯃꯃꯥꯡꯗ ꯑꯩ ꯂꯥꯛꯄꯗꯁꯨ ꯃꯣꯏ ꯂꯥꯛꯇꯦ꯫ ꯑꯩꯗꯤ BJPꯒꯤ ꯁ꯭ꯄꯣꯛꯁ ꯄꯔꯁꯟ ꯌꯥꯎꯔꯝ ꯇꯥꯔꯒꯗꯤ ꯈꯤꯇꯪ ꯈꯟꯅ ꯅꯩꯅꯔꯒ ꯁꯣꯂꯨꯁꯟꯗꯨꯁꯨ ꯄꯨꯊꯣꯔꯛꯀꯦ ꯍꯥꯏꯕꯒꯤ ꯋꯥꯈꯜꯂꯣꯟ ꯂꯩꯔ ꯂꯥꯛꯆꯕꯅꯦ꯫ ꯑꯗꯣ ꯄꯦꯇ꯭ꯔꯣꯂꯤꯌꯝꯁꯤꯗꯤ ꯏꯅꯥꯛ ꯈꯨꯟꯕ ꯃꯤꯅ ꯁꯤꯖꯤꯟꯅꯒꯗꯕꯅꯤ, ꯗꯤꯖꯜꯁꯤꯗꯤ ꯏꯅꯥꯛ ꯈꯨꯟꯕ ꯃꯤꯒꯤ ꯄꯣꯠꯅꯤ ꯍꯥꯏꯕꯁꯤ ꯌꯥꯝ ꯂꯥꯜꯂꯦꯕ꯫ Because macro economic ꯄ꯭ꯔꯤꯟꯁꯤꯄꯜꯗ ꯌꯦꯡꯕ ꯃꯇꯝꯗ ꯄꯦꯇ꯭ꯔꯣꯂꯤꯌꯝ ꯍꯥꯏꯕꯁꯦ, ꯗꯤꯖꯜ ꯍꯥꯏꯕꯁꯦ, ꯁꯤ ꯕꯦꯁꯤꯛ ꯀꯃꯣꯗꯤꯇꯤꯅꯦꯕ꯫ ꯑꯦꯕ꯭ꯔꯤꯊꯤꯡ ꯃꯥꯒꯤ ꯗꯤꯄꯦꯟ ꯇꯧꯋꯦꯕ꯫ ꯇ꯭ꯔꯥꯟꯁꯄꯣꯔꯇꯦꯁꯟꯗ ꯍꯥꯏꯛ ꯇꯧ ꯇꯥꯔꯒꯗꯤ ꯏꯃꯥ ꯏꯕꯦꯟꯁꯤꯡꯅ ꯑꯩꯈꯣꯏꯒꯤ ꯍꯤꯟꯖꯥꯡ ꯅꯥꯄꯤ ꯌꯣꯟꯅꯅꯕ ꯏꯝꯐꯥꯜ ꯀꯩꯊꯦꯜꯗ ꯀꯥꯈꯠꯂꯛꯄꯗ ꯑꯗꯨꯒꯤꯁꯨ ꯚꯔꯥ ꯍꯦꯟꯒꯠꯂꯛꯀꯗꯣꯏꯅꯤ꯫ ꯁ꯭ꯀꯨꯜ ꯕꯁꯀꯤ ꯑꯩꯈꯣꯏꯒꯤ ꯐꯤꯁꯇꯨꯁꯨ ꯍꯦꯟꯒꯠꯂꯛꯀꯗꯣꯏꯅꯤ꯫ ꯔꯦꯁꯇꯨꯔꯦꯟꯠꯒꯤ ꯑꯩꯈꯣꯏꯒꯤ ꯆꯥꯕ ꯊꯛꯄꯒꯤ ꯕꯤꯜꯁꯨ ꯋꯥꯡꯈꯠꯂꯛꯀꯗꯣꯏꯅꯤ꯫ ꯍꯤꯔꯝ ꯈꯨꯗꯤꯡꯃꯛꯇ ꯂꯣꯏ ꯋꯥꯡꯈꯠꯂꯛꯀꯗꯣꯏꯅꯦꯕ ꯇ꯭ꯔꯥꯟꯁꯄꯣꯔꯇꯦꯁꯟ ꯍꯥꯏꯁꯤꯅ꯫ ꯑꯗꯣ ꯃꯅꯤꯄꯨꯔꯒꯨꯝꯕ ꯁ꯭ꯇꯦꯠꯇꯗꯤ ꯄꯦꯇ꯭ꯔꯣꯂꯤꯌꯝ, ꯗꯤꯖꯜ ꯑꯁꯤ ꯌꯥꯝ ꯃꯊꯧ ꯇꯥꯏꯌꯦꯕ꯫ ꯗꯣꯃꯤꯅꯣ ꯑꯦꯐꯦꯛ ꯍꯥꯏꯕ ꯑꯃ ꯂꯩ ꯏꯀꯣꯅꯣꯃꯤꯛꯁꯇ꯫ ꯑꯗꯨꯅ ꯄꯦꯇ꯭ꯔꯣꯂꯤꯌꯝ ꯄ꯭ꯔꯥꯏꯁꯁꯤꯅ ꯌꯥꯝꯅ ꯀꯥ ꯍꯦꯟꯅ ꯋꯥꯡꯈꯤ ꯇꯥꯔꯒꯗꯤ ꯑꯇꯩ ꯑꯇꯣꯞꯄ ꯀꯣꯃꯣꯗꯤꯇꯤ, ꯑꯦꯁꯦꯟꯁꯤꯌꯦꯜ ꯀꯣꯃꯣꯗꯤꯇꯤꯁ ꯃꯌꯥꯝꯗꯁꯨ ꯂꯣꯏꯅ ꯋꯥꯡꯈꯠꯂꯛꯀꯅꯦꯕ꯫ ꯑꯗꯨꯅ LPG gas cylinder ꯌꯦꯡꯕꯤꯔꯣ ꯍꯧꯖꯤꯛ ꯃꯇꯝꯗ꯫ ꯑꯗꯒꯤ ꯑꯣꯖꯥꯅ ꯉꯁꯥꯏ ꯄꯟꯕꯤꯈꯤꯕꯗꯣ, CPIꯒꯤ ꯍꯧꯖꯤꯛ ꯂꯩꯔꯤꯕ ꯀꯟꯖꯨꯃꯔ ꯄ꯭ꯔꯥꯏꯁ ꯏꯟꯗꯦꯛꯁꯁꯦ ꯌꯥꯝ ꯋꯥꯡꯉꯕꯅꯤ ꯃꯃꯥꯡꯒ ꯆꯥꯡꯗꯝꯅꯔꯒ ꯌꯦꯡꯕ ꯃꯇꯝꯗ꯫ ꯑꯗꯨꯅ ꯁꯤꯒꯨꯝꯕ ꯃꯌꯥꯝꯁꯦ ꯃꯁꯦ ꯚꯦꯔꯤ ꯀ꯭ꯂꯤꯌꯔꯂꯤ ꯑꯩꯅ ꯍꯥꯏꯖꯅꯤꯡꯉꯤꯁꯦ, it's a failure of the central government but also state government. How? ꯀꯣꯏꯁꯟꯁꯦ ꯍꯧꯖꯤꯛ ꯃꯤꯖꯣꯔꯥꯝꯗ ꯆꯠꯄꯤꯌꯣꯕ, ꯄꯦꯇ꯭ꯔꯣꯂꯤꯌꯝꯁꯦ 65 ꯔꯨꯄꯤꯁꯇ ꯌꯣꯜꯂꯦꯕ꯫ ꯑꯔꯨꯅꯥꯆꯜ ꯆꯠꯄꯤꯌꯣ, 65ꯇ ꯌꯣꯜꯂꯦꯕ꯫ ꯃꯅꯤꯄꯨꯔꯗꯅ ꯑꯗꯨ ꯗꯃꯥ ꯍꯦꯟꯅ ꯌꯣꯜꯂꯤꯅꯦꯕ꯫ ꯋꯥꯏ? Because Mizoram, Aizawl, ꯏꯇꯥꯅꯒꯔꯗꯗꯤ ꯃꯣꯏꯒꯤ ꯚꯦꯠꯁꯦ ꯋꯥꯡꯍꯟꯗꯦꯕ, ꯑꯗꯒꯤ ꯗꯤꯂꯔ ꯀꯃꯤꯁꯟꯁꯨ ꯋꯥꯡꯍꯟꯗꯦꯕ, ꯁꯔꯀꯥꯔꯒꯤ ꯄꯣꯂꯤꯁꯤꯗꯨꯒꯤ ꯃꯈꯥ ꯄꯣꯟꯅ꯫ ꯍꯧꯖꯤꯛ ꯀꯟꯇ꯭ꯔꯤ ꯋꯥꯏꯁ ꯌꯦꯡꯉꯁꯦꯕ, ꯄꯥꯀꯤꯁꯇꯥꯟꯗ ꯂꯤꯇꯔ ꯑꯃꯗ ꯂꯨꯄꯥ 50ꯗ ꯌꯣꯜꯂꯦ꯫ ꯕꯪꯒ꯭ꯂꯥꯗꯦꯁꯇꯅꯤ ꯈꯪꯗꯦ, ꯅꯦꯄꯥꯜꯗꯅꯤ ꯈꯪꯗꯦ, ꯚꯨꯇꯥꯟꯗꯅꯤ ꯈꯪꯗꯦ, ꯁ꯭ꯔꯤ ꯂꯪꯀꯥꯗꯅꯤ ꯈꯪꯗꯦ, ꯅꯦꯕꯔꯤꯡ ꯀꯟꯇ꯭ꯔꯤꯁ ꯃꯌꯥꯝꯁꯤꯗ ꯄꯦꯇ꯭ꯔꯣꯂꯤꯌꯝꯁꯦ ꯁꯔꯀꯥꯔꯒꯤ ꯄꯣꯂꯤꯁꯤꯒꯤ ꯃꯇꯨꯡ ꯏꯟꯅ ꯐꯖꯅ ꯀꯟꯇ꯭ꯔꯣꯜ ꯇꯧꯕꯤꯌꯦꯕ꯫ That is called pro poor, pro welfare policies. ꯑꯗꯨ ꯁꯤ ꯄ꯭ꯔꯣ ꯋꯦꯜꯐꯤꯌꯔ ꯄꯣꯂꯤꯁꯤꯗꯤ ꯅꯠꯇ꯭ꯔꯦꯕ꯫ ꯀꯟꯇ꯭ꯔꯤ ꯇꯣꯉꯥꯟꯕ ꯗꯤꯕꯦꯂꯞ ꯀꯟꯇ꯭ꯔꯤ ꯃꯌꯥꯝꯗ ꯌꯦꯡꯕ ꯃꯇꯝꯗ ꯅꯣꯡꯃꯗ ꯂꯨꯄꯥ 100 ꯇꯥꯟꯕꯗ ꯑꯩꯅ ꯂꯨꯄꯥ 20ꯗꯤ ꯑꯩ ꯄꯦꯇ꯭ꯔꯣꯜꯗ ꯁꯤꯖꯤꯟꯅꯈ꯭ꯔꯕꯅꯦꯕ꯫ USꯀꯤ ꯌꯦꯡꯕꯤꯌꯣꯕ, ꯅꯣꯡꯃꯗ 100 ꯇꯥꯟꯕꯗ ꯂꯨꯄꯥ 4 ꯈꯛꯇꯅꯦꯕ ꯄꯦꯇ꯭ꯔꯣꯜꯗ ꯃꯣꯏꯅ ꯁꯤꯖꯤꯟꯅꯔꯤꯁꯦ꯫ ꯁꯤꯒꯨꯝꯕ ꯌꯥꯝꯅ ꯀꯨꯞꯄ ꯄꯣꯂꯤꯁꯤ ꯈꯔ ꯂꯩꯔꯤꯕ ꯆꯥꯎꯈꯠꯄ ꯂꯩꯕꯥꯛꯁꯤꯡꯒꯤ꯫ ꯆꯥꯏꯅꯥꯗ ꯌꯦꯡꯕꯤꯌꯣ, ꯂꯨꯄꯥ 0., ꯉꯁꯥꯏ ꯑꯩ ꯍꯥꯏꯖꯈꯤꯕꯗꯣ, USAꯒꯤꯅ 0.5, ꯆꯥꯏꯅꯥꯒꯤꯅ 4 ꯉꯁꯥꯏ 100 ꯇꯥꯡꯕꯗ ꯃꯔꯤ꯫ ꯁꯤꯒꯤ ꯁ꯭ꯇꯦꯇꯤꯁꯇꯤꯛꯁꯁꯦ ꯑꯩꯈꯣꯏꯅ ꯐꯖꯅ ꯅꯩꯅꯕ ꯃꯇꯝꯗ ꯑꯩꯈꯣꯏ ꯈꯪꯕ ꯉꯝꯃꯦꯕ꯫ ꯍꯥꯏꯔꯤꯕ ꯁꯔꯀꯥꯔꯁꯦ ꯃꯁꯤ ꯄ꯭ꯔꯣ ꯄꯨꯋꯔ ꯅꯠꯇꯦ, ꯃꯆꯤꯟꯗ ꯄꯉꯥꯡ ꯉꯥꯡꯖꯕꯒꯤ ꯋꯥꯅꯤ꯫ ꯇꯦꯛꯁꯁꯦ ꯑꯃꯈꯛꯇꯪ, ꯐꯤꯒꯔ ꯑꯃꯈꯛꯇꯪꯒ ꯄꯤꯖꯒꯦ꯫ ꯃꯃꯥꯡꯒꯤ UPA government ꯂꯩꯔꯤꯉꯩꯗ ꯑꯩꯈꯣꯏꯒꯤ ꯑꯦꯛꯁꯥꯏꯖ ꯗ꯭ꯌꯨꯇꯤꯗꯒꯤ, ꯚꯦꯠꯇꯒꯤ ꯂꯥꯛꯄ ꯔꯦꯚꯦꯅ꯭ꯌꯨ ꯀꯂꯦꯛꯁꯟꯁꯦ 2.5 ꯂꯦꯛꯁ ꯄꯔ ꯑꯦꯅꯝ ꯂꯩꯔꯝꯃꯦꯕ꯫ ꯍꯧꯖꯤꯛꯅ ꯀꯃꯥꯏꯅ ꯂꯩ? ꯑꯗꯨꯒꯤ ꯗꯕꯜꯗ ꯂꯩꯌꯦꯕ, around close to 5 lakhs crore per year revenue ꯂꯥꯛꯑꯦꯕ꯫ ꯑꯗꯨꯅ ꯍꯥꯏꯕꯗꯤ ꯃꯌꯥꯝꯁꯤꯗꯒꯤ ꯂꯣꯏꯅꯃꯛ ꯀꯂꯦꯛ ꯇꯧꯈ꯭ꯔꯕꯅꯦꯕ ꯇꯦꯛꯁꯁꯦ꯫ ꯑꯗꯣ ꯍꯥꯏꯔꯤꯕ ꯁꯦꯟꯐꯝꯁꯦ ꯌꯥꯝꯈ꯭ꯔꯕ ꯁꯦꯟꯐꯝꯅꯦꯕ꯫ 5 ꯂꯥꯈ ꯀ꯭ꯔꯣꯔ ꯔꯨꯄꯤꯁ ꯍꯥꯏꯕꯁꯤ ꯌꯥꯝ ꯆꯥꯎꯈ꯭ꯔꯕ ꯁꯦꯟꯐꯝꯅꯦꯕ꯫ ꯁꯤ ꯆꯍꯤ ꯈꯨꯗꯤꯡꯒꯤ ꯐꯪꯉꯤꯅꯦꯕ ꯒꯚꯔꯟꯃꯦꯟꯠꯅ꯫ ꯍꯥꯏꯔꯤꯕ ꯄꯩꯁꯥꯁꯦ ꯑꯦꯝꯄ꯭ꯂꯣꯏꯃꯦꯟꯠꯇ ꯊꯥꯗꯕ꯭ꯔꯥ ꯅꯠꯇ꯭ꯔꯒ GDPꯗ ꯊꯥꯗꯕ꯭ꯔꯥ ꯍꯥꯏꯔꯒꯁꯨ ꯑꯗꯨꯗꯁꯨ ꯁꯣꯏ ꯂꯩꯔꯝꯃꯦꯕ꯫ GDP is also sluggish now, ꯅꯠꯇ꯭ꯔꯥ? ꯑꯗꯨꯅ ꯃꯣꯏꯒꯤ ꯐꯤꯁꯀꯦꯜ ꯄꯣꯂꯤꯁꯤꯗ, ꯃꯣꯅꯤꯇꯔꯤ ꯄꯣꯂꯤꯁꯤꯗ ꯌꯥꯝ ꯑꯁꯣꯏꯕ ꯃꯌꯥꯝ ꯂꯩꯔꯦ꯫ ꯃꯁꯤ ꯅꯩꯅꯁꯦꯅ ꯑꯩꯈꯣꯏ BJPꯒꯤ ꯁ꯭ꯄꯣꯛꯁ ꯄꯔꯁꯟꯒ ꯏꯟꯚꯥꯏꯠ ꯇꯧꯖꯕꯅꯦ, ꯑꯗꯨ ꯃꯣꯏ ꯂꯥꯛꯄꯤꯗꯕꯁꯦ ꯃꯁꯤ ꯂꯥꯏꯕꯛ ꯊꯤꯕꯅꯤ꯫ ꯑꯣꯀꯦ, ꯃꯊꯪꯁꯦ ꯑꯩ ꯑꯣꯖꯥ ꯆꯤꯡꯂꯦꯟꯗ ꯂꯥꯛꯆꯒꯦ꯫ ꯑꯣꯖꯥ, ꯑꯩꯈꯣꯏꯒꯤ ꯉꯁꯥꯏꯒꯤ ꯇꯦꯛꯁꯦꯁꯟꯁꯤꯗ, ꯇꯦꯛꯁꯇ ꯑꯣꯜꯔꯦꯗꯤ 50% ꯍꯦꯟꯅ ꯅꯠꯇ꯭ꯔꯒ 100% ꯍꯦꯟꯅ ꯄꯤꯈ꯭ꯔꯦ꯫ ꯍꯥꯏꯗꯤ ꯄ꯭ꯔꯥꯏꯁꯁꯤ ꯂꯨꯄꯥ 75 ꯅꯠꯇ꯭ꯔꯒ 74 ꯄꯤꯕ ꯃꯇꯝꯁꯤꯗ ꯂꯨꯄꯥ 31ꯁꯤꯗꯤ ꯑꯩꯈꯣꯏꯒꯤ ꯄꯦꯇ꯭ꯔꯣꯜꯒꯤ ꯄ꯭ꯔꯥꯏꯁ ꯑꯣꯏꯗꯣꯏꯅꯦ, ꯑꯗꯨꯒ ꯋꯥꯠꯍꯧꯔꯤꯕ ꯑꯍꯦꯟꯕ ꯂꯨꯄꯥ 42, 3ꯁꯤꯅ ꯑꯩꯈꯣꯏ ꯇꯦꯛꯁ ꯑꯣꯏꯅ ꯆꯠꯂꯕꯅꯤ꯫ ꯍꯥꯏꯗꯤ 130%ꯃꯨꯛꯁꯦ ꯑꯩꯈꯣꯏ ꯇꯦꯛꯁ ꯑꯣꯏꯅ ꯊꯤꯔꯕꯅꯤ, ꯊꯥꯎꯁꯦ ꯄꯦꯇ꯭ꯔꯣꯜ ꯑꯃꯃꯝ ꯂꯩꯕ ꯃꯇꯝꯗ꯫ ꯑꯗꯣ ꯑꯩꯈꯣꯏꯗꯒꯤ ꯂꯧꯈ꯭ꯔꯤꯕ ꯂꯨꯄꯥ 42, 3 ꯑꯍꯦꯟꯕꯁꯤꯅ ꯑꯩꯈꯣꯏꯒꯤ ꯋꯦꯜꯐꯤꯌꯔ ꯁ꯭ꯀꯤꯝ ꯃꯌꯥꯝ ꯑꯃ ꯁꯦꯝꯃꯒ ꯑꯩꯈꯣꯏꯕꯨ ꯑꯃꯨꯛ ꯆꯥꯎꯈꯠꯍꯟꯗꯣꯏꯅꯤ ꯍꯥꯏꯔꯤꯅꯤ꯫ ꯃꯁꯤ ꯀꯗꯥꯏꯋꯥꯏꯗ ꯆꯥꯎꯈꯠꯍꯟꯗꯣꯏꯅꯣ? ꯑꯩꯈꯣꯏꯅ ꯇꯥꯖꯕꯗ ꯍꯥꯏꯔꯤꯕꯁꯤꯗꯒꯤ ꯂꯥꯛꯏꯕ ꯔꯦꯚꯦꯅ꯭ꯌꯨ ꯃꯌꯥꯝꯁꯤ ꯃꯔꯨꯑꯣꯏꯅ 2016-17 ꯒꯤ ꯆꯍꯤ ꯑꯅꯤꯁꯤꯗ, ꯑꯗꯨꯒ ꯃꯃꯥꯡꯗꯅ 2014-15ꯗ ꯆꯍꯤꯒꯤ ꯑꯣꯏꯅ ꯑꯣꯟꯂꯤ ꯄꯦꯇ꯭ꯔꯣꯂꯤꯌꯝ ꯄ꯭ꯔꯣꯗꯛꯇꯒꯤ ꯂꯥꯛꯄ ꯑꯩꯈꯣꯏꯒꯤ ꯏꯟꯀꯝꯁꯤ, ꯔꯦꯚꯦꯅ꯭ꯌꯨꯁꯤ 1.3 ꯂꯥꯈ ꯀ꯭ꯔꯣꯔ ꯑꯣꯏ ꯍꯥꯏ꯫ ꯑꯗꯨꯕꯨ 2016-17 ꯈꯛꯇꯗ 2.7 ꯂꯥꯈ ꯀ꯭ꯔꯣꯔꯁꯤꯗ ꯏꯟꯀ꯭ꯔꯤꯃꯦꯟ ꯇꯧꯔꯦ, ꯍꯥꯏꯗꯤ ꯗꯕꯜ ꯇꯥꯏꯝꯁꯁꯦ ꯑꯩꯈꯣꯏꯒꯤ ꯄꯦꯇ꯭ꯔꯣꯂꯤꯌꯝ ꯄ꯭ꯔꯣꯗꯛꯇꯒꯤ ꯇꯦꯛꯁ ꯈꯛꯇꯗ ꯄꯩꯁꯥꯁꯦ ꯂꯧꯈꯠꯂꯦ ꯍꯥꯏꯕꯅꯤ꯫ ꯑꯗꯨꯒ ꯍꯥꯏꯔꯤꯕ ꯂꯧꯈꯠꯂꯤꯕ ꯁꯦꯟꯐꯝꯁꯤꯡ ꯑꯁꯤꯅ ꯑꯩꯈꯣꯏꯒꯤ ꯂꯝꯕꯤ ꯊꯣꯡ ꯑꯗꯒꯤ ꯑꯇꯣꯞꯄ ꯋꯦꯜꯐꯤꯌꯔ ꯁ꯭ꯀꯤꯝ ꯃꯌꯥꯝ ꯑꯃꯗ ꯊꯥꯗꯩ ꯍꯥꯏꯕꯒꯤ ꯋꯥꯐꯝ ꯂꯩ꯫ ꯃꯔꯝ ꯑꯗꯨꯅ ꯄꯦꯇ꯭ꯔꯣꯜꯁꯤꯗ ꯈꯛꯇꯗꯒꯤ ꯂꯧꯈꯠꯂꯒ, ꯑꯇꯣꯞꯄꯗꯁꯨ ꯂꯧꯈꯠꯂꯤ, ꯂꯧꯈꯠꯄꯨꯗꯤ ꯇꯦꯛꯁꯁꯤ ꯂꯣꯏꯅꯃꯛ ꯍꯦꯟꯒꯠꯂꯤꯕ ꯃꯔꯝ ꯑꯗꯨꯅ ꯑꯇꯣꯞꯄ ꯆꯥꯅ ꯊꯛꯅꯕ ꯏꯁꯦꯟꯁꯤꯌꯦꯜ ꯑꯥꯏꯇꯦꯝ, ꯊꯥꯎ, ꯑꯩꯈꯣꯏꯒꯤ ꯆꯦꯡ ꯆꯥꯛꯅꯆꯤꯡꯕꯁꯨ ꯃꯃꯜꯁꯦ ꯑꯥ ꯌꯧꯅ ꯋꯥꯡꯈꯠꯂꯛꯏꯕꯅꯤ꯫ ꯑꯗꯨꯅ ꯁ꯭ꯋꯥꯏꯗꯒꯤ ꯂꯧꯈꯠꯈꯤꯕ ꯃꯌꯥꯝꯁꯤꯅ ꯑꯩꯈꯣꯏꯕꯨ ꯑꯃꯨꯛ ꯁꯦꯝꯃꯛꯀꯅꯤ ꯍꯥꯏꯕꯒꯤ ꯋꯥꯈꯜꯂꯣꯟꯁꯤ, ꯑꯩꯈꯣꯏꯒꯤ ꯋꯦꯜꯐꯤꯌꯔꯗ ꯊꯥꯗꯔꯛꯀꯅꯤ ꯍꯥꯏꯕꯁꯤꯗ, ꯍꯥꯏꯗꯤ ꯍꯥꯟꯅ ꯊꯥꯎ ꯂꯤꯇꯔ 1 ꯂꯩꯔꯒ ꯈꯔ ꯅꯨꯡꯉꯥꯏꯒꯗ꯭ꯔꯥ ꯈꯜꯂꯝꯕꯗꯨꯗꯒꯤ ꯑꯩꯉꯣꯟꯗꯒꯤ ꯂꯨꯄꯥ 43 ꯂꯧꯊꯣꯛꯈ꯭ꯔꯒ ꯑꯩꯒꯤ 43ꯗꯨꯅ ꯑꯩꯕꯨ ꯑꯃꯨꯛ ꯁꯦꯝꯃꯛꯀꯅꯤ ꯍꯥꯏꯕꯁꯦ ꯀꯗꯥꯏ ꯐꯥꯎꯕ ꯌꯥꯗꯣꯏꯅꯣ ꯍꯥꯏꯕꯁꯦ ꯈꯤꯇꯪ ꯍꯥꯏꯕꯤꯌꯨ꯫ ꯁꯤꯅꯤ ꯑꯩꯈꯣꯏꯅ ꯄꯣꯂꯤꯇꯤꯀꯦꯜ ꯏꯀꯣꯅꯣꯃꯤ ꯍꯥꯏꯔꯤꯁꯦ꯫ ꯁ꯭ꯋꯥꯏꯁꯤꯗꯗꯤ ꯃꯥꯒꯤ ꯏꯟꯇꯔꯦꯁꯁꯦ꯫ ꯑꯗꯨꯅ ꯍꯧꯖꯤꯛ ꯑꯩꯈꯣꯏꯒꯤ ꯃꯥꯒꯤ ꯇꯦꯛꯁꯦꯁꯟꯒꯤ ꯃꯑꯣꯡꯁꯤꯗ ꯈꯤꯇꯪ ꯑꯃꯨꯛ ꯆꯪꯁꯤꯟꯕ ꯑꯃ ꯆꯪꯉꯦ ꯁꯔꯀꯥꯔꯁꯤꯒꯤ꯫ ꯑꯩꯈꯣꯏꯒꯤ ꯕꯖꯦꯠ ꯑꯃ ꯍꯥꯏꯁꯤ ꯃꯥꯒꯤ ꯈꯔꯆꯀ ꯑꯗꯒꯤ ꯃꯥꯒꯤ ꯑꯔꯥꯛꯄꯗꯨꯒ ꯑꯅꯤꯁꯤ ꯎꯠꯄ ꯁ꯭ꯇꯦꯠꯃꯦꯟ ꯑꯣꯏꯅ ꯑꯗꯨꯝ ꯍꯥꯏꯅꯩꯀꯣ꯫ ꯑꯗꯣ ꯑꯩꯒꯤ ꯃꯣꯠꯇꯗꯤ ꯃꯁꯤ ꯈ꯭ꯋꯥꯏꯗꯒꯤ ꯃꯔꯨꯑꯣꯏꯕ ꯑꯩꯈꯣꯏ ꯆꯍꯤ ꯑꯃꯒꯤ ꯃꯥꯏ ꯁꯔꯀꯥꯔ ꯑꯃꯒꯤ ꯑꯩꯈꯣꯏ ꯈ꯭ꯋꯥꯏ ꯃꯔꯨꯑꯣꯏꯕ ꯏꯀꯣꯅꯣꯃꯤꯛ ꯄꯣꯂꯤꯁꯤ ꯗꯣꯀꯨꯃꯦꯟ ꯑꯃꯅꯦꯅ ꯑꯩ ꯃꯃꯥꯡꯗꯁꯨ ꯃꯌꯥꯝ ꯍꯥꯏꯖꯕ ꯂꯩꯔꯦ꯫ ꯑꯗ ꯃꯁꯤꯗ ꯑꯩꯅ ꯊꯝꯖꯅꯤꯡꯉꯤꯁꯤ, ꯑꯩꯈꯣꯏꯅ ꯕꯖꯦꯠꯁꯦ, ꯕꯖꯦꯠ ꯆꯍꯤ ꯈꯔꯒꯤ ꯃꯃꯥꯡ ꯑꯩꯈꯣꯏ 1991 ꯑꯣꯖꯥ ꯙꯔꯃꯦꯟꯅ ꯉꯁꯥꯏ ꯍꯥꯏꯔꯤꯗꯣ, ꯍꯥꯏꯗꯤ ꯏꯟꯗꯤꯌꯥꯗ ꯑꯅꯧꯕ ꯁꯦꯟ ꯊꯨꯝꯒꯤ ꯑꯍꯣꯡꯕꯁꯤ ꯂꯥꯛꯈ꯭ꯔꯕ ꯃꯇꯨꯡꯗꯒꯤꯅ ꯉꯁꯤꯐꯥꯎꯗ ꯆꯪꯁꯤꯜꯂꯛꯏꯁꯤꯗꯩꯗ ꯑꯩꯈꯣꯏ ꯈꯔ ꯍꯦꯟꯅ ꯑꯩꯈꯣꯏꯅ ꯎꯕ ꯍꯥꯏꯇꯥꯔꯦ꯫ ꯀꯨꯞꯅ ꯌꯦꯡꯕ ꯃꯇꯝꯗ ꯎꯕꯁꯦ ꯀꯔꯥꯏꯋꯥꯏꯗ ꯎꯔꯒꯦꯕꯨ, ꯑꯩꯈꯣꯏꯅ ꯑꯩꯈꯣꯏꯒꯤ concession given to the corporates, ꯍꯥꯏꯗꯤ ꯑꯩꯈꯣꯏ ꯀꯣꯔꯄꯣꯔꯦꯠꯁꯤꯡꯗ, ꯏꯅꯥꯛ ꯈꯨꯟꯕꯁꯤꯡꯗ, ꯁꯦꯟꯖꯥꯎ ꯄꯥꯏꯕꯁꯤꯡꯗ ꯃꯈꯣꯏꯗ ꯄꯤꯕ ꯀꯟꯁꯦꯁꯟꯁꯦ, ꯍꯥꯏꯗꯤ ꯇꯦꯛꯁꯀꯤ ꯑꯣꯏꯔꯣ, ꯁꯤꯒ ꯃꯔꯤ ꯂꯩꯅꯕ ꯑꯩꯈꯣꯏ ꯃꯈꯜ ꯃꯈꯥ ꯀꯌꯥꯒꯤ ꯈꯨꯗꯣꯡꯆꯥꯕꯁꯤꯡꯁꯦ, ꯃꯁꯤꯅ ꯒꯨꯗ ꯏꯀꯣꯅꯣꯃꯤꯛꯁ꯫ ꯑꯗꯣ ꯍ꯭ꯋꯦꯔꯦꯁ ꯑꯩꯈꯣꯏꯒꯤ ꯂꯧꯃꯤ ꯁꯤꯟꯃꯤ, ꯐꯥꯔꯃꯔꯁꯤꯡ, ꯂꯥꯏꯔꯕꯁꯤꯡꯗ ꯄꯤꯕ ꯑꯗꯨꯒꯨꯝꯕ ꯃꯈꯜꯒꯤ ꯁꯕꯁꯤꯗꯤꯁꯤꯅ ꯕꯦꯗ ꯏꯀꯣꯅꯣꯃꯤꯛꯁ꯫ ꯁꯤ ꯑꯉꯛꯄ ꯑꯃꯅꯦꯕ ꯑꯩꯈꯣꯏ ꯏꯟꯗꯤꯌꯥꯗ꯫ ꯍꯥꯏꯗꯤ ꯁꯕꯁꯤꯗꯤ ꯑꯁꯦ ꯃꯁꯤꯅ ꯃꯔꯝ ꯑꯣꯏꯗꯅ ꯑꯩꯈꯣꯏꯁꯦ ꯐꯤꯁꯀꯥꯜ ꯗꯤꯐꯤꯁꯤꯠꯁꯦ ꯍꯦꯟꯒꯠꯂꯛꯏꯅꯤ꯫ ꯑꯗꯨꯅ ꯁꯕꯁꯤꯗꯤ ꯀꯛꯊꯧꯑꯣꯏꯁꯤ ꯑꯩꯈꯣꯏꯒꯤ ꯏꯟꯗꯤꯌꯥ ꯃꯅꯨꯡ ꯈꯛꯇ ꯅꯠꯇꯅ ꯏꯟꯗꯤꯌꯥꯗ ꯂꯣꯟ ꯄꯤꯔꯒ ꯁꯦꯟ ꯊꯨꯝꯒꯤ ꯑꯩꯈꯣꯏꯒꯤ ꯊꯧꯁꯤꯜ ꯆꯂꯥꯏꯍꯜꯂꯤꯕ ꯑꯩꯈꯣꯏꯒꯤ ꯋꯥꯔꯜ ꯕꯦꯡꯛ, IMF, ꯑꯗꯨ ꯋꯥꯔꯜ ꯇ꯭ꯔꯦꯗ ꯑꯣꯔꯒꯅꯥꯏꯖꯦꯁꯟ ꯃꯁꯥꯃꯛꯅꯁꯨ ꯃꯁꯤꯒꯤ ꯅꯩꯅꯕꯁꯤꯗ ꯑꯩꯈꯣꯏ ꯁ꯭ꯋꯥꯏꯁꯤꯗ ꯁꯕꯁꯤꯗꯤꯒꯤ ꯃꯥꯌꯣꯛꯇ ꯌꯥꯝ ꯀꯟꯅ ꯇꯧꯔꯤꯁꯦ꯫ ꯃꯁꯤꯁꯨ ꯑꯩꯈꯣꯏ ꯃꯁꯥꯏꯁꯨ ꯑꯩꯈꯣꯏ ꯅꯩꯅꯕ ꯑꯃ ꯆꯪꯉꯦꯕ꯫ ꯑꯗꯨꯅ ꯍꯧꯖꯤꯛ ꯑꯩꯈꯣꯏꯁꯤ ꯀꯔꯝꯍꯥꯏꯅ ꯇꯧꯔꯒꯦ ꯍꯥꯏꯗ, ꯑꯩꯈꯣꯏꯅ ꯊꯥꯗꯒꯗꯧꯔꯤꯕ ꯃꯥꯒꯤ ꯕꯖꯦꯠꯀꯤ ꯄꯩꯁꯥ ꯁꯦꯟꯐꯝꯁꯤꯡꯁꯦ, ꯍꯥꯏꯗꯤ ꯇꯣꯉꯥꯟ ꯇꯣꯉꯥꯟꯕ ꯁꯦꯛꯇꯔꯁꯤꯡꯗ, ꯗꯤꯄꯥꯔꯠꯃꯦꯟꯁꯤꯡꯁꯤꯗꯩꯗ ꯊꯥꯗꯒꯗꯧꯔꯤꯕ ꯁꯦꯟꯐꯝꯁꯤꯡꯁꯤ ꯑꯩꯈꯣꯏ ꯄꯩꯁꯥꯁꯤ ꯀꯗꯥꯏꯋꯥꯏꯗꯒꯤꯅꯣ ꯑꯩꯈꯣꯏꯅ ꯁꯣꯔꯁꯁꯤ ꯈꯣꯝꯒꯗꯧꯔꯤꯅꯤꯗ꯫ ꯁꯤꯒꯤ ꯃꯄꯨꯡꯁꯤꯗꯩꯗ ꯑꯩꯈꯣꯏꯅ ꯗꯥꯏꯔꯦꯛ ꯑꯃꯁꯨꯡ ꯏꯟꯗꯥꯏꯔꯦꯛ ꯇꯦꯛꯁꯦꯁ ꯍꯥꯏꯗꯅ ꯂꯩꯔꯤꯕꯁꯦ, ꯍꯥꯏꯗꯤ ꯍꯛꯊꯦꯡꯅꯅ ꯈꯣꯝꯖꯤꯟꯕꯁꯤꯅꯦ, ꯅꯥꯀꯣꯏꯅꯅ ꯈꯣꯝꯖꯤꯟꯕꯁꯤꯅꯦ꯫ ꯑꯗ ꯑꯩꯈꯣꯏꯅ ꯍꯧꯖꯤꯛ ꯎꯔꯛꯏꯁꯤꯅ, ꯃꯔꯨꯑꯣꯏꯅ ꯑꯩꯈꯣꯏ ꯆꯍꯤ ꯈꯔ ꯍꯥꯏꯇꯥꯔꯦ, ꯑꯩꯈꯣꯏꯒꯤ ꯍꯧꯖꯤꯛꯀꯤ ꯃꯣꯗꯤꯒꯤ ꯄꯦꯔꯦꯗ ꯃꯅꯨꯡꯁꯤꯗꯗꯤ ꯍꯥꯟꯅ ꯀꯣꯡꯒ꯭ꯔꯦꯁꯀꯤ ꯃꯇꯝꯗ ꯑꯩꯈꯣꯏꯒꯤ ꯃꯁꯤ ꯁ꯭ꯋꯥꯏꯁꯤ ꯑꯩꯈꯣꯏꯒꯤ ꯍꯦꯔꯣ ꯁꯥꯏꯀꯜꯗ ꯆꯠꯂꯝꯕꯅꯦꯕ꯫ ꯑꯗꯨ ꯃꯥꯏ ꯃꯇꯝꯗꯗꯤ ꯑꯩꯈꯣꯏ ꯍꯦꯔꯣ ꯍꯣꯟꯗꯥꯗ ꯑꯩꯈꯣꯏ ꯆꯪꯁꯤꯟꯈꯤꯕ ꯑꯃꯗꯤ ꯀꯔꯤꯅꯣ ꯍꯥꯏꯗ, ꯍꯦꯚꯤꯂꯤ ꯑꯩꯈꯣꯏ ꯔꯤꯂꯥꯏ ꯑꯣꯟ ꯏꯟꯗꯥꯏꯔꯦꯛ ꯇꯦꯛꯁꯦꯁ꯫ ꯍꯥꯏꯗꯤ ꯗꯥꯏꯔꯦꯛꯇ ꯑꯩꯈꯣꯏꯒꯤ ꯃꯁꯤꯗ ꯔꯤꯂꯥꯏ ꯇꯧꯕ ꯅꯠꯇꯕ꯫ ꯍꯥꯏꯗꯤ ꯄ꯭ꯔꯤꯊꯤꯕꯤꯒꯤ ꯆꯥꯎꯈꯠꯂꯕ ꯑꯦꯗꯚꯥꯟꯁ ꯀꯟꯇ꯭ꯔꯤꯁꯤꯡꯁꯤ ꯑꯩꯈꯣꯏꯒꯤ ꯇꯦꯛꯁꯁꯤ ꯑꯌꯥꯝꯕ ꯁꯔꯨꯛꯁꯤ ꯑꯩꯈꯣꯏ ꯗꯥꯏꯔꯦꯛꯇꯒꯤ ꯐꯪꯕꯁꯤꯅ ꯍꯦꯜꯂꯦꯕ꯫ ꯗꯥꯏꯔꯦꯛꯁꯤꯗꯤ ꯃꯥꯒꯤ ꯂꯩꯖꯕꯗꯨꯒꯤ ꯃꯇꯨꯡ ꯏꯟꯅ ꯊꯤꯕꯅꯤꯅ, ꯄꯩꯁꯥ ꯄꯥꯏꯕ, ꯁꯦꯟꯖꯥꯎ ꯄꯥꯏꯕ, ꯏꯅꯥꯛ ꯈꯨꯟꯕꯁꯤꯡꯁꯦ, ꯃꯈꯣꯏꯁꯤꯅ ꯃꯁꯤꯒꯤ ꯕꯔꯗꯟꯁꯦ ꯄꯨꯕ꯫ The whereas in the case of indirect taxes, ꯑꯁꯤꯅ ꯑꯩꯈꯣꯏ ꯃꯤꯌꯥꯝꯁꯤꯅ ꯄꯨꯗꯣꯏꯅꯦꯕ, ꯆꯞ ꯃꯥꯟꯅꯅ ꯊꯤꯗꯣꯏꯅꯦꯕ꯫ ꯑꯗꯨꯅ ꯍꯧꯖꯤꯛꯁꯦ ꯀꯔꯝꯍꯥꯏꯅ ꯇꯧꯔꯒꯦꯗ, ꯗꯥꯏꯔꯦꯛ ꯇꯦꯛꯁꯅ ꯑꯩꯈꯣꯏꯒꯤ ꯒ꯭ꯔꯣꯁ ꯁꯦꯟꯇ꯭ꯔꯦꯜ ꯇꯦꯛꯁꯦꯁꯀꯤ ꯑꯄꯨꯟꯕꯁꯤꯒꯤ ꯑꯩꯈꯣꯏꯒꯤ ꯃꯁꯤꯒꯤ ꯆꯥꯡꯁꯤ ꯍꯟꯗꯛꯀꯤ ꯕꯖꯦꯠ 2018-19ꯒꯤ ꯍꯧꯖꯤꯛ ꯍꯧꯖꯤꯛ ꯆꯠꯊꯔꯤꯕ ꯐꯤꯁꯀꯦꯜ ꯏꯌꯥꯔ 2018-19ꯁꯦ, ꯃꯁꯤꯒꯤ ꯕꯖꯦꯠꯀꯤ ꯏꯁꯇꯤꯃꯦꯠꯁꯤ ꯑꯩꯅ ꯌꯦꯡꯖꯕ ꯃꯇꯝꯗ ꯍꯥꯟꯅ ꯑꯩꯈꯣꯏꯒꯤ ꯃꯣꯔ ꯗꯦꯟ 52%ꯒꯨꯝꯕ ꯂꯩꯔꯝꯕꯁꯦ, ꯃꯁꯤ 50%ꯒꯨꯝꯕꯗ ꯃꯁꯤ ꯍꯟꯊꯩꯌꯦꯕ꯫ ꯍꯥꯏꯕ ꯑꯥꯔꯊꯗꯤ ꯗꯥꯏꯔꯦꯛ ꯇꯦꯛꯁꯅ ꯑꯩꯈꯣꯏꯒꯤ ꯑꯄꯨꯟꯕ ꯑꯩꯈꯣꯏꯒꯤ ꯒ꯭ꯔꯣꯁ ꯑꯩꯈꯣꯏꯒꯤ ꯁꯦꯟꯇ꯭ꯔꯦꯜ ꯇꯦꯛꯁꯦꯁꯇ ꯄꯤꯕ ꯀꯣꯟꯇ꯭ꯔꯤꯕ꯭ꯌꯨꯁꯟꯗꯨ ꯍꯟꯊꯔꯛꯑꯦꯕ꯫ ꯍꯥꯏꯕ ꯑꯥꯔꯊꯗꯤ ꯏꯟꯗꯥꯏꯔꯦꯛ ꯇꯦꯛꯁꯁꯨ ꯍꯦꯟꯒꯠꯂꯦ ꯍꯥꯏꯔꯤꯅꯤꯀꯣ꯫ ꯑꯗꯨꯅ ꯏꯟꯗꯥꯏꯔꯦꯛ ꯇꯦꯛꯁꯇ ꯑꯩꯈꯣꯏ ꯔꯤꯂꯥꯏ ꯇꯧꯔꯛꯏꯁꯦ, ꯃꯁꯤꯅ ꯇꯥꯛꯄꯗꯤ ꯑꯩꯈꯣꯏꯒꯤ ꯇꯁꯦꯡꯅ ꯃꯁꯤꯒꯤ ꯄꯣꯠꯂꯨꯝꯁꯦ ꯃꯤꯄꯨꯝ ꯈꯨꯗꯤꯡꯃꯛ ꯄꯨꯍꯟꯕꯅꯦꯕ꯫ ꯋꯦꯔꯦꯁ ꯁꯣꯝ ꯅꯥꯀꯟꯗꯅ ꯑꯩꯈꯣꯏꯒꯤ ꯀꯩꯅꯣꯁꯦ, ꯂꯣꯟ, NPA ꯇꯥꯔꯕ ꯑꯩꯈꯣꯏ ꯕꯦꯡꯛ ꯃꯌꯥꯝ ꯑꯃꯗ NPA ꯇꯥꯗꯅ ꯅꯟ ꯄꯔꯐꯣꯔꯃꯤꯡ ꯑꯦꯁꯦꯠꯁ ꯍꯥꯏꯇꯥꯔꯦ, ꯑꯗꯩ ꯕꯦꯗ ꯂꯣꯟꯁ ꯃꯌꯥꯝ ꯑꯃ ꯇꯧꯔꯤꯕ ꯁꯤꯗꯅ ꯏꯟ ꯇꯔꯝꯁ ꯑꯣꯐ ꯑꯩꯈꯣꯏꯒꯤ ꯀ꯭ꯔꯣꯔꯁ ꯑꯣꯐ ꯑꯩꯈꯣꯏꯒꯤ ꯃꯅꯤ ꯁꯤ ꯑꯩꯈꯣꯏ ꯋꯦꯞ ꯇꯧꯊꯣꯛꯑꯦꯕ꯫ ꯑꯗꯒꯤ ꯇꯦꯛꯁ ꯐꯣꯔꯒꯣꯟ ꯍꯥꯏꯗꯅ ꯉꯁꯥꯏꯒꯤ ꯍꯧꯖꯤꯛ ꯍꯥꯏꯔꯤꯕ ꯑꯩꯈꯣꯏꯒꯤ ꯐꯪꯉꯤꯕ ꯁꯦꯟꯐꯝꯁꯤꯗꯒꯤ ꯍꯦꯜꯂꯤꯅꯤꯀꯣ꯫ ꯃꯣꯔ ꯗꯦꯟ 5 ꯂꯥꯈ ꯀ꯭ꯔꯣꯔ ꯁꯤꯒꯤ ꯁꯦꯟꯐꯝꯁꯤ ꯇꯦꯛꯁ ꯐꯣꯔꯒꯣꯟ ꯃꯁꯤ ꯂꯧꯈꯠꯇꯕ, ꯍꯥꯏꯗꯤ ꯁꯤ ꯃꯥꯡꯖꯔꯤꯅꯦꯕ ꯑꯩꯈꯣꯏ ꯏꯅꯥꯛ ꯈꯨꯟꯕꯁꯤꯡꯁꯤꯗꯒꯤ, ꯀꯣꯔꯄꯣꯔꯦꯠꯁꯤꯡꯁꯤꯗꯒꯤ꯫ ꯑꯗꯩ NPAꯒꯤ ꯃꯇꯥꯡꯗ ꯑꯩꯈꯣꯏꯅ ꯃꯣꯏꯅ ꯁꯤꯗꯩꯗ ꯑꯩꯈꯣꯏꯒꯤ ꯕꯦꯗ ꯂꯣꯟ ꯃꯌꯥꯝꯁꯤꯒ ꯑꯩꯈꯣꯏꯅ ꯀꯣꯛꯄꯤꯕꯒꯤ ꯃꯑꯣꯡꯗꯒ ꯂꯩꯔꯤꯁꯦ, ꯃꯁꯤ ꯃꯣꯏꯗ ꯄꯤꯕ ꯀꯟꯁꯦꯁꯟ ꯑꯃꯅꯦꯕ꯫ ꯑꯗꯣ ꯃꯣꯏꯗ ꯄꯤꯕ ꯀꯟꯁꯦꯁꯟꯁꯤꯗꯤ ꯒꯨꯗ ꯏꯀꯣꯅꯣꯃꯤꯛꯁꯤ ꯆꯤꯡꯉꯦꯕ꯫ ꯑꯗꯨꯒ ꯂꯥꯏꯔꯕꯁꯤꯡꯗ ꯄꯤꯕ ꯁꯕꯁꯤꯗꯤꯗꯤ ꯕꯦꯗ ꯏꯀꯣꯅꯣꯃꯤꯛ ꯆꯤꯡꯕꯅꯤꯅ ꯐꯥꯔꯃꯔꯁ ꯃꯌꯥꯝꯅ ꯁꯨꯁꯥꯏꯠ ꯇꯧꯔꯤꯁꯦ ꯕꯦꯗ ꯏꯀꯣꯅꯣꯃꯤꯛꯁ ꯑꯣꯏꯕꯒꯤꯅꯦꯕ꯫ ꯑꯗꯨꯅ ꯍꯧꯖꯤꯛ ꯁꯦꯝ ꯊꯤꯡꯗꯣ ꯃꯗꯨ ꯏꯟꯗꯤꯌꯥ ꯈꯛꯇꯪ ꯊꯣꯛꯄ꯭ꯔꯥ ꯍꯥꯏꯗꯨ ꯊꯣꯛꯇꯦꯕ꯫ ꯃꯅꯤꯄꯨꯔꯗꯁꯨ ꯁꯦꯝ ꯊꯤꯡ ꯊꯣꯛꯑꯦ꯫ ꯃꯅꯤꯄꯨꯔ ꯄꯤꯛꯈ꯭ꯔꯕ ꯁ꯭ꯇꯦꯠꯁꯤꯗꯁꯨ ꯑꯩꯈꯣꯏ ꯔꯤꯁꯣꯔꯁ ꯂꯩꯖꯗꯦ꯫ ꯔꯤꯁꯣꯔꯁ ꯂꯩꯖꯗꯕꯅꯤꯅ ꯀꯩꯗꯧꯔꯦ? ꯑꯩꯈꯣꯏꯁꯨ ꯏꯟꯗꯥꯏꯔꯦꯛ ꯇꯦꯛꯁ ꯔꯣꯝꯗ ꯑꯩꯈꯣꯏꯁꯦ ꯑꯃꯨꯛ ꯐꯣꯀꯁ ꯇꯧꯔꯛꯑꯦꯕ꯫ ꯑꯗꯨꯅ ꯍꯧꯖꯤꯛ ꯑꯩꯈꯣꯏ ꯁꯔꯀꯥꯔꯒꯤ ꯕꯖꯦꯠ ꯄꯨꯊꯣꯛꯄ ꯃꯇꯝꯗ ꯀꯔꯤ ꯍꯥꯏꯔꯦ? GSTꯗꯒꯤ ꯄꯩꯁꯥ ꯌꯥꯝ ꯂꯥꯛꯑꯦ, GSTꯒꯤ ꯄꯩꯁꯥ ꯌꯥꯝ ꯂꯥꯛꯑꯦ ꯍꯥꯏꯔꯤꯁꯦ꯫ GSTꯗꯣ ꯏꯟꯗꯥꯏꯔꯦꯛ ꯇꯦꯛꯁꯀꯤ ꯑꯩꯈꯣꯏꯒꯤ ꯈ꯭ꯋꯥꯏꯗꯒꯤ ꯆꯥꯎꯕ ꯑꯩꯈꯣꯏꯒꯤ ꯀꯩꯅꯣꯁꯦ ꯑꯦꯛꯖꯥꯝꯄꯜ ꯄꯤ ꯇꯥꯔꯒꯗꯤ GSTꯅꯦꯕ꯫ ꯑꯗꯨꯅ GST ꯇꯧꯕꯗ ꯑꯩꯈꯣꯏ ꯃꯅꯤꯄꯨꯔꯗꯁꯨ ꯂꯥꯛꯑꯦ ꯂꯥꯛꯑꯦ ꯍꯥꯏꯔꯤꯁꯦ ꯃꯤꯌꯥꯝꯗꯒꯤ ꯈꯣꯝꯒꯠꯀꯦ ꯍꯥꯏꯕꯅꯦꯕ꯫ ꯃꯤꯌꯥꯝꯗꯒꯤ ꯈꯣꯝꯒꯠꯄ, ꯃꯤ ꯈꯨꯗꯤꯡꯃꯛꯅ ꯇꯦꯛꯁꯁꯦ ꯊꯤꯔꯦ ꯍꯥꯏꯔꯤꯅꯦꯕ꯫ ꯑꯗꯨꯅ ꯂꯥꯛꯄꯗꯨꯅꯦꯕ꯫ ꯑꯗꯣ ꯃꯗꯨ ꯑꯩꯈꯣꯏꯗꯒꯤ ꯈꯣꯝꯒꯠꯈꯤꯕ ꯃꯌꯥꯝꯗꯨꯅ ꯑꯩꯈꯣꯏꯗꯗꯤ ꯀꯥꯟꯅꯕ ꯀꯔꯤ ꯄꯤꯔꯒꯦ ꯍꯥꯏꯗꯨꯗꯗꯤ ꯑꯩꯈꯣꯏ ꯄ꯭ꯔꯣꯕ꯭ꯂꯦꯝ ꯂꯩꯔꯤꯗꯅ꯫ ꯍꯧꯖꯤꯛ ꯑꯩꯈꯣꯏ ꯋꯦꯖꯗ ꯍꯦꯛꯇ ꯌꯦꯡꯁꯦꯕ, ꯃꯅꯤꯄꯨꯔꯗꯁꯨ ꯆꯞ ꯃꯥꯟꯅꯕ ꯐꯤꯕꯝꯗ ꯉꯁꯤ VDFꯅ ꯑꯩꯈꯣꯏ ꯏꯔꯥꯡ ꯇꯧꯔꯦꯕ꯫ ꯃꯔꯝꯗꯤ ꯃꯈꯣꯏꯅ ꯐꯪꯉꯤꯕ ꯁꯦꯟꯐꯝꯁꯦ ꯃꯁꯤ ꯑꯩ ꯍꯥꯏꯖꯒꯦ, ꯃꯅꯤꯄꯨꯔꯗ ꯑꯩꯈꯣꯏ ꯃꯅꯤꯄꯨꯔ ꯌꯨꯅꯤꯚꯔꯁꯤꯇꯤ, ꯔꯤꯝꯁꯅꯆꯤꯡꯕ ꯑꯩꯈꯣꯏ 7 ꯄꯦꯁꯤ ꯐꯪꯈ꯭ꯔꯕꯅꯤꯀꯣ꯫ ꯁꯦ ꯔꯤꯝꯁꯇꯗꯤ ꯑꯩꯈꯣꯏ ꯗꯣꯛꯇꯔ ꯑꯃꯗ ꯂꯥꯈ 3ꯒꯤ ꯃꯊꯛꯇ ꯐꯪꯕꯒꯁꯨ ꯌꯥꯎꯏ ꯍꯥꯏ, ꯌꯨꯅꯤꯚꯔꯁꯤꯇꯤꯗꯁꯨ ꯑꯗꯨꯒꯤ ꯃꯌꯥꯗ ꯂꯩꯕꯁꯨ ꯑꯗꯨꯝ ꯌꯥꯎꯔꯝꯃꯅꯤ꯫ ꯑꯗꯣ VDF ꯑꯃ ꯍꯧꯖꯤꯛ ꯀꯌꯥ ꯐꯪꯉꯤꯒꯦ? ꯅꯣꯡꯉꯥꯟꯕꯗꯒꯤ ꯅꯨꯃꯤꯠ ꯇꯥꯕ ꯐꯥꯎꯗ ꯑꯩꯈꯣꯏꯒꯤ ꯃꯥꯒꯤ ꯔꯤꯁꯛꯀ ꯂꯣꯏꯅꯅ ꯊꯣꯛꯇꯅ ꯁꯣꯔꯣꯛꯇ ꯃꯥꯒꯤ ꯁꯦꯀ꯭ꯌꯨꯔꯤꯇꯤꯒꯤ, ꯂꯩꯕꯥꯛꯀꯤ ꯁꯦꯀ꯭ꯌꯨꯔꯤꯇꯤ, ꯂꯣ ꯑꯦꯟ ꯑꯣꯔꯗꯔꯒꯤꯗꯃꯛꯇ ꯆꯣꯡꯊꯣꯛꯇꯨꯅ ꯊꯕꯛ ꯇꯧꯔꯤꯕ VDF ꯑꯃꯅ ꯅꯣꯡꯃꯗ ꯐꯪꯉꯤꯁꯦ ꯈꯨꯠꯁꯨꯃꯟꯁꯦ ꯀꯌꯥꯅꯣꯕ? ꯑꯗꯨ ꯑꯣꯏꯔꯒꯗꯤ ꯑꯩꯈꯣꯏꯅ ꯏꯟꯐ꯭ꯂꯦꯁꯟꯁꯤ ꯑꯃꯨꯛꯀ ꯄꯥꯁꯤꯜꯂꯒꯗꯤ ꯀꯔꯝꯕ ꯐꯤꯕꯝ ꯑꯣꯏꯒꯗꯒꯦ? ꯁꯨꯃꯥꯏꯅ ꯇꯧꯗꯅ ꯑꯩꯈꯣꯏꯒꯤ ꯂꯩꯔꯤꯕ ꯐꯤꯕꯝꯁꯤ ꯑꯋꯥꯕ ꯑꯃꯅꯦꯕ ꯑꯩꯈꯣꯏꯗ ꯂꯩꯔꯤꯁꯦ꯫ ꯑꯗꯣ ꯏꯟꯗꯥꯏꯔꯦꯛ ꯇꯦꯛꯁꯇꯨꯗꯤ GST ꯈꯨꯠꯊꯥꯡꯗ ꯈꯣꯝꯒꯠꯂꯦ, ꯌꯥꯝ ꯀꯥꯔꯦꯅ ꯑꯩꯈꯣꯏ ꯍꯔꯥꯎꯔꯦ, ꯆꯍꯤ ꯑꯃꯗ in terms of hundreds of crores ꯐꯪꯉꯦꯅ꯫ ꯑꯗꯣ ꯀꯥꯟꯅꯕꯗꯨꯗꯤ ꯃꯈꯣꯏ ꯐꯪꯉꯤꯕ꯭ꯔꯥ? ꯑꯗꯨꯅ ꯑꯩꯈꯣꯏ ꯀꯔꯤꯒꯨꯝꯕ ꯃꯇꯝꯗ ꯑꯩꯈꯣꯏꯅ ꯍꯥꯏꯕ ꯌꯥꯎꯋꯤ, ꯑꯩꯈꯣꯏꯒꯤ ꯑꯅꯤꯁꯨꯕ ꯅꯨꯄꯤ ꯂꯥꯟ ꯊꯣꯛꯏꯁꯦ, ꯃꯁꯤ ꯑꯩꯈꯣꯏꯅ ꯆꯦꯡ ꯇꯥꯡꯕ, ꯆꯦꯡ ꯇꯥꯡꯕ ꯍꯥꯏꯔꯤꯕ, ꯅꯠꯇ꯭ꯔꯒꯅ ꯑꯩꯈꯣꯏꯒꯤ ꯁꯦ ꯍꯪꯒꯔ ꯃꯥꯔꯆꯔꯁ ꯗꯦ ꯍꯥꯏꯔꯤꯁꯤ ꯃꯇꯝꯗꯨꯗ ꯄꯣꯠꯇꯨ ꯁ꯭ꯀꯥꯔꯁꯤꯇꯤ ꯊꯣꯛꯀꯗ꯭ꯔꯥ ꯍꯥꯏꯅ ꯀꯤꯕꯒꯤ ꯅꯠꯇ꯭ꯔꯒ ꯊꯣꯛꯄꯒꯤꯅꯦꯕ꯫ ꯉꯁꯤꯗꯤ ꯑꯩꯈꯣꯏ ꯀꯩꯊꯦꯜꯗ ꯄꯣꯠꯁꯤꯡꯁꯦ ꯂꯣꯏꯅ ꯐꯪꯉꯦꯕ꯫ ꯑꯗ ꯑꯩꯈꯣꯏꯗ ꯂꯩꯇ꯭ꯔꯤꯗꯤ ꯆꯦꯡ ꯂꯩꯇꯕꯗꯨ ꯅꯠꯇꯕ, ꯄꯣꯠ ꯂꯩꯇꯕꯗꯨ ꯅꯠꯇꯕ, ꯂꯩꯇ꯭ꯔꯤꯗꯤ ꯂꯩꯅꯅꯕꯒꯤ ꯁꯛꯇꯤꯗꯨꯅꯦ꯫ ꯑꯗꯨꯅ ꯑꯩꯈꯣꯏ ꯍꯣꯁꯄꯤꯇꯥꯜ ꯃꯅꯥꯛꯇ, ꯐꯥꯔꯃꯥꯁꯤ ꯃꯅꯥꯛꯇꯁꯨ ꯂꯥꯏꯔꯕ ꯑꯅꯥꯕ ꯃꯌꯥꯝ ꯑꯃ ꯁꯤꯔꯤꯗꯣ, ꯅꯥꯔꯤꯗꯣ ꯀꯔꯤꯒꯤꯅꯣ ꯍꯥꯏꯕ ꯃꯇꯝꯗ ꯂꯩꯅꯤꯡꯉꯥꯏ ꯄꯣꯠꯇꯨ ꯌꯥꯎꯗꯕꯒꯤꯅꯦꯕ꯫ ꯑꯗꯒꯤ ꯑꯃꯨꯛ ꯁꯤꯗ ꯑꯩꯈꯣꯏ ꯗꯤꯃꯣꯟꯁꯇ꯭ꯔꯦꯁꯟ ꯏꯐꯦꯛ ꯍꯥꯏꯅ ꯃꯦꯗꯤꯌꯥꯒꯤ ꯈꯨꯠꯊꯥꯡꯗ ꯉꯁꯥꯏꯒꯤ ꯁꯤ ꯁꯟꯗꯣꯔꯛꯏꯁꯤꯗꯤ, ꯗꯦꯜꯂꯤꯒꯤ ꯁꯟꯗꯣꯔꯛꯏꯁꯤꯗꯤ ꯑꯍꯥꯎ ꯑꯍꯥꯎꯕ, ꯑꯗꯒꯤ ꯆꯥꯕꯗ ꯍꯥꯎꯒꯗꯕ, ꯁꯦꯠꯄꯗ ꯐꯖꯒꯗꯕ ꯃꯌꯥꯝꯁꯤ ꯅꯨꯃꯤꯠ ꯈꯨꯗꯤꯡꯒꯤ 24 ꯑꯋꯥꯔꯁꯤ ꯑꯦꯗꯚꯔꯇꯥꯏꯁ ꯇꯧꯁꯤꯜꯂꯛꯏ ꯃꯤꯗꯣ꯫ ꯑꯗꯨꯅ ꯑꯩꯈꯣꯏ ꯂꯩꯁꯤꯗꯤ ꯑꯩꯈꯣꯏ ꯋꯦꯁꯇꯔꯟꯒꯤ ꯂꯩꯗꯨ ꯄꯥꯜꯂꯦ, ꯐꯨꯔꯤꯠꯈꯥꯎꯁꯤꯗꯤ ꯑꯩꯈꯣꯏ ꯏꯟꯗꯤꯖꯤꯅꯁꯀꯤ ꯐꯨꯔꯤꯠꯈꯥꯎꯅꯤꯅ ꯆꯥꯟꯅꯗ꯭ꯔꯕꯅꯤꯅ ꯉꯁꯤꯗꯤ ꯃꯅꯤꯄꯨꯔꯒꯨꯝꯕꯗ ꯁꯟꯗꯦ ꯃꯥꯔꯀꯦꯠꯁꯦ ꯌꯥꯝꯅ ꯍꯥꯏꯒꯠꯂꯛꯏꯁꯦ, ꯁꯦꯀꯦꯟ ꯍꯦꯟꯒꯨꯝꯕ ꯍꯥꯏꯒꯠꯂꯛꯏꯁꯦ, ꯃꯁꯤꯁꯨ ꯑꯃꯅꯦꯕ꯫ ꯑꯗꯨꯅ ꯄꯣꯠꯀꯤ ꯃꯃꯜꯒ ꯀꯣ, ꯑꯗꯒꯤ ꯁꯦꯟꯊꯣꯛꯀ ꯌꯥꯝ ꯃꯔꯤ ꯂꯩꯅꯩ ꯑꯗꯣ ꯑꯩ ꯊꯝꯖꯅꯤꯡꯉꯤ꯫ ꯑꯣꯀꯦ꯫ ꯄꯣꯠꯀꯤ ꯃꯃꯜꯒ ꯁꯦꯟꯊꯣꯛꯀ ꯌꯥꯝ ꯃꯔꯤ ꯂꯩꯅꯩ꯫ ꯁꯦꯟꯊꯣꯛꯇꯤ ꯂꯩꯇꯕ, ꯁꯦꯟꯊꯣꯛꯅ ꯏꯟꯗꯤꯖꯤꯅꯁ ꯑꯣꯏꯕ, ꯄꯣꯀꯦꯠꯅ ꯏꯟꯗꯤꯖꯤꯅꯁ ꯑꯣꯏꯕ, ꯑꯗꯨꯒ ꯆꯤꯟꯁꯤꯅ, ꯂꯩꯇꯣꯟꯁꯤꯅ ꯋꯦꯁꯇꯔꯟꯒꯤ ꯑꯣꯏꯔꯕꯅꯤꯅ ꯑꯍꯥꯎ ꯑꯍꯥꯎꯕ ꯆꯥꯅꯤꯡꯕ, ꯑꯍꯥꯎ ꯑꯍꯥꯎꯕ ꯑꯐ ꯑꯐꯕ ꯄꯥꯝꯃꯨꯕꯗꯒꯤ ꯉꯁꯤꯒꯤ ꯑꯋꯥꯕꯁꯤ ꯍꯦꯟꯅ ꯊꯣꯛꯄꯅꯤ꯫ ꯑꯗꯨꯕꯨ ꯁ꯭ꯋꯥꯏꯁꯤꯗ ꯏꯟꯗꯥꯏꯔꯦꯛ ꯇꯦꯛꯁꯦꯁꯟꯒꯤ ꯌꯥꯝ ꯆꯥꯎꯕ ꯃꯃꯤ ꯑꯃ ꯇꯥꯔꯦ꯫ ꯄꯦꯇ꯭ꯔꯣꯜꯒꯤ ꯃꯃꯜ ꯍꯦꯟꯒꯠꯄꯗ, ꯗꯤꯖꯜꯒꯤ ꯃꯃꯜ ꯍꯦꯟꯒꯠꯄꯗ, ꯑꯃꯗꯤ ꯑꯇꯣꯞꯄ ꯏꯁꯦꯟꯁꯤꯌꯦꯜ ꯀꯃꯣꯗꯤꯇꯤꯁꯤꯡ, ꯆꯥꯅ ꯊꯛꯅꯕ ꯄꯣꯠꯂꯝꯁꯤꯡꯒꯤ ꯃꯃꯜ ꯍꯦꯟꯒꯠꯄꯗꯁꯨ ꯏꯟꯗꯥꯏꯔꯦꯛ ꯇꯦꯛꯁꯦꯁꯀꯤ ꯌꯥꯝ ꯆꯥꯎꯕ, GST ꯍꯥꯏꯅꯁꯤꯒꯤ ꯌꯥꯝ ꯆꯥꯎꯕ ꯃꯃꯤ ꯑꯃ ꯇꯥꯔꯦ ꯍꯥꯏꯕꯅꯤ꯫ ꯑꯗꯨꯕꯨ GSTꯁꯦ ꯀꯔꯤꯒꯨꯝꯕ ꯄꯥꯟꯕ ꯇꯥꯔꯒꯗꯤ, ꯄꯦꯇ꯭ꯔꯣꯂꯤꯌꯝ ꯄ꯭ꯔꯣꯗꯛꯇ, ꯃꯔꯨꯑꯣꯏꯅ ꯄꯦꯇ꯭ꯔꯣꯜꯗ ꯄꯥꯟ ꯇꯥꯔꯒꯗꯤ, 5%, 12%, 18%, 28%ꯀꯤ ꯁ꯭ꯂꯦꯕ ꯃꯔꯤ ꯂꯩꯕꯁꯤ ꯃꯅꯨꯡꯗ 12% ꯄꯥꯟꯕ ꯃꯇꯝꯗ ꯃꯁꯤ ꯂꯨꯄꯥ 38 ꯂꯤꯇꯔ ꯑꯃꯗ ꯐꯪꯒꯅꯤ꯫ ꯑꯗꯨꯒ 28% ꯈ꯭ꯋꯥꯏꯗꯒꯤ ꯋꯥꯡꯕꯁꯦ ꯄꯥꯟ ꯇꯥꯔꯒꯗꯤ ꯂꯨꯄꯥ 44, 45 ꯁ꯭ꯋꯥꯏꯒꯤ ꯆꯥꯡꯁꯤꯗ ꯄꯦꯇ꯭ꯔꯣꯜꯁꯤ ꯂꯤꯇꯔ ꯑꯃꯗ ꯐꯪꯒꯅꯤ꯫ ꯃꯗꯨꯅ GST ꯀꯔꯤꯒꯤꯗꯃꯛꯇ ꯄꯦꯇ꯭ꯔꯣꯜꯗ ꯑꯃꯗꯤ ꯗꯤꯖꯜꯗ ꯄꯥꯟꯗ꯭ꯔꯤꯅꯣ ꯍꯥꯏꯕꯒꯤ ꯃꯌꯥꯝꯅ ꯋꯥꯍꯪ ꯐꯥꯎꯕ ꯍꯪꯅꯔꯛꯂꯤ꯫ ꯑꯗꯨꯕꯨ 28%ꯁꯤꯁꯨ ꯄꯥꯟꯕ ꯌꯥꯔꯣꯏ꯫ 28%ꯁꯤꯗꯤ ꯑꯣꯟꯂꯤ ꯂꯛꯖꯔꯤꯌꯁ ꯑꯥꯏꯇꯦꯝꯗ ꯄꯥꯟꯒꯗꯕꯅꯤ, ꯄꯦꯇ꯭ꯔꯣꯜꯗꯤ ꯂꯛꯖꯔꯤꯌꯁ ꯑꯥꯏꯇꯦꯝꯁꯨ ꯅꯠꯇꯦ ꯍꯥꯏꯕꯒꯤ ꯋꯥꯐꯝ ꯂꯥꯛꯏ꯫ ꯑꯣꯟ then break ꯑꯃꯇ ꯂꯧꯖꯒꯦ, ꯕ꯭ꯔꯦꯛꯇ ꯌꯥꯝ ꯊꯝꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨ ꯍꯨꯠꯅꯅꯤ, 360 degree analysis of news and events with me, Raj Rongthongbam. Manu ꯍꯨꯠꯅꯗ ꯉꯁꯤ ꯈꯟꯅꯖꯔꯝꯃꯤꯕ ꯑꯁꯤ ꯄꯦꯇ꯭ꯔꯣꯂꯤꯌꯝ, ꯗꯤꯖꯜ ꯑꯃꯗꯤ ꯄꯦꯇ꯭ꯔꯣꯂꯤꯌꯝꯒꯤ ꯄ꯭ꯔꯣꯗꯛꯁꯤꯡ ꯑꯁꯤ ꯌꯥꯎꯅ ꯑꯦꯁꯦꯟꯁꯤꯌꯦꯜ ꯀꯃꯣꯗꯤꯇꯤꯁꯤꯡ, ꯅꯣꯡꯃꯗ ꯆꯪꯗꯕ ꯌꯥꯗ꯭ꯔꯕ ꯆꯥꯅ ꯊꯛꯅꯕ ꯑꯃꯗꯤ ꯑꯇꯩ ꯄꯣꯠꯂꯝꯁꯤꯡ ꯑꯁꯤꯗ ꯃꯃꯜ ꯑꯇꯤꯌꯥ ꯌꯧꯅ ꯋꯥꯡꯈꯠꯂꯛꯂꯤꯕ ꯑꯁꯤꯒꯤ ꯃꯇꯥꯡꯗꯅꯤ꯫ ꯆꯥꯅ ꯊꯛꯅꯕꯒꯤ ꯄꯣꯠꯂꯝꯗꯁꯨ ꯌꯥꯝ ꯋꯥꯡꯅꯔꯦ꯫ ꯑꯂꯨꯗꯒꯤ ꯍꯧꯔꯒ ꯑꯩꯈꯣꯏ ꯆꯨꯝꯅꯒꯤ ꯄꯜꯁꯦꯁ, ꯍꯋꯥꯏꯅꯆꯤꯡꯕ ꯃꯌꯥꯝ ꯇꯣꯏꯅ ꯁꯤꯖꯤꯟꯅꯔꯤꯕ ꯃꯅꯤꯄꯨꯔꯗꯁꯨ ꯃꯊꯧ ꯇꯥꯔꯤꯕ ꯁꯨꯝꯕ ꯃꯌꯥꯝ, ꯑꯗꯒꯤ ꯆꯦꯡ ꯐꯥꯎꯕ ꯁꯨꯄꯔ ꯐꯥꯏꯟꯅ ꯂꯨꯄꯥ 30 ꯀꯦꯖꯤꯗ, ꯑꯗꯨꯒ ꯑꯩꯈꯣꯏ ꯃꯅꯤꯄꯨꯔꯒꯤ ꯆꯦꯡꯁꯤꯡꯁꯤꯅ, ꯂꯣꯀꯦꯜꯒꯤ ꯆꯦꯡꯁꯤꯡꯁꯤꯅ ꯂꯨꯄꯥ 33ꯒꯤ ꯃꯊꯛꯇ ꯂꯩꯔꯛꯄꯁꯤ ꯃꯃꯜꯁꯤ ꯌꯥꯝ ꯊꯤꯅ ꯇꯥꯡꯉꯦ꯫ ꯑꯇꯤꯌꯥ ꯌꯧ, ꯍꯥꯏꯗꯤ ꯏꯟꯐ꯭ꯂꯦꯁꯟ ꯌꯥꯝ ꯋꯥꯡꯈꯠꯈ꯭ꯔꯦ, ꯄ꯭ꯔꯥꯏꯁ ꯍꯥꯏꯛꯁꯦ ꯌꯥꯝ ꯋꯥꯡꯅ ꯂꯩꯔꯦ ꯍꯥꯏꯕꯅꯤ꯫ ꯑꯩ ꯑꯣꯖꯥ ꯙꯅꯕꯤꯔꯗ ꯂꯥꯛꯆꯒꯦ꯫ ꯑꯣꯖꯥ, ꯍꯧꯖꯤꯛ ꯂꯥꯛꯏꯕ ꯄꯦꯇ꯭ꯔꯣꯜ ꯈꯛꯇ ꯅꯠꯇꯅ, ꯄꯦꯇ꯭ꯔꯣꯜꯁꯤꯅꯁꯨ ꯃꯔꯝ ꯑꯣꯏꯅ ꯃꯥꯒꯤ ꯇ꯭ꯔꯥꯟꯁꯄꯣꯔꯇꯦꯁꯟꯗ ꯄꯦꯇ꯭ꯔꯣꯜꯒꯤ ꯃꯃꯜꯁꯦ ꯌꯥꯝ ꯇꯥꯡꯈ꯭ꯔꯕꯅꯤꯅ, ꯑꯜꯇꯤꯃꯦꯠꯂꯤ ꯑꯇꯣꯞꯄ ꯆꯤꯟꯖꯥꯛꯁꯤꯡꯗꯁꯨ ꯅꯠꯇ꯭ꯔꯒ ꯑꯇꯣꯞꯄ ꯐꯤꯔꯣꯜ ꯅꯠꯇ꯭ꯔꯒ ꯑꯦꯅꯤ ꯄ꯭ꯔꯣꯗꯛꯁꯤꯡꯗꯁꯨ ꯃꯃꯜꯁꯦ ꯑꯗꯨꯝ ꯍꯦꯟꯒꯠꯂꯛꯄꯒꯤ ꯃꯔꯝꯗꯤ ꯆꯥꯎꯅ ꯑꯣꯏꯗꯣꯏꯅꯤ꯫ ꯑꯗꯨꯕꯨ ꯑꯣꯖꯥ, ꯑꯇꯣꯞ ꯑꯇꯣꯞꯄ ꯑꯩꯈꯣꯏꯒꯤ ꯃꯔꯝꯁꯤꯡꯁꯨ ꯑꯣꯖꯥꯅ ꯀꯃꯥꯏꯅ ꯌꯦꯡꯕꯤ? ꯉꯁꯥꯏ ꯇꯦꯛꯁꯦꯁꯟ ꯑꯃ ꯆꯥꯎꯅ ꯂꯩꯔꯦ, ꯑꯗꯒꯤ ꯃꯗꯨꯅ ꯃꯔꯝ ꯑꯣꯏꯗꯨꯅ ꯄꯦꯇ꯭ꯔꯣꯜ ꯃꯃꯜ ꯍꯦꯟꯒꯠꯂꯦ, ꯃꯗꯨꯅ ꯃꯔꯝ ꯑꯣꯏꯗꯨꯅ ꯑꯇꯣꯞꯄ ꯑꯩꯈꯣꯏꯒꯤ ꯑꯦꯒ꯭ꯔꯤꯀꯜꯆꯔꯒꯤ ꯄ꯭ꯔꯣꯗꯛꯁꯤꯡ, ꯑꯇꯣꯞꯄ ꯄ꯭ꯔꯣꯗꯛꯁꯤꯡꯗꯁꯨ ꯂꯣꯏꯅ ꯃꯃꯜ ꯍꯦꯟꯒꯠꯂꯦ ꯈꯟꯕꯤꯕ꯭ꯔꯥ? ꯀꯔꯤ ꯍꯥꯏꯕꯤꯅꯤꯡꯉꯤ? ꯔꯥꯖ, ꯃꯥꯒꯤ ꯑꯦꯒ꯭ꯔꯤꯀꯜꯆꯔꯒꯤ ꯄ꯭ꯔꯗꯛꯁꯤꯒꯤꯗꯤ ꯑꯩꯈꯣꯏꯅ ꯈꯤꯇꯪ, ꯑꯩꯈꯣꯏꯒꯤ ꯈꯔ ꯀꯨꯝꯊꯔ ꯌꯦꯡꯕꯗꯅꯦ, ꯃꯅꯤꯄꯨꯔꯒꯤꯁꯤ ꯉꯜꯂꯤꯉꯩꯗꯗꯤ ꯑꯩꯈꯣꯏ ꯁꯦꯜꯐ ꯁꯐꯤꯁꯦꯟꯁꯤ ꯄꯨꯔꯥ ꯀꯣꯟꯅꯖꯩꯗꯅ꯫ ꯂꯣꯛꯇꯥꯛꯀꯤꯁꯤ ꯂꯥꯛꯇ꯭ꯔꯤꯉꯩ ꯃꯃꯥꯡꯗ ꯂꯣꯛꯇꯥꯛ ꯄ꯭ꯔꯣꯖꯦꯛꯅ ꯊꯨꯝꯃꯠꯈꯤꯕꯁꯤ ꯆꯥꯎꯔꯥꯛꯄ ꯃꯥꯒꯤ 80,000ꯒꯨꯝꯕꯒꯤ ꯄꯔꯤꯅꯦ ꯍꯥꯏꯗꯅꯀꯣ꯫ ꯑꯗꯨꯗ, ꯑꯗꯨꯒꯤ ꯂꯧꯐꯝꯗꯨꯗ ꯄꯣꯠ ꯊꯣꯛꯑꯝꯕ ꯃꯌꯥꯝꯁꯦ, ꯃꯁꯤꯅ ꯃꯔꯥꯡ ꯌꯥꯝ ꯀꯥꯏꯈ꯭ꯔꯦꯕ꯫ ꯑꯩꯈꯣꯏꯒꯤ ꯀꯔꯤ ꯍꯥꯏꯅꯤ, ꯍꯋꯥꯏ ꯊ꯭ꯔꯥꯛ ꯎꯇꯤꯁꯦ ꯆꯥꯕꯗ ꯅꯤꯡꯉꯥꯏ ꯇꯧꯔꯃꯤꯅ, ꯑꯁꯪꯕꯁꯦ, ꯍꯋꯥꯏ ꯊ꯭ꯔꯥꯛ ꯎꯇꯤꯗ ꯊꯣꯡꯉꯦꯅ꯫ ꯉꯁꯤꯗꯤ ꯂꯥꯏ ꯈꯨꯔꯨꯝꯗ꯭ꯔꯗꯤ ꯆꯥ ꯐꯪꯗ꯭ꯔꯦ ꯅꯠꯇ꯭ꯔꯥ? ꯑꯂꯨꯒꯁꯦ, ꯈꯣꯏꯗꯨꯝꯒꯤ ꯑꯂꯨꯒꯁꯤꯗꯤ ꯍꯦꯛꯇ ꯃꯑꯣꯡ ꯌꯥꯝ ꯀꯥꯏꯅ ꯆꯥꯎꯈ꯭ꯔꯕꯖꯥꯠꯅꯤ꯫ ꯑꯗꯩ ꯉꯥ ꯆꯥꯛꯁꯨ ꯃꯥꯏ ꯑꯁꯣꯝ ꯃꯄꯥꯟꯗꯒꯤ ꯂꯥꯛꯄꯅꯤꯅ ꯉꯥꯁꯨ ꯃꯔꯥꯡ ꯌꯥꯝ ꯀꯥꯏꯔꯝꯃꯤꯗꯅ꯫ ꯑꯗ ꯑꯩꯈꯣꯏꯒꯤ ꯑꯗꯨꯒꯤꯅ ꯃꯔꯝ ꯑꯣꯏꯔꯛꯇꯅ ꯑꯩꯈꯣꯏꯁꯦ ꯄꯣꯠ ꯇꯥꯡꯕꯒꯤ, ꯍꯥꯏꯗꯤ ꯄꯣꯠ ꯆꯩ ꯐꯪꯉꯛꯇꯅ ꯃꯄꯥꯟꯗꯒꯤ ꯄꯨꯁꯤꯜꯂꯛꯄꯁꯦ꯫ ꯃꯄꯥꯟꯗꯒꯤ ꯄꯨꯁꯤꯜꯂꯛꯄ ꯍꯧꯔꯛꯄꯁꯤꯗ ꯄꯣꯠ ꯊꯥꯐꯝ ꯂꯩꯇꯕꯒꯤ ꯉꯥꯎꯔꯤꯉꯩꯗ ꯃꯄꯥꯟꯗꯒꯤ ꯄꯣꯠ ꯄꯨꯁꯤꯜꯂꯛꯄꯁꯤꯗ ꯃꯄꯥꯟꯗꯒꯤ ꯄꯣꯠꯁꯦ ꯆꯥꯕꯒꯤ ꯍꯩꯅꯕꯤ ꯑꯃꯁꯨ ꯂꯩꯊꯣꯛꯈ꯭ꯔꯦꯕ꯫ ꯑꯗꯩ ꯑꯅꯤꯁꯨꯕꯗ 80ꯁꯗꯒꯤꯗꯤ ꯃꯤꯂꯤꯇꯔꯥꯏꯖꯦꯁꯟꯒꯤ ꯋꯥꯡꯉꯛꯄꯁꯤꯗ ꯃꯣꯔ ꯗꯦꯟ 50,000 ꯃꯄꯥꯟꯗꯒꯤ ꯂꯥꯛꯄ ꯁꯤꯐꯥꯏꯁꯤꯡꯒꯤ ꯍꯤꯟꯖꯥꯡ ꯅꯥꯄꯤ ꯀꯔꯤ ꯀꯔꯤ ꯄꯤꯕ ꯈꯣꯠꯄ ꯀꯥꯏꯁꯤꯁꯨ ꯑꯩꯈꯣꯏꯗ ꯂꯩꯔꯤꯕ ꯄꯣꯠ ꯅꯠꯇꯅ ꯀꯣꯟꯅꯗ꯭ꯔꯅꯤꯗꯅ꯫ ꯃꯄꯥꯟꯗꯒꯤ ꯌꯥꯝ ꯄꯨꯁꯜꯂꯛꯑꯦꯗꯅꯀꯣ꯫ ꯃꯄꯥꯟꯗꯒꯤ ꯁꯨꯝ ꯄꯨꯁꯜꯂꯛꯄ, ꯁꯨꯝ ꯄꯨꯁꯜꯂꯛꯄꯁꯤꯗ ꯑꯩꯈꯣꯏꯒꯤ ꯄꯣꯠꯁꯤ ꯊꯥꯗꯕꯤꯗ ꯃꯄꯥꯟꯒꯤ ꯑꯣꯏꯅ ꯉꯥꯏꯔꯒ ꯂꯩꯈꯤꯕꯒꯤ ꯌꯥꯝꯅ ꯄꯣꯠꯁꯤ ꯇꯥꯡꯉꯛꯄꯒꯤ ꯃꯔꯝꯁꯤ ꯑꯗꯨꯁꯨ ꯑꯃꯅꯦꯕ꯫ ꯑꯗ ꯑꯩꯈꯣꯏꯒꯤꯗꯤ ꯄꯥꯏ ꯍꯥꯏꯅꯤꯗꯅ, ꯋꯥꯔꯛ ꯀꯜꯆꯔ ꯂꯩꯇꯦ, ꯑꯗꯨ ꯇꯧꯗꯦ, ꯑꯗꯥ ꯇꯧꯗꯦ, ꯄꯥꯏ ꯍꯥꯏꯅꯕꯅꯦꯕ꯫ ꯄ꯭ꯔꯣꯕ꯭ꯂꯦꯝꯗꯤ ꯂꯧꯕꯨꯛ ꯑꯁꯨꯛ ꯌꯥꯝ ꯂꯩꯕꯁꯤꯡꯁꯤ ꯇꯨꯝꯃꯤꯁꯤ ꯀꯔꯤꯒꯤꯅꯣ ꯍꯪꯀꯥꯟꯗ, ꯏꯁꯤꯡ ꯂꯩꯇ꯭ꯔꯗꯤ ꯍꯦꯛꯇ ꯌꯥꯄꯣꯟꯇꯦꯅꯦ꯫ ꯑꯗ ꯏꯔꯤꯒꯦꯁꯟ ꯐꯦꯁꯤꯂꯤꯇꯤꯁ ꯄꯤꯕ ꯖꯒꯥ ꯈꯔꯗꯤ ꯑꯗꯨꯝ ꯃꯍꯩ ꯃꯔꯣꯡ ꯑꯗꯨꯝ ꯄꯨꯊꯣꯛꯏꯗꯅꯀꯣ꯫ ꯊꯝꯖꯅꯤꯡꯉꯤꯗꯤ, ꯂꯣꯀꯦꯜ ꯄ꯭ꯔꯗꯛꯇꯨ ꯃꯔꯥꯡ ꯀꯥꯏꯅ ꯂꯩꯔꯒꯗꯤ, ꯁꯦ ꯕꯔꯃꯥ ꯆꯠꯁꯦꯕ, ꯕꯔꯃꯥꯁꯦ ꯌꯥꯝ ꯆꯥꯎꯈꯠꯇꯦ꯫ ꯑꯗꯨꯕꯨ ꯑꯩꯈꯣꯏꯅ ꯍꯣꯇꯦꯜꯗ ꯀꯩꯗ ꯃꯣꯏ ꯆꯥꯛ ꯆꯥꯕ ꯀꯥꯟꯗ ꯕꯔꯃꯥꯒꯤꯁꯦ ꯆꯦꯡꯒꯤꯗꯤ ꯄꯩꯁꯥ ꯄꯤꯔꯝꯃꯨ, ꯍꯤꯟꯖꯥꯡ ꯅꯥꯄꯤꯒꯤꯗꯤ ꯄꯩꯁꯥ ꯂꯧꯔꯣꯏ, ꯁꯤ ꯄꯠꯇꯅ ꯃꯥꯡꯕ ꯄꯣꯠꯅꯤ, ꯀꯥꯟꯅꯗꯦ, ꯑꯗꯨꯝ ꯆꯥꯊꯣꯛꯈꯣ ꯀꯥꯏꯅ ꯍꯥꯏꯌꯦꯕ꯫ ꯗꯦꯠ ꯃꯤꯟꯁ ꯃꯥꯒꯤ ꯄꯣꯠꯊꯣꯛꯇꯨ ꯌꯥꯝꯅ ꯊꯣꯛꯂꯒꯗꯤ, ꯑꯦꯒ꯭ꯔꯤꯀꯜꯆꯔ ꯄ꯭ꯔꯗꯛꯁꯤ ꯌꯥꯝ ꯊꯣꯛꯂꯒꯗꯤ ꯃꯁꯥꯅ ꯄꯣꯠ ꯆꯩꯗꯤ ꯍꯣꯡꯉꯤꯗꯅ꯫ ꯍꯣꯏ, ꯃꯥꯒꯤ ꯄꯦꯇ꯭ꯔꯣꯂꯤꯌꯝ ꯄ꯭ꯔꯗꯛ ꯑꯗꯩ ꯄꯦꯇ꯭ꯔꯣꯜꯒꯤ ꯃꯃꯜ ꯋꯥꯡꯈꯠꯂꯛꯄꯅ ꯃꯥꯒꯤ ꯇ꯭ꯔꯥꯟꯁꯄꯣꯔꯇꯦꯁꯟꯗ ꯄꯩꯁꯥ ꯆꯥꯔꯖ ꯇꯧꯔꯁꯨ, ꯄꯣꯠꯊꯣꯛꯇꯨꯅ ꯂꯥꯔꯖ ꯁ꯭ꯀꯦꯜꯗ ꯂꯥꯛꯑꯗꯤ, ꯄꯥꯏ ꯍꯥꯏꯕ ꯋꯥꯅꯤ, ꯁꯄ꯭ꯂꯥꯏꯗꯨꯅ ꯌꯥꯝ ꯂꯩꯔꯒꯗꯤ, ꯗꯤꯃꯥꯟꯗꯨꯒ ꯏꯟꯀꯝꯄꯦꯔꯤꯖꯤꯕꯜ ꯗ ꯁꯄ꯭ꯂꯥꯏꯅ ꯂꯩꯔꯗꯤ ꯃꯁꯥꯅ ꯄꯣꯠꯇꯤ ꯑꯗꯨꯝ ꯈꯔ ꯍꯟꯊꯅꯤꯗꯅ꯫ ꯑꯗꯨꯒꯤꯁꯨ ꯌꯥꯝ ꯆꯥꯎꯕ ꯐꯦꯛꯇꯔ ꯑꯃ ꯑꯩꯈꯣꯏꯗ ꯊꯦꯡꯅꯗꯨꯅ ꯂꯥꯛꯑꯦ ꯍꯥꯏꯇꯥꯔꯦ꯫ ꯑꯗꯨꯅ ꯑꯩꯈꯣꯏꯗ ꯀꯜꯆꯔ ꯑꯃ ꯂꯩꯊꯣꯛꯈ꯭ꯔꯦꯕ꯫ ꯄꯣꯠꯁꯤ ꯃꯄꯥꯟꯗꯒꯤ ꯉꯥꯏꯔꯒ ꯆꯥꯒꯗꯕꯒꯤ ꯃꯑꯣꯡꯗ ꯑꯃ ꯂꯩꯈ꯭ꯔꯦ꯫ ꯑꯗꯒꯤꯗꯤ ꯑꯃꯅ ꯑꯩꯈꯣꯏꯒꯤ ꯃꯤꯌꯥꯝꯁꯤꯡꯁꯤꯅꯁꯨ ꯑꯦꯒ꯭ꯔꯤꯀꯜꯆꯔ ꯄ꯭ꯔꯗꯛꯁꯤ ꯌꯥꯝ ꯂꯥꯔꯖ ꯁ꯭ꯀꯦꯜꯗ ꯇꯧꯔꯒ ꯃꯁꯤꯅ ꯄꯨꯟꯁꯤꯁꯤ ꯍꯤꯡꯅꯤ ꯀꯥꯏꯕꯁꯤ ꯑꯩꯈꯣꯏꯒꯤ ꯊꯥꯖꯍꯟꯗ꯭ꯔꯦꯕ꯫ ꯊꯥꯖꯍꯟꯗꯕꯁꯤꯅ ꯃꯔꯝ ꯑꯣꯏꯗꯨꯅ ꯂꯧ ꯂꯩꯖꯕ ꯁꯪꯉꯝꯗꯨ ꯌꯣꯟꯊꯣꯛꯑꯒ ꯄꯨꯂꯤꯁ ꯀꯣꯟꯁꯇꯦꯕꯜꯒꯤ ꯄꯩꯁꯥ ꯄꯤꯖꯔꯒ ꯈꯜꯍꯟꯕ ꯍꯥꯏꯁꯦ, ꯁꯪꯉꯝꯗꯨꯅ ꯃꯥꯅ ꯖꯥꯠ ꯖꯥꯠ ꯊꯥꯔꯒꯗꯤ, ꯃꯣꯏ ꯅꯥꯀꯨꯞꯄꯤꯗ ꯊꯥꯔꯁꯨ ꯇꯣꯂꯣꯞ ꯊꯥ ꯑꯃꯗ 70,000 ꯆꯥꯕꯗ ꯍꯦꯟꯅ ꯂꯥꯛꯀꯅꯦꯕ, ꯅꯠꯇ꯭ꯔꯥ? ꯑꯗꯨꯒꯨꯝꯕ ꯂꯣꯏ ꯇꯣꯛꯈ꯭ꯔꯦꯕ꯫ ꯑꯗꯨꯒꯤ ꯀꯜꯆꯔ ꯑꯃꯁꯨ ꯑꯩꯈꯣꯏꯗ ꯂꯩꯈꯤꯗ꯭ꯔꯦꯀꯣ꯫ ꯑꯗꯨꯒ ꯍꯧꯖꯤꯛ ꯂꯥꯛꯏꯕ ꯄꯣꯠꯇꯤ ꯃꯄꯥꯟꯗꯒꯤ ꯄꯣꯠ ꯄꯨꯁꯜꯂꯛꯄ ꯍꯥꯏꯁꯤꯗꯤ ꯃꯁꯥꯅ ꯂꯣꯏ ꯇꯥꯡꯉꯅꯤꯗꯅ꯫ ꯉꯁꯥꯏꯒꯤ ꯅꯪꯒꯤ ꯍꯣꯜ ꯇꯦꯛꯁ ꯃꯌꯥꯝꯗꯣ ꯌꯥꯎꯔꯅꯤ꯫ ꯑꯗꯒꯤ ꯇ꯭ꯔꯥꯟꯁꯄꯣꯔꯇꯦꯁꯟꯁꯨ, ꯇ꯭ꯔꯥꯟꯁꯄꯣꯔꯠ ꯆꯥꯔꯖꯁꯨ ꯑꯩꯈꯣꯏꯗꯤ ꯍꯤꯂꯤ ꯔꯤꯖꯟꯅꯤꯅ ꯑꯗꯨꯝ ꯑꯂꯨꯗꯨ ꯑꯥꯗ ꯕꯤꯍꯥꯔꯗ ꯌꯥꯝ ꯍꯣꯡꯉꯦꯕ꯫ ꯁꯤ ꯌꯧꯔꯛꯄꯗꯗꯤ ꯀꯦꯖꯤꯗ ꯑꯥꯗ ꯂꯨꯄꯥ 2 ꯄꯤꯗꯣꯏ ꯁꯤꯗꯗꯤ 20ꯅꯦꯕ, ꯅꯠꯇ꯭ꯔꯥ? ꯍꯥꯏꯗꯤ ꯗꯕꯜ ꯗꯕꯜꯒ ꯅꯠꯇ꯭ꯔꯦ, ꯌꯥꯝ ꯍꯦꯟꯒꯠꯈ꯭ꯔꯦꯕꯀꯣ꯫ ꯑꯗꯣ ꯁꯤꯒꯨꯝꯕ ꯃꯌꯥꯝꯁꯤꯡꯁꯤꯅꯁꯨ ꯃꯥꯒꯤ ꯃꯔꯝ ꯑꯃꯗꯤ ꯑꯣꯏꯕ꯫ ꯑꯗꯣ ꯑꯃ ꯑꯣꯏꯔꯣ ꯑꯃ ꯑꯣꯏꯔꯣ, ꯉꯁꯥꯏꯒꯤ ꯃꯥꯒꯤ ꯀꯩꯅꯣꯁꯦ, ꯇ꯭ꯔꯥꯟꯁꯄꯣꯔꯇꯦꯁꯟꯁꯤ ꯆꯥꯔꯖꯁꯦ ꯈꯔ ꯍꯟꯊꯔꯗꯤ, ꯌꯥꯝ ꯍꯦꯟꯅ ꯍꯟꯊꯔꯗꯤ, ꯁꯦ ꯈꯨꯗꯝ ꯑꯣꯏꯅ ꯇ꯭ꯔꯦꯟ ꯑꯃꯅꯒ ꯃꯄꯥꯟꯗꯒꯤ ꯄꯨꯔꯛꯄ ꯄꯣꯠꯁꯤꯡꯁꯦ ꯑꯩꯈꯣꯏꯅ ꯁꯤꯗ ꯒꯥꯔꯤ 300 ꯆꯠꯂꯤꯁꯤꯗ ꯍꯦꯟꯅ ꯄꯨꯔꯛꯀꯗꯣꯏꯅꯦꯕ꯫ ꯑꯗꯣ ꯃꯔꯥꯡ ꯀꯥꯏ ꯀꯥꯏꯅ ꯁꯨꯝ ꯄꯨꯁꯜꯂꯒꯗꯤ ꯍꯣꯡꯕꯁꯨ ꯌꯥꯏꯗꯅꯀꯣ꯫ ꯑꯗꯨꯁꯨ ꯅꯠꯇꯕ꯫ ꯑꯗꯨꯅ ꯐꯦꯛꯇꯔ ꯃꯌꯥꯝ ꯑꯃ ꯂꯩ꯫ ꯑꯗꯨꯒ ꯏꯟꯗꯤꯌꯥꯒꯤ ꯀꯣꯟꯇꯦꯛꯁꯇꯁꯨ ꯑꯩꯈꯣꯏꯅ ꯌꯦꯡꯕ ꯀꯥꯟꯗ ꯍꯧꯖꯤꯛ ꯂꯩꯔꯤꯕ ꯒ꯭ꯂꯣꯕꯦꯜꯒꯤ ꯁꯤꯅꯔꯤꯑꯣꯁꯤꯗꯗꯤ ꯂꯥꯏꯔꯕꯗꯤ ꯍꯤꯡꯕ ꯉꯝꯃꯔꯣꯏ꯫ ꯂꯥꯏꯔꯕꯗꯤ ꯍꯤꯡꯕ ꯉꯝꯃꯔꯣꯏ ꯍꯥꯏꯗꯤ ꯀꯩꯅꯣꯗ, maximum countries of the world ꯃꯥꯒꯤ IMFꯇꯒꯤ, ꯋꯥꯔꯜ ꯕꯦꯡꯛꯇꯒꯤ ꯂꯣꯡ ꯇꯥꯔꯝꯒꯤ, ꯁꯣꯔꯠ ꯇꯥꯔꯝꯒꯤ ꯂꯧꯔꯤꯕ ꯂꯣꯟ ꯃꯌꯥꯝꯁꯤꯡꯁꯤꯒꯤ ꯃꯥꯒꯤ ꯀꯟꯗꯤꯁꯟ ꯑꯃꯃꯝ ꯏꯝꯄꯣꯁ ꯂꯣꯏ ꯇꯧꯋꯦꯕ꯫ ꯑꯗꯨꯅꯤ ꯑꯩꯈꯣꯏꯅ ꯁ꯭ꯇ꯭ꯔꯛꯆꯔꯦꯜ ꯑꯦꯗꯖꯁꯃꯦꯟ ꯄ꯭ꯔꯣꯒ꯭ꯔꯥꯝ ꯀꯥꯏꯅ ꯇꯧꯔꯤꯁꯦ, ꯒꯚꯔꯟꯃꯦꯟ ꯑꯣꯐ ꯏꯟꯗꯤꯌꯥ ꯁꯦꯝꯕ ꯅꯠꯇꯦꯕ, ꯃꯁꯤ ꯗꯥꯏꯔꯦꯛ ꯃꯣꯏꯅ ꯏꯝꯄꯣꯖꯤꯁꯟ ꯇꯧꯔꯛꯏꯅꯦꯕ꯫ ꯑꯗꯨꯅ ꯀꯅꯥ ꯈꯪꯅꯤ, ꯑꯩꯈꯣꯏ ꯃꯣꯏ ꯁꯤꯗ ꯇꯧꯔꯤ ꯃꯌꯥꯝꯁꯦ ꯃꯣꯏꯅ ꯂꯣꯏ ꯍꯥꯏꯔꯒ ꯇꯧꯔꯝꯕꯁꯨ ꯌꯥꯏꯑꯕ꯫ ꯑꯗꯨꯅ ꯂꯥꯛꯏꯕ ꯄꯣꯠꯇꯤ ꯂꯣꯏꯅꯃꯛꯁꯤ ꯌꯦꯡꯉꯀꯥꯟꯗ ꯂꯥꯏꯔꯕꯒꯤꯗꯤ ꯐꯒꯗ꯭ꯔꯥ ꯍꯥꯏꯁꯦ ꯁꯨꯝ ꯐꯔꯔꯣꯏꯗꯕ ꯖꯥꯠꯅꯤ꯫ ꯁꯨꯝ ꯐꯔꯔꯣꯏ, ꯃꯔꯝꯗꯤ ꯁꯔꯀꯥꯔꯁꯤꯅ ꯆꯤꯅꯥꯗꯒ ꯇꯧꯔꯤꯕ, ꯃꯄꯥꯟꯒꯤ ꯑꯇꯣꯞ ꯑꯇꯣꯞꯄ ꯃꯂꯦꯁꯤꯌꯥꯗ ꯑꯦꯁꯤꯌꯟ ꯇꯥꯏꯒꯔꯁꯤꯡꯁꯤꯅꯒ ꯇꯦꯛꯁꯁꯦ ꯑꯉꯛꯄꯗ ꯍꯟꯊꯔꯒ ꯃꯤꯌꯥꯝꯒꯤꯒ ꯈꯜꯂꯒ ꯇꯧꯔꯒ ꯒ꯭ꯂꯣꯕꯦꯜꯒꯤ ꯀꯩꯅꯣ ꯃꯌꯥꯝ ꯆꯦꯂꯦꯟꯖ ꯇꯧꯔꯤꯁꯦ, ꯁꯨꯃꯥꯏꯅꯒ ꯇꯧꯕ ꯌꯥꯝꯅ ꯗꯤꯇꯔꯃꯤꯅꯦꯁꯟ ꯂꯩꯕ, ꯐꯖꯕ ꯀꯟꯁꯇ꯭ꯔꯛꯇꯤꯕ ꯑꯣꯏꯕ ꯏꯀꯣꯅꯣꯃꯤꯛ ꯄꯣꯂꯤꯁꯤ, ꯄꯣꯂꯤꯇꯤꯀꯦꯜ ꯄꯣꯂꯤꯁꯤ, ꯑꯗꯩ ꯏꯟꯇꯔꯅꯦꯁꯅꯦꯜ ꯄꯣꯂꯤꯇꯤꯛꯁꯇ ꯐꯖꯕ ꯃꯑꯣꯡꯗ ꯇꯧꯔꯒ ꯌꯥꯝꯅ ꯃꯁꯛ ꯅꯥꯏꯅ ꯇꯧꯕꯒꯤ ꯄꯣꯠ ꯂꯤꯗꯔꯁꯤꯞꯀꯨꯝꯕꯒ ꯇꯧꯗ꯭ꯔꯒꯗꯤꯀꯣ, ꯑꯩꯈꯣꯏ ꯚꯥꯁꯟꯅꯒꯗꯤ ꯌꯥꯕꯖꯥꯠ ꯅꯠꯇꯦ꯫ ꯑꯩꯗꯤ ꯁꯤ ꯆꯤꯟꯅ ꯁꯨꯡꯌꯥ ꯌꯥꯔꯣꯏꯕ꯫ ꯁꯤ ꯆꯤꯟꯅ ꯌꯥꯔꯣꯏ꯫ ꯑꯗꯨꯒ ꯏꯚꯟ ꯃꯥꯒꯤ ꯀꯅꯥꯒꯨꯝꯕ ꯃꯈꯣꯏꯗ ꯏꯀꯣꯅꯣꯃꯤ ꯁꯖꯦꯁꯟ ꯇꯧꯔꯁꯨꯅꯦ, ꯑꯩꯈꯣꯏꯒꯤ ꯀꯥꯟꯅꯔꯣꯏꯗꯕ ꯃꯤ ꯇꯧꯕ ꯀꯥꯟꯅꯗꯦꯕ꯫ ꯑꯃꯦꯔꯤꯀꯥꯗꯒ ꯂꯩꯕ ꯏꯟꯗꯤꯌꯥꯒꯤ ꯃꯁꯛ ꯅꯥꯏꯕ ꯃꯤ, ꯅꯣꯕꯦꯜ ꯂꯣꯔꯦꯠ ꯑꯣꯏꯒꯦꯔꯥ ꯑꯃ ꯑꯣꯏꯒꯦꯔꯥ, ꯑꯗꯨꯒ ꯑꯥꯗꯒꯤ ꯑꯗꯨꯝ ꯑꯩꯈꯣꯏ ꯋꯦꯁꯇꯔꯟꯒꯤ ꯀꯩꯅꯣꯁꯤꯗ ꯀꯜꯆꯔꯗ ꯆꯨꯗ꯭ꯔꯒ ꯂꯩꯕ ꯃꯤꯁꯤꯡꯅ ꯏꯟꯗꯤꯌꯟ ꯁꯣꯏꯜꯁꯤꯒꯤꯅꯤ ꯀꯥꯏꯅ ꯑꯩꯈꯣꯏꯅ ꯑꯦꯗꯚꯥꯏꯁꯀ ꯇꯧꯍꯟꯗꯅꯒ ꯃꯗꯨꯒꯤ ꯄꯣꯂꯤꯁꯤꯒ ꯁꯦꯝꯕꯗꯣ ꯑꯣꯏꯗꯧ ꯖꯥꯠ ꯅꯠꯇꯦꯕ꯫ ꯑꯗꯨꯅ ꯑꯃ ꯑꯣꯏꯔꯣ ꯑꯃ ꯑꯣꯏꯔꯣ ꯂꯥꯛꯏꯕ ꯄꯣꯠꯁꯤꯗꯗꯤ ꯄ꯭ꯔꯖꯥ ꯃꯤꯌꯥꯝꯒꯤ ꯌꯦꯡꯕꯤ ꯇꯥꯔꯗꯤ ꯉꯁꯥꯏ ꯍꯥꯏꯅꯔꯤꯗꯅ ꯑꯩꯈꯣꯏ ꯃꯌꯥꯝꯅ, ꯃꯥꯒꯤ ꯑꯩꯅ ꯉꯁꯥꯏ ꯍꯥꯏꯖꯕꯗꯣ, ꯀꯔꯤꯒꯤꯅꯣ ꯑꯁꯨꯛ ꯌꯥꯝꯅ ꯀꯟꯗꯤꯁꯟ ꯆꯥꯗ꯭ꯔꯕ ꯃꯑꯣꯡꯁꯤꯗ ꯃꯈꯟ ꯃꯈꯟꯒꯤ ꯇꯦꯛꯁꯁꯤ ꯑꯁꯨꯛꯀꯤ ꯃꯇꯤꯛ ꯃꯥꯏ ꯇꯦꯛꯁ ꯕꯔꯗꯟꯁꯤ ꯏꯟꯗꯥꯏꯔꯦꯛ ꯇꯦꯛꯁꯇ ꯑꯁꯨꯛ ꯌꯥꯝ ꯋꯥꯡꯈꯠꯄꯁꯦ? ꯉꯁꯥꯏ ꯗꯥꯏꯔꯦꯛꯇꯤ ꯀꯩꯁꯨ ꯀꯥꯏꯗ꯭ꯔꯦꯕ, ꯗꯦꯠ ꯏꯁ ꯃꯥꯏ ꯑꯉꯝꯕꯅ ꯇꯧꯖꯒꯗꯕꯅꯤꯗꯅ꯫ ꯑꯗꯨꯒ ꯏꯟꯗꯥꯏꯔꯦꯛ ꯇꯦꯛꯁꯁꯤꯡꯁꯤꯗ ꯏꯚꯟ ꯏꯁꯦꯟꯁꯤꯌꯦꯜ ꯀꯃꯣꯗꯤꯇꯤꯁꯇꯐꯥꯎ ꯁꯤꯗꯤ ꯇꯁꯦꯡꯕꯗꯤ ꯌꯥꯔꯤꯉꯩ ꯀꯣꯝꯊꯒꯗꯕꯅꯦꯕ꯫ ꯀꯩꯅꯣꯗ ꯃꯤꯌꯥꯝꯁꯤꯡꯁꯤꯅ, ꯑꯅꯪꯕ ꯃꯌꯥꯝꯁꯤꯡꯁꯤꯅ ꯃꯥꯒꯤ ꯕꯦꯁꯤꯛ ꯅꯤꯗꯁ ꯃꯌꯥꯝꯁꯤ ꯂꯩꯖꯅꯕ꯫ ꯑꯗꯨꯐꯥꯎꯕ ꯇꯧꯔꯛꯇ꯭ꯔꯕ ꯑꯩꯁꯦ ꯁꯣꯏꯗꯅꯃꯛꯀꯤ ꯃꯥꯒꯤ ꯃꯅꯨꯡꯗ ꯀꯔꯤꯒꯨꯝꯕ ꯑꯃ ꯂꯩꯕ꯭ꯔꯥ? ꯍꯥꯏꯗꯤ ꯉꯁꯥꯏꯒꯤ ꯑꯩꯅ ꯍꯥꯏꯖꯕꯗꯣ, ꯃꯥꯒꯤ ꯒ꯭ꯂꯣꯕꯦꯜ ꯂꯣꯅꯤ ꯃꯌꯥꯝꯁꯤꯒꯤ ꯃꯣꯏꯒꯤ ꯌꯦꯡꯉꯒ ꯃꯣꯏꯒꯤ ꯀꯃꯥꯟꯗ ꯆꯠꯂꯕ꯭ꯔꯥ? ꯑꯗꯒꯤꯗꯤ ꯃꯣꯏꯒ ꯅꯛꯅꯕ ꯑꯐꯥꯎ ꯑꯐꯥꯎꯕ ꯏꯀꯣꯅꯣꯃꯤꯁ ꯃꯌꯥꯝꯒꯤ ꯑꯦꯗꯚꯥꯏꯁꯇ ꯏꯟꯗꯤꯌꯥꯁꯤ ꯃꯤ ꯌꯥꯝ ꯂꯩꯕꯅꯤꯅ ꯃꯥꯔꯀꯦꯠ ꯑꯣꯏꯅ ꯎꯕꯤꯔꯕ꯭ꯔꯥ? ꯁꯤꯒꯨꯝꯕꯒꯁꯦ ꯈꯟꯕ ꯗꯔꯀꯥꯔ ꯑꯣꯏ ꯍꯥꯏꯕ ꯋꯥꯅꯤꯗ꯫ ꯑꯗꯨ ꯃꯃꯤ ꯇꯥꯏꯌꯦꯅ ꯈꯜꯂꯤ꯫ ꯑꯣꯀꯦ, ꯇꯣꯉꯥꯟ ꯇꯣꯉꯥꯟꯕ ꯄ꯭ꯔꯥꯏꯚꯦꯠ ꯄꯥꯔꯇꯤꯁꯤꯡꯒꯤ ꯃꯣꯏꯒꯤ ꯏꯟꯇꯔꯦꯁ ꯌꯦꯡꯕ ꯃꯇꯝꯗ ꯁꯨꯝꯕ ꯄꯣꯂꯤꯁꯤꯗ ꯁꯦꯝꯗꯣꯛ ꯁꯥꯗꯣꯛꯄ ꯂꯥꯛꯑꯕ꯭ꯔꯥ? ꯃꯔꯝ ꯑꯗꯨꯅ ꯇꯦꯛꯁꯦꯁꯁꯤ ꯗꯥꯏꯔꯦꯛ ꯇꯦꯛꯁ ꯅꯠꯇꯕꯤꯗ ꯏꯟꯗꯥꯏꯔꯦꯛ ꯇꯦꯛꯁꯦꯁꯇ ꯑꯩꯈꯣꯏꯅ ꯂꯩꯔꯤꯕ ꯄꯣꯠꯂꯝ ꯈꯨꯗꯤꯡꯃꯛꯇ ꯃꯆꯥ ꯃꯆꯥ ꯃꯌꯥꯝꯁꯤꯗꯒꯤ ꯄꯩꯁꯥꯁꯦ ꯂꯣꯏ ꯂꯧꯈꯠꯈ꯭ꯔꯒ ꯑꯩꯈꯣꯏꯗ ꯀꯥ ꯍꯦꯟꯅ ꯋꯥꯍꯟꯕꯒꯤ ꯆꯩꯊꯦꯡ ꯑꯃꯗꯤ ꯄꯤꯔꯦ ꯍꯥꯏꯕꯅꯤ꯫ ꯑꯗꯨꯕꯨ ꯁ꯭ꯋꯥꯏꯁꯤꯗ ꯏꯟꯗꯥꯏꯔꯦꯛ ꯇꯦꯛꯁꯦꯁ ꯈꯣꯝꯒꯠꯄ ꯇꯥꯔꯒꯁꯨ ꯂꯩꯉꯥꯛꯁꯤꯅ ꯍꯥꯏꯔꯤꯕ ꯈꯣꯝꯒꯠꯂꯤꯕ ꯇꯦꯛꯁ ꯃꯌꯥꯝꯁꯤꯅ ꯑꯃꯨꯛ ꯂꯩꯉꯥꯛꯀꯤ ꯔꯦꯚꯤꯅ꯭ꯌꯨ ꯑꯣꯏꯔꯒ ꯆꯍꯤ ꯆꯍꯤꯒꯤ ꯑꯃꯨꯛ ꯕꯖꯦꯠ ꯁꯦꯝꯃꯒ ꯃꯤꯌꯥꯝꯒꯤ ꯌꯥꯏꯐꯅꯕ ꯊꯧꯔꯥꯡ ꯇꯣꯉꯥꯟ ꯇꯣꯉꯥꯟ ꯏꯟꯐ꯭ꯔꯥꯁ꯭ꯇ꯭ꯔꯛꯆꯔ ꯁꯥꯒꯠꯄꯒꯤ ꯑꯣꯏꯔꯣ ꯂꯣꯏ ꯃꯈꯜ ꯃꯈꯜ ꯇꯧꯔꯛꯇꯣꯏꯅꯤ꯫ ꯃꯔꯝ ꯑꯗꯨꯅ ꯏꯟꯗꯥꯏꯔꯦꯛ ꯇꯦꯛꯁꯦꯁꯁꯤ ꯍꯟꯊꯍꯜꯂꯒ ꯗꯥꯏꯔꯦꯛ ꯇꯦꯛꯁꯦꯁꯇ ꯍꯦꯟꯒꯠꯍꯟꯕ ꯇꯥꯔꯒꯁꯨ ꯗꯥꯏꯔꯦꯛ ꯇꯦꯛꯁꯦꯁꯇꯁꯨ ꯍꯦꯟꯒꯠꯂꯦ ꯍꯥꯏꯗꯨꯅ ꯑꯃꯨꯛ ꯃꯌꯥꯝꯁꯨ ꯑꯃꯨꯛ ꯏꯔꯥꯡ ꯑꯃꯨꯛ ꯊꯣꯛꯇꯣꯏꯅꯤ꯫ ꯃꯔꯝ ꯑꯗꯨꯅ ꯀꯔꯝꯕ ꯃꯑꯣꯡꯗ ꯏꯟꯗꯥꯏꯔꯦꯛ ꯇꯦꯛꯁꯦꯁꯁꯦ ꯍꯟꯊꯍꯜꯂꯒ ꯄꯣꯠꯀꯤ ꯃꯃꯜꯁꯤ ꯍꯟꯊꯍꯜꯂꯒ ꯍꯥꯏꯇꯥꯔꯦ, ꯃꯤꯌꯥꯝꯗꯁꯨ ꯁꯥꯐꯍꯟꯕ ꯑꯗꯨꯒ ꯑꯩꯈꯣꯏꯒꯤ ꯂꯩꯕꯥꯛꯀꯤ ꯑꯣꯏꯕ ꯑꯩꯈꯣꯏꯒꯤ ꯏꯀꯣꯅꯣꯃꯤꯛ ꯑꯩꯈꯣꯏ ꯀꯩꯅꯣꯁꯤ ꯁ꯭ꯇ꯭ꯔꯛꯆꯔꯁꯤ ꯃꯁꯤꯁꯨ ꯑꯗꯨꯝ ꯀꯟꯅ ꯑꯗꯨꯝ ꯂꯩꯍꯟꯕ ꯌꯥꯏꯅ ꯀꯔꯤ ꯑꯣꯜꯇꯔꯅꯦꯇꯤꯞ ꯍꯥꯏꯗꯤ ꯌꯦꯡꯕꯤꯕ ꯌꯥꯏꯅ ꯈꯟꯕꯤ ꯁ꯭ꯋꯥꯏꯁꯤꯗ? ꯑꯣꯖꯥ ꯏꯔꯦꯟꯗꯣ ꯂꯥꯛꯆꯒꯦ꯫ ꯑꯩꯈꯣꯏꯒꯤ ꯉꯁꯥꯏ ꯑꯣꯖꯥꯅ ꯄꯟꯕꯤꯈꯤꯕꯗꯣ, GST ꯁꯤꯗꯒꯤ ꯔꯦꯚꯦꯅ꯭ꯌꯨ ꯌꯥꯝ ꯀꯥꯔꯛꯑꯦ꯫ ꯃꯅꯤꯄꯨꯔꯗꯁꯨ ꯏꯍꯥꯟ ꯍꯥꯟꯅ ꯐꯤꯁꯀꯦꯜ ꯗꯦꯐꯤꯁꯤꯠ ꯂꯩꯔꯛꯄꯗꯒꯤ ꯁꯔꯄ꯭ꯂꯁ ꯂꯣꯝꯗ ꯂꯥꯛꯑꯦ ꯍꯥꯏꯕ ꯑꯩꯈꯣꯏꯒꯤ ꯃꯤꯌꯥꯝꯒꯤ ꯃꯃꯥꯡꯗꯗꯤ ꯊꯝꯕꯤꯔꯤ, ꯃꯌꯥꯝꯅ ꯈꯨꯕꯥꯛ ꯈꯨꯔꯤ, ꯋꯥ ꯋꯥ꯫ ꯑꯗꯨꯕꯨ ꯑꯣꯖꯥꯅ ꯌꯥꯝ ꯃꯌꯦꯛ ꯆꯨꯝꯅ ꯑꯦꯛꯁꯄ꯭ꯂꯦꯟ ꯇꯧꯕꯤꯈ꯭ꯔꯦ꯫ ꯗꯥꯏꯔꯦꯛ ꯇꯦꯛꯁꯦꯁ ꯍꯥꯏꯕꯁꯤꯗꯤ ꯏꯟꯀꯝꯗꯨꯗ ꯑꯩꯈꯣꯏ ꯇꯦꯛꯁ ꯇꯧꯔꯛꯀꯗꯣꯏꯅꯤ꯫ ꯑꯗꯨꯒ ꯏꯟꯗꯥꯏꯔꯦꯛ ꯇꯦꯛꯁ ꯍꯥꯏꯕꯁꯤꯗꯤ ꯉꯁꯥꯏꯒꯤ GST ꯂꯩꯔꯦ, GSTꯗꯨꯒꯤ ꯋꯥꯡꯃꯗ ꯑꯩꯈꯣꯏꯒꯤ ꯚꯦꯠ ꯂꯩꯔꯦ, ꯑꯦꯛꯁꯥꯏꯖ ꯗ꯭ꯌꯨꯇꯤ ꯂꯩꯔꯦ, ꯑꯃ ꯑꯃ ꯂꯩꯔꯦ꯫ ꯄꯦꯇ꯭ꯔꯣꯂꯤꯌꯝ ꯑꯦꯟ ꯗꯤꯖꯜ ꯄ꯭ꯔꯣꯗꯛꯁꯦ ꯅꯤꯌꯔꯂꯤ 40% ꯁꯦꯌꯔ ꯂꯩ ꯃꯥꯒꯤ꯫ ꯑꯗꯨꯅ ꯍꯥꯏꯔꯤꯕ ꯉꯁꯥꯏꯒꯤ ꯀꯂꯦꯛ ꯇꯧꯈꯤꯕ ꯔꯦꯚꯦꯅ꯭ꯌꯨ ꯃꯌꯥꯝꯁꯦ ꯃꯁꯤ ꯋꯦꯜꯐꯤꯌꯔ ꯔꯣꯝꯗ ꯇ꯭ꯔꯥꯟꯁꯂꯦꯠ ꯇꯧꯔꯛꯀꯗꯕꯅꯦꯕ꯫ ꯃꯁꯤ ꯇ꯭ꯔꯥꯟꯁꯂꯦꯠ ꯇꯧꯕꯁꯦ ꯑꯩꯈꯣꯏ ꯉꯁꯤꯐꯥꯎꯗ BJP ꯁꯔꯀꯥꯔꯁꯤꯗ ꯑꯩꯈꯣꯏ ꯎꯗ꯭ꯔꯤꯑꯕ꯫ ꯁꯦꯟꯇꯔꯗꯁꯨ ꯎꯗ꯭ꯔꯤ, ꯁ꯭ꯇꯦꯠꯇꯁꯨ ꯎꯗ꯭ꯔꯤꯑꯕ꯫ ꯑꯗꯨꯅ 2014ꯒꯤ ꯏꯂꯦꯛꯁꯟ ꯇꯧꯕ ꯃꯇꯝꯗ ꯑꯩꯈꯣꯏꯒꯤ ꯅꯔꯦꯟꯗ꯭ꯔ ꯃꯣꯗꯤꯅ ꯑꯩꯈꯣꯏꯒꯤ ꯋꯥꯁꯛ ꯃꯌꯥꯝ ꯑꯃ, ꯄ꯭ꯔꯣꯃꯤꯁ ꯃꯌꯥꯝ ꯑꯃ ꯇꯧꯈꯤ꯫ ꯑꯩꯈꯣꯏꯒꯤ 2 crore jobs will be created every year, ꯆꯍꯤ ꯈꯨꯗꯤꯡꯒꯤ ꯀ꯭ꯔꯣꯔ 2 ꯑꯩꯈꯣꯏ ꯊꯕꯛ ꯍꯥꯞꯀꯅꯤꯅ꯫ ꯑꯗꯨ ꯊꯕꯛꯇꯨ ꯀꯥꯏ ꯆꯠꯈ꯭ꯔꯒꯦ? ꯁ꯭ꯃꯥꯔꯠ ꯁꯤꯇꯤ ꯀ꯭ꯔꯤꯌꯦꯠ ꯇꯧꯒꯅꯤ 100, ꯑꯗꯨ ꯁ꯭ꯃꯥꯔꯠ ꯁꯤꯇꯤꯗꯨ ꯀꯥꯏ ꯆꯠꯈ꯭ꯔꯒꯦ? Make in India, Digital India, ꯁ꯭ꯇꯥꯔꯠ ꯑꯞ ꯏꯟꯗꯤꯌꯥ ꯑꯗꯨ ꯃꯌꯥꯝꯗꯨ ꯀꯥꯏ ꯆꯠꯈ꯭ꯔꯒꯦꯕ? ꯑꯗꯨꯅ ꯍꯥꯏꯕꯗꯤ ꯌꯥꯝꯅ ꯁꯤꯟꯁꯤꯌꯔ ꯑꯣꯏꯕ ꯒꯚꯔꯟꯃꯦꯟ ꯅꯠꯇꯦꯕ꯫ ꯑꯗꯨꯒ ꯁꯤꯟꯁꯤꯌꯔꯤꯇꯤ ꯂꯩꯕ ꯇꯥꯔꯒꯗꯤ, ꯀꯩ ꯍꯥꯏꯇꯥꯔꯦ, ꯀꯣꯝꯄꯤꯇꯦꯟꯁꯤꯗꯨꯁꯨ ꯑꯗꯨꯝ ꯇꯞ ꯇꯞꯅ ꯂꯩꯔꯛꯀꯗꯣꯏꯅꯦꯕ꯫ ꯁꯤꯟꯁꯤꯌꯔ ꯂꯩꯕ ꯂꯩꯉꯥꯛ ꯍꯥꯏꯁꯤꯗꯤ ꯌꯥꯝ ꯀꯣꯝꯄꯤꯇꯦꯟ ꯑꯣꯏꯕ ꯃꯦꯀ꯭ꯔꯣ ꯏꯀꯣꯅꯣꯃꯤꯁ ꯃꯌꯥꯝ ꯑꯃ, ꯄꯣꯂꯤꯁꯤ ꯑꯦꯗꯚꯥꯏꯖꯔ ꯃꯌꯥꯝ ꯑꯃ ꯈꯣꯝꯃꯒ ꯀꯔꯤꯅ ꯐꯒꯗꯒꯦ ꯄ꯭ꯔꯖꯥ ꯃꯤꯌꯥꯝꯒꯤ ꯍꯥꯏꯕ ꯋꯥꯈꯜꯂꯣꯟ ꯑꯃ ꯂꯥꯛꯀꯗꯣꯏꯅꯦꯕ꯫ ꯑꯗꯨ ꯁꯤꯒꯤ ꯃꯃꯤꯁꯦ ꯁꯦꯟꯇꯔꯗꯁꯨ ꯇꯥꯕ ꯎꯗꯦ, ꯑꯗꯨꯒ ꯑꯩꯈꯣꯏ ꯃꯅꯤꯄꯨꯔꯗꯁꯨ ꯇꯥꯕ ꯎꯗꯦ꯫ ꯁꯝꯅ ꯍꯥꯏꯔꯕꯗ ꯌꯥꯝ ꯁꯝꯕ ꯑꯩꯈꯣꯏ ꯑꯥꯔꯇꯤꯀꯜ ꯃꯃꯥꯡꯗ ꯑꯃ ꯐꯣꯡꯈꯤ ꯏꯝꯐꯥꯜ ꯇꯥꯏꯝꯁꯅ, ꯃꯅꯤꯄꯨꯔꯒꯤ MLA ꯑꯃꯃꯝꯗ ꯆꯍꯤ ꯈꯨꯗꯤꯡꯒꯤ 700 litres of petroleum allocate ꯇꯧꯋꯦꯕ꯫ 700 litres of petroleum MLA ꯈꯨꯗꯤꯡꯒꯤ꯫ ꯃꯥꯒꯤ ꯑꯦꯁꯀꯣꯔꯠ ꯌꯥꯎꯕ ꯅꯠꯇꯦꯀꯣ, MLA ꯈꯛꯇꯪꯒꯤ꯫ ꯑꯦꯁꯀꯣꯔꯠ ꯌꯥꯎ ꯇꯥꯔꯒꯗꯤ ꯌꯥꯝ ꯌꯥꯝꯃꯅꯤ, 1000ꯒꯤ ꯃꯊꯛꯇ ꯂꯥꯛꯑꯅꯤ꯫ 700 ꯂꯤꯇꯔꯁ ꯑꯣꯐ ꯄꯦꯇ꯭ꯔꯣꯂꯤꯌꯝꯁꯦ ꯑꯩꯈꯣꯏ 60ꯅ ꯄꯨꯔꯤꯁꯦꯕ, MLA 60ꯅꯤꯅ꯫ ꯑꯗꯨꯒ ꯆꯍꯤ ꯑꯃꯒꯤꯁꯨ ꯄꯨꯔꯤꯁꯦꯕ, ꯅꯤꯌꯔꯂꯤ 35 ꯂꯥꯛꯁ ꯂꯥꯛꯀꯅꯦꯕ꯫ ꯂꯨꯄꯥ 35 lakhs rupees per year petrol ꯈꯛꯇꯪꯗ MLA ꯃꯌꯥꯝꯒꯤ꯫ ꯃꯥꯒꯤ ꯑꯦꯁꯀꯣꯔꯠꯀ ꯍꯥꯞꯆ ꯇꯥꯔꯗꯤ ꯀ꯭ꯔꯣꯔꯒꯤ ꯃꯊꯛꯇꯅꯦꯕ ꯂꯥꯛꯇꯣꯏꯁꯦ꯫ ꯑꯗꯨꯅ ꯂꯩꯉꯥꯛꯁꯤꯅ ꯇꯁꯦꯡ ꯇꯁꯦꯡꯅ ꯌꯥꯝꯅ ꯁꯤꯟꯁꯤꯌꯔ ꯑꯣꯏꯔꯦ, ꯄ꯭ꯔꯖꯥꯒꯤꯗꯃꯛꯇ ꯑꯩ ꯈꯜꯂꯒꯦ ꯍꯥꯏ ꯇꯥꯔꯒꯗꯤ ꯍꯥꯏꯔꯤꯕ ꯄꯦꯇ꯭ꯔꯣꯂꯤꯌꯝ ꯑꯦꯂꯣꯀꯦꯁꯟꯗꯣ ꯃꯗꯨ ꯀꯛꯊꯠꯂꯣꯕ, ꯂꯥꯏꯔꯕ ꯃꯌꯥꯝꯒꯤꯗꯃꯛꯇ ꯀꯠꯊꯣꯛꯄꯤꯌꯣꯕ, ꯁꯤꯟꯁꯤꯌꯔꯤꯇꯤ ꯑꯃ ꯎꯠꯄꯤꯌꯣꯕ꯫ ꯑꯗꯨꯗꯨꯅ ꯑꯩꯈꯣꯏꯒꯤ ꯍꯧꯖꯤꯛ ꯍꯧꯖꯤꯛ ꯂꯩꯔꯤꯕ ꯇ꯭ꯔꯥꯟꯁꯄꯣꯔꯇꯦꯁꯟ ꯁꯤꯁꯇꯦꯝꯗ ꯇꯥꯡꯈꯠꯂꯛꯏꯕ ꯃꯌꯥꯝꯁꯦ ꯁꯤ ꯈꯤꯇꯪꯗ ꯑꯣꯏꯔꯁꯨ ꯑꯩꯈꯣꯏ ꯀꯨꯁꯟ ꯐꯪꯒꯗ꯭ꯔꯥ ꯍꯥꯏꯅ ꯈꯜꯂꯤ꯫ ꯁꯤ ꯈꯛꯇꯪ ꯁꯤꯒꯤ ꯏꯅꯤꯁꯤꯌꯦꯇꯤꯞ ꯂꯧ ꯇꯥꯔꯒꯗꯤ꯫ ꯑꯗꯒꯤ ꯊꯕꯛ ꯄꯤꯒꯅꯤ ꯍꯥꯏꯅ ꯍꯥꯏꯔꯤꯕꯁꯦ ꯃꯅꯤꯄꯨꯔ ꯁꯔꯀꯥꯔ ꯈꯛꯇ ꯅꯠꯇꯦ, ꯁꯦꯟꯇ꯭ꯔꯦꯜ ꯒꯚꯔꯟꯃꯦꯟꯠꯅꯁꯨ ꯍꯥꯏꯈ꯭ꯔꯦ꯫ ꯍꯧꯖꯤꯛ ꯍꯞꯇꯥ ꯑꯃꯒꯤ ꯃꯃꯥꯡꯗ ꯃꯨꯝꯕꯥꯏ ꯄꯨꯂꯤꯁꯅ ꯔꯤꯀ꯭ꯔꯨꯠꯃꯦꯟꯠ ꯇꯧꯋꯦ, 1,137 ꯀꯣꯟꯁꯇꯦꯕꯜꯁꯦ ꯀꯧꯕ꯫ 1,137 ꯀꯣꯟꯁꯇꯦꯕꯜ ꯀꯧꯕꯁꯤꯗ ꯃꯤ ꯂꯥꯈ 2ꯅ ꯑꯦꯄ꯭ꯂꯤꯀꯦꯁꯟ ꯊꯥꯏꯌꯦꯕ꯫ ꯃꯤ ꯂꯥꯈ 2ꯁꯤꯗ ꯗꯣꯛꯇꯔ ꯌꯥꯎꯔꯦ, ꯏꯟꯖꯤꯅꯤꯌꯔ ꯌꯥꯎꯔꯦ, MBA ꯌꯥꯎꯔꯦ, PhD ꯌꯥꯎꯔꯦ꯫ ꯊꯕꯛꯁꯦ ꯏꯟꯗꯤꯌꯥꯁꯤꯗ ꯂꯩꯁꯜꯂꯛꯇ꯭ꯔꯦꯕ꯫ ꯐꯥꯔꯃꯔ ꯃꯌꯥꯝꯁꯦ ꯁꯨꯁꯥꯏꯠ ꯇꯧꯕ ꯍꯧꯔꯦꯕ꯫ ꯑꯗꯨꯛꯀꯤ ꯃꯇꯤꯛ ꯃꯦꯀ꯭ꯔꯣ ꯏꯀꯣꯅꯣꯃꯤꯛ ꯑꯦꯂꯤꯃꯦꯟꯠꯁ ꯃꯌꯥꯝꯁꯦ ꯁꯣꯛꯆꯜꯂꯛꯑꯦꯕ ꯇꯞ ꯇꯞꯅ ꯑꯩꯈꯣꯏꯒꯤ NDA ꯁꯔꯀꯥꯔꯁꯦ ꯂꯥꯛꯄꯗꯒꯤ꯫ ꯑꯗꯨꯒꯤ ꯃꯊꯛꯇ ꯔꯦꯜꯋꯦꯒꯤ ꯃꯤ ꯂꯥꯈ 1ꯒꯤ ꯑꯩꯈꯣꯏꯒꯤ ꯔꯤꯀ꯭ꯔꯨꯠꯃꯦꯟꯠ ꯀꯧꯕꯁꯤꯗ 2.8 ꯀ꯭ꯔꯣꯔ, ꯀ꯭ꯔꯣꯔ 2ꯒ ꯂꯥꯈ 80 ꯑꯦꯄ꯭ꯂꯤꯀꯦꯁꯟ ꯂꯥꯛꯑꯦꯕ꯫ ꯑꯗꯨꯅ ꯍꯥꯏꯕꯗꯤ ꯃꯣꯏꯅ ꯖꯣꯕ ꯀ꯭ꯔꯤꯌꯦꯠ ꯇꯧꯏꯅ ꯁꯣꯁꯤꯌꯦꯜ ꯃꯤꯗꯤꯌꯥꯗ, ꯇꯤꯚꯤꯗ ꯑꯦꯗꯚꯔꯇꯥꯏꯁ ꯇꯧꯔꯤꯕ, ꯕꯤꯜꯕꯣꯔꯗ ꯊꯦꯠꯂꯤ ꯃꯌꯥꯝꯁꯦ, ꯃꯁꯤ ꯇꯁꯦꯡꯅ ꯍꯥꯏꯇꯥꯔꯒꯗꯤ ꯃꯤꯇꯪ ꯉꯥꯛꯇ ꯑꯣꯏꯕꯒꯤ ꯐꯤꯕꯝ ꯑꯃ ꯑꯩꯈꯣꯏꯅ ꯎꯖꯔꯛꯑꯦꯕ꯫ ꯁꯤꯃ ꯑꯩ ꯌꯥꯝ ꯀ꯭ꯂꯤꯌꯥꯔꯂꯤ ꯊꯝꯖꯅꯤꯡꯉꯦ꯫ ꯑꯗꯨꯒ ꯍꯥꯏꯖꯅꯤꯡꯉꯤꯁꯦ, ꯑꯩꯈꯣꯏꯒꯤ VIPꯁꯤꯡꯁꯤꯅ, ꯃꯁꯤ ꯕ꯭ꯌꯨꯔꯣꯀ꯭ꯔꯦꯠꯄꯨ ꯑꯣꯏꯒꯦꯔꯥ, ꯅꯠꯇ꯭ꯔꯒ MLAꯕꯨ ꯑꯣꯏꯒꯦꯔꯥ, ꯑꯦꯁꯀꯣꯔꯠ ꯃꯌꯥꯝ ꯑꯃ ꯍꯨꯏꯁꯦꯟ ꯈꯣꯡ ꯈꯣꯡꯗꯅ, ꯃꯁꯤꯗꯩꯁꯤꯗ ꯁꯥꯏꯔꯦꯟ ꯈꯣꯡ ꯈꯣꯡꯗꯅ ꯊꯧꯔꯤ ꯃꯌꯥꯝꯁꯦ, ꯁꯤꯒꯤ ꯄꯦꯇ꯭ꯔꯣꯂꯤꯌꯝꯁꯦ, ꯃꯁꯤ ꯑꯩꯈꯣꯏ ꯄ꯭ꯔꯖꯥꯗ ꯋꯦꯜꯐꯤꯌꯔ ꯑꯣꯏꯅ ꯇ꯭ꯔꯥꯟꯁꯐꯔ ꯇꯧꯕꯗꯣ, ꯃꯗꯨ ꯑꯩꯈꯣꯏ ꯑꯦꯄ꯭ꯔꯤꯁꯤꯌꯦꯠ ꯇꯧꯒꯅꯤ ꯍꯥꯏꯇꯥꯔꯦ꯫ ꯑꯣꯀꯦ, ꯃꯤꯁꯌꯨꯁ ꯇꯧꯗꯕ, ꯑꯗꯨꯒ ꯑꯩꯈꯣꯏꯒꯤ ꯒꯤꯚ ꯑꯞ ꯇꯧꯕ ꯍꯥꯏꯗꯅ, ꯑꯩꯈꯣꯏꯒꯤ ꯑꯦꯛꯁꯇ꯭ꯔꯥ ꯐꯪꯉꯤꯕ ꯕꯦꯅꯤꯐꯤꯠꯇꯣ ꯑꯩꯈꯣꯏꯒꯤ LPG ꯒ꯭ꯌꯥꯁꯇꯁꯨ ꯒꯤꯚ ꯑꯞ ꯇꯧꯕ ꯍꯥꯏꯗꯅ ꯃꯌꯥꯝ ꯑꯃ ꯂꯩꯔꯤ꯫ ꯑꯗꯨꯃꯥꯏꯅ ꯇꯧꯗꯅ ꯁꯨꯃꯥꯏꯅ ꯐꯪꯉꯤꯕ ꯑꯩꯈꯣꯏꯒꯤ ꯄꯦꯇ꯭ꯔꯣꯂꯤꯌꯝꯒꯤ ꯈꯨꯗꯣꯡꯆꯥꯕꯁꯤꯡꯁꯤꯁꯨ MLAꯁꯤꯡꯅ ꯒꯤꯚ ꯑꯞ ꯇꯧ ꯇꯥꯔꯒꯗꯤ ꯃꯤꯌꯥꯝꯗ ꯊꯣꯏꯗꯣꯛꯅ ꯀꯥꯟꯅꯒꯅꯤ ꯍꯥꯏꯕꯅꯤ꯫ ꯑꯗꯨꯕꯨ ꯃꯁꯤꯅ ꯀꯥ ꯍꯦꯟꯅ ꯀꯥꯟꯅꯕ꯭ꯔꯥ ꯍꯥꯏꯕꯗꯨꯗꯤ, ꯔꯤꯃꯥꯔꯀꯦꯕꯜ ꯕꯦꯅꯤꯐꯤꯠ ꯃꯤꯌꯥꯝꯗ ꯄꯤꯕ꯭ꯔꯥ ꯍꯥꯏꯕꯗꯨꯃꯗꯤ ꯌꯥꯝ ꯍꯪꯅꯤꯡꯉꯥꯏ ꯑꯣꯏꯕ ꯀꯣꯏꯁꯟꯗꯤ ꯑꯗꯨꯝ ꯑꯣꯏꯔꯤ꯫ ꯑꯗꯨꯕꯨ ꯍꯧꯖꯤꯛ ꯃꯔꯨꯑꯣꯏꯅ ꯃꯊꯧ ꯇꯥꯔꯤꯕꯁꯤ ꯃꯈꯣꯏꯅ ꯑꯦꯂꯣꯀꯦꯁꯟ ꯃꯣꯏꯒꯤ ꯑꯣꯏꯕ ꯂꯧꯖꯕ ꯇꯥꯔꯒꯁꯨ ꯃꯤꯌꯥꯝꯗ ꯐꯪꯍꯜꯂꯤꯕ ꯄ꯭ꯔꯥꯏꯁꯤꯡꯗꯨꯗꯤ ꯍꯧꯖꯤꯛꯁꯤ ꯇꯪꯈꯥꯏꯗꯒꯤ ꯍꯦꯟꯅ ꯄꯤꯔꯤꯕꯅꯤꯅ, ꯇꯪꯈꯥꯏ ꯐꯥꯎ ꯌꯧꯗ꯭ꯔꯒꯁꯨ ꯃꯗꯨ ꯐꯥꯎꯕ ꯌꯧꯍꯟꯕ ꯉꯝꯕ ꯑꯃ, ꯇꯪꯈꯥꯏꯒꯤ ꯃꯌꯥ ꯐꯥꯎꯕ ꯈꯤꯇꯪ ꯍꯦꯟꯇꯛꯅ ꯆꯠꯄ ꯇꯥꯔꯒꯁꯨ ꯌꯧꯍꯟꯕ ꯉꯝ ꯇꯥꯔꯒꯗꯤ ꯋꯥꯔꯤꯕꯁꯤ ꯈꯔ ꯃꯈꯩꯗꯤ ꯁꯥꯐꯒꯅꯤ ꯍꯥꯏꯕꯅꯤ꯫ ꯑꯗꯨꯒ ꯑꯇꯣꯞꯄ ꯑꯩꯈꯣꯏ ꯇ꯭ꯔꯥꯟꯁꯄꯣꯔꯇꯦꯁꯟꯒ ꯃꯔꯤ ꯂꯩꯅꯕ ꯄ꯭ꯔꯣꯗꯛ ꯈꯨꯗꯤꯡꯃꯛ ꯇ꯭ꯔꯥꯟꯁꯄꯣꯔꯇꯦꯁꯟ ꯌꯥꯎꯗ꯭ꯔꯒꯗꯤ ꯃꯨꯚ ꯇꯧꯕ ꯌꯥꯔꯣꯏꯗꯣꯏꯅꯤ꯫ ꯃꯔꯝ ꯑꯗꯨꯅ ꯄ꯭ꯂꯦꯁꯃꯦꯟꯒꯤꯗꯃꯛꯇ ꯇ꯭ꯔꯥꯟꯁꯄꯣꯔꯇꯦꯁꯟ ꯃꯊꯧ ꯇꯥꯕꯅꯤꯅ, ꯄꯦꯇ꯭ꯔꯣꯜꯒꯤ ꯃꯃꯜ, ꯗꯤꯖꯜꯒꯤ ꯃꯃꯜꯁꯦ ꯍꯦꯛ ꯍꯟꯊꯈꯤꯕꯗ ꯑꯩꯈꯣꯏꯒꯤ ꯑꯇꯣꯞꯄ ꯄꯣꯠ, ꯑꯩꯈꯣꯏꯒꯤ ꯏꯁꯦꯟꯁꯤꯌꯦꯜ ꯑꯥꯏꯇꯦꯝꯁꯤꯡꯁꯨ ꯃꯃꯜꯁꯦ ꯇꯞꯅ ꯇꯞꯅ ꯍꯟꯊꯈꯤꯗꯣꯏꯅꯤ꯫ ꯁ꯭ꯋꯥꯏꯁꯤꯗ ꯑꯩ ꯑꯣꯖꯥ ꯆꯤꯡꯂꯦꯟꯗ ꯂꯥꯛꯆꯒꯦ꯫ ꯑꯣꯖꯥ, ꯀꯔꯤ ꯍꯥꯏꯕꯅꯤ, ꯑꯩꯈꯣꯏ ꯃꯅꯤꯄꯨꯔꯒꯤ ꯑꯣꯏꯅ ꯌꯦꯡ ꯇꯥꯔꯒꯗꯤ, ꯃꯅꯤꯄꯨꯔꯒꯤ ꯀꯣꯟꯇꯦꯛꯁꯇ ꯍꯧꯖꯤꯛ ꯂꯩꯔꯤꯕ ꯅꯣꯠ ꯑꯣꯟꯂꯤ ꯄꯦꯇ꯭ꯔꯣꯜ ꯈꯛꯇꯒꯤ ꯅꯠꯇꯅ ꯄꯣꯠ ꯑꯩꯈꯣꯏ ꯆꯥꯅ ꯊꯛꯅꯕꯗꯒꯤ ꯍꯧꯔꯒ ꯄꯣꯠꯂꯝ ꯈꯨꯗꯤꯡꯃꯛꯀꯤ ꯇꯥꯡꯈꯠꯂꯤꯁꯤ, ꯃꯁꯤ ꯑꯩꯈꯣꯏꯗꯤ ꯅꯦꯁꯅꯦꯜꯒꯤ ꯑꯣꯏꯕ ꯑꯩꯈꯣꯏꯒꯤ ꯏꯁꯨ, ꯄ꯭ꯔꯣꯕ꯭ꯂꯦꯝꯅꯤꯅ ꯃꯅꯤꯄꯨꯔꯗꯁꯨ ꯑꯗꯨꯃꯛ ꯃꯗꯨꯒꯤ ꯏꯐꯦꯛꯇꯤ ꯑꯗꯨꯃꯛ ꯂꯩꯒꯅꯤ꯫ ꯑꯗꯨꯕꯨ ꯀꯗꯥꯏ ꯐꯥꯎꯕꯗ ꯑꯩꯈꯣꯏꯅ ꯃꯁꯤ ꯊꯦꯡꯅꯕ ꯉꯝꯕ ꯅꯠꯇ꯭ꯔꯒ ꯀꯥꯎꯟꯇꯔ ꯇꯧꯕ ꯅꯠꯇ꯭ꯔꯒ ꯑꯣꯜꯇꯔꯅꯦꯇꯤꯞ ꯑꯦꯔꯦꯟꯖꯃꯦꯟ ꯑꯃ ꯇꯧꯕ ꯌꯥꯏꯅ ꯈꯟꯕꯤ? ꯑꯩꯈꯣꯏꯁꯦ ꯗꯦꯜꯂꯤꯗ ꯅꯣꯡ ꯇꯥꯔꯒ ꯃꯅꯤꯄꯨꯔꯗ ꯁꯥꯇꯤꯟ ꯇꯨꯞꯄꯒꯤ ꯗꯔꯀꯥꯔ ꯂꯩ ꯍꯥꯏꯁꯦ, ꯃꯁꯤ ꯍꯦꯛ ꯍꯦꯛ ꯑꯩꯈꯣꯏꯅ ꯁꯨꯝꯕ ꯄꯦꯇ꯭ꯔꯣꯜꯒꯤ ꯃꯃꯜꯒꯨꯝꯕ ꯍꯦꯟꯒꯠꯂꯛꯄꯗ ꯈꯪꯅꯦꯕ꯫ ꯑꯩꯈꯣꯏꯒꯤ ꯆꯨꯝꯅ ꯑꯩꯈꯣꯏꯁꯤ ꯋꯥꯠꯇ ꯄꯥꯗꯕꯅꯤꯅ ꯑꯩꯈꯣꯏ ꯁꯨꯝ ꯅꯨꯡꯉꯥꯏꯊꯣꯛꯇꯅ ꯁꯨꯝ ꯂꯩꯔꯤꯉꯩꯗ ꯑꯩꯒꯤ ꯆꯥꯂꯨꯛꯇꯒꯤ ꯀꯃꯥꯏꯅ ꯇꯧꯗꯅ ꯃꯇꯝ ꯑꯃꯗ ꯑꯩꯈꯣꯏꯒꯤ ꯆꯥꯂꯨꯛꯇ ꯉꯥꯔꯧ ꯌꯥꯎꯕꯁꯦ, ꯃꯁꯤ ꯏꯃꯨꯡ ꯈꯨꯗꯤꯡꯃꯛꯇ ꯑꯗꯨꯝ ꯌꯥꯎꯔꯝꯖꯥꯠꯅꯦꯕ꯫ ꯑꯗꯨ ꯑꯣꯖꯥ ꯙꯔꯃꯤꯅ ꯍꯥꯏꯕꯗꯨꯗ ꯃꯃꯥꯡꯂꯣꯝꯗ ꯌꯦꯡꯈꯠꯂꯒꯗꯤ ꯉꯥꯔꯧ ꯍꯥꯏꯁꯤ ꯌꯥꯝ ꯃꯔꯨ ꯑꯣꯏꯕ ꯑꯥꯏꯇꯦꯝ ꯑꯃꯅꯤ, ꯀꯝꯄꯜꯁꯔꯤ ꯑꯥꯏꯇꯦꯝꯅꯦꯕ꯫ ꯑꯗꯣ ꯑꯩꯒꯤ ꯆꯥꯂꯨꯛꯇꯒꯤ ꯀꯃꯥꯏꯅ ꯇꯧꯗꯅ ꯉꯥꯔꯧꯁꯤꯒꯤ ꯃꯍꯨꯠꯇ ꯑꯩꯈꯣꯏꯒꯤ ꯃꯣꯔꯣꯛꯅ ꯁꯤꯜꯂꯛꯏꯁꯦ? ꯀꯃꯥꯏꯅ ꯑꯩꯒꯤ ꯆꯥꯂꯨꯛꯇꯒꯤ ꯉꯥꯔꯧ ꯃꯥꯡꯈ꯭ꯔꯤꯅꯣ ꯍꯥꯏꯁꯦ? ꯃꯁꯤ ꯄꯦꯇ꯭ꯔꯣꯜꯗꯨꯒ ꯃꯔꯤ ꯂꯩꯅꯩꯁꯦ꯫ ꯃꯁꯤ ꯑꯩ ꯅꯤꯡꯁꯤꯡꯍꯟꯅꯤꯡꯉꯦꯕ꯫ ꯍꯥꯏꯗꯤ ꯗꯦꯜꯂꯤꯗ ꯑꯩꯈꯣꯏꯒꯤ ꯇꯥꯕ ꯅꯣꯡꯗꯣ, ꯃꯗꯨ ꯑꯩꯈꯣꯏ ꯃꯅꯤꯄꯨꯔꯗ ꯁꯥꯇꯤꯟ ꯇꯨꯞꯇ ꯌꯥꯗꯦ ꯍꯥꯏꯁꯦ꯫ ꯑꯩꯅ ꯉꯁꯥꯏ ꯆꯥꯂꯣꯛꯇꯒꯤ ꯃꯣꯔꯣꯛ ꯃꯥꯡꯗ꯭ꯔꯤꯁꯦ, ꯉꯥꯔꯧ ꯃꯥꯡꯗ꯭ꯔꯤꯁꯦ, ꯃꯣꯔꯣꯛꯅ ꯃꯍꯨꯠ ꯁꯤꯜꯂꯛꯏꯁꯦ꯫ ꯍꯥꯏꯗꯤ ꯃꯣꯔꯣꯛ ꯑꯝꯇ ꯆꯤꯛꯀꯦ ꯀꯥꯏ ꯍꯥꯏꯔꯛꯏꯁꯦ꯫ ꯍꯥꯏꯗꯤ ꯉꯥ ꯃꯥꯡꯈ꯭ꯔꯤꯅꯤꯀꯣ꯫ ꯑꯗꯨꯅ ꯄꯔ ꯀꯦꯄꯤꯇꯥ ꯑꯩꯈꯣꯏꯒꯤ ꯃꯥꯒꯤ ꯀꯟꯖꯨꯝꯁꯟꯗꯁꯨ ꯍꯟꯊꯔꯛꯄ, ꯃꯗꯨ ꯃꯥꯜꯅ꯭ꯌꯨꯇ꯭ꯔꯤꯁꯟ ꯃꯌꯥꯝ ꯊꯣꯛꯅꯅꯕꯒꯤ ꯃꯆꯥꯛ ꯑꯣꯏꯔꯛꯄ꯫ ꯑꯩꯈꯣꯏꯒꯤ ꯍꯣꯏ ꯀꯦꯠꯋꯥꯛꯁꯤ ꯆꯨꯝꯅ ꯆꯠꯂꯒꯗꯤ ꯐꯩ, ꯑꯗꯨꯒ ꯃꯥꯜꯅ꯭ꯌꯨꯇ꯭ꯔꯤꯁꯟꯅ ꯃꯔꯝ ꯑꯣꯏꯗꯨꯅ ꯀꯦꯠꯋꯥꯛ ꯆꯠꯂꯒ ꯃꯗꯨꯗ ꯑꯦꯋꯥꯔꯗ ꯄꯤꯁꯟꯕꯗꯨꯗꯤ ꯀꯥꯟꯅꯗꯦꯗꯅ꯫ ꯍꯥꯏꯗꯤ ꯑꯗꯨꯒꯤ ꯑꯩꯈꯣꯏꯒꯤ ꯅꯦꯁꯅꯦꯜ ꯐꯦꯃꯤꯂꯤ ꯍꯦꯜꯊ ꯁꯔꯚꯦꯅ ꯌꯦꯡꯕ ꯃꯇꯝꯗ ꯑꯩꯈꯣꯏ ꯃꯅꯤꯄꯨꯔꯒꯤ ꯅꯨꯄꯤꯁꯤꯡ ꯑꯗꯣ ꯑꯉꯥꯡꯁꯤꯡꯁꯦ ꯑꯦꯅꯤꯃꯤꯛ ꯑꯣꯏꯕ, ꯌꯥꯝꯅ ꯑꯦꯅꯤꯃꯤꯛ ꯑꯣꯏꯕꯒꯤ ꯑꯩꯈꯣꯏ ꯔꯤꯄꯣꯔꯠꯁꯤ ꯑꯗꯨꯝ ꯐꯪꯉꯦꯕ꯫ ꯑꯗꯨꯅ ꯁ꯭ꯋꯥꯏꯁꯤꯗ ꯑꯉꯥꯡꯁꯤꯡꯗ ꯑꯩꯈꯣꯏ ꯀ꯭ꯋꯥꯂꯤꯇꯤ ꯐꯨꯗ ꯍꯥꯏꯇꯥꯔꯦ, ꯅ꯭ꯌꯨꯇ꯭ꯔꯤꯁꯅꯦꯜ ꯚꯦꯂꯨꯁ ꯁꯤ ꯄꯤꯒꯗꯕꯅꯦꯕ, ꯑꯗꯨ ꯄꯤꯗ꯭ꯔꯦꯕ꯫ ꯑꯣꯖꯥꯒꯤ ꯌꯥꯝ ꯐꯖꯕ ꯋꯥꯐꯝꯗ ꯍꯥꯏꯕ ꯇꯥꯔꯦ, ꯑꯩꯈꯣꯏꯒꯤ ꯃꯅꯤꯄꯨꯔꯒꯤ ꯀꯦꯠꯋꯥꯛ ꯆꯠꯄ ꯃꯇꯝꯗ ꯑꯩꯈꯣꯏꯒꯤ ꯁ꯭ꯇꯦꯖꯇ ꯑꯩꯈꯣꯏꯒꯤ ꯐꯦꯁꯟ ꯄꯦꯔꯦꯗ ꯇꯧꯕ ꯃꯇꯝꯗ ꯍꯛꯆꯥꯡ ꯁꯣꯟ ꯇꯥꯔꯒꯗꯤ ꯆꯠꯀꯗꯧꯔꯤꯕ ꯀꯦꯠꯋꯥꯛꯇꯨ ꯍꯦꯟꯅ ꯅꯤꯛꯑꯒ ꯆꯥꯕ ꯋꯥꯠꯄꯒꯤ ꯅꯠꯇ꯭ꯔꯒ ꯑꯦꯅꯤꯃꯤꯛ ꯑꯣꯏꯕꯒꯤ ꯃꯑꯣꯡꯗ ꯆꯠꯂꯛ ꯇꯥꯔꯒꯗꯤ ꯃꯗꯨꯁꯨ ꯌꯥꯝ ꯆꯥꯎꯕ ꯑꯩꯈꯣꯏꯒꯤ ꯉꯁꯥꯏꯒꯤ ꯄꯦꯇ꯭ꯔꯣꯜ ꯃꯃꯜ ꯇꯥꯡꯈꯠꯈꯤꯕꯒꯤ ꯏꯟꯗꯤꯀꯦꯁꯟ ꯑꯃ꯫ ꯃꯗꯨꯗ ꯂꯩꯕ ꯌꯥꯗ꯭ꯔꯣ, ꯑꯣꯖꯥ ꯙꯔꯃꯦꯁ? ꯑꯣꯖꯥ ꯙꯔꯃꯦꯁ꯫ ꯑꯗ ꯑꯩ ꯂꯣꯏꯁꯤꯜꯂꯛꯄꯗ ꯑꯃ ꯍꯥꯏꯈꯤꯕ꯫ ꯑꯣꯀꯦ, ꯑꯣꯀꯦ, ꯍꯥꯏꯕꯤꯔꯛꯑꯣ꯫ ꯑꯩꯈꯣꯏ ꯄꯦꯇ꯭ꯔꯣꯜꯒꯤ ꯃꯃꯜꯁꯦ, ꯐ꯭ꯌꯨꯋꯦꯜꯒꯤ ꯄ꯭ꯔꯥꯏꯁꯁꯤ ꯃꯁꯤ ꯐꯣꯜ ꯇꯧꯕ ꯃꯇꯝꯗ ꯒꯣꯔꯃꯦꯟ ꯇꯨꯏꯁꯦ ꯃꯃꯥꯡꯗ ꯈꯪꯈ꯭ꯔꯕꯅꯦꯕ꯫ ꯍꯥꯏꯗꯤ ꯃꯃꯥꯡꯒꯤ ꯁꯔꯀꯥꯔꯗꯣ ꯃꯗꯨ ꯄꯦꯇ꯭ꯔꯣꯜꯒꯤ ꯃꯃꯜ ꯐꯣꯜ ꯇꯧꯕꯗ, ꯍꯥꯏꯗꯤ ꯐ꯭ꯌꯨꯋꯦꯜ ꯄ꯭ꯔꯥꯏꯁ ꯍꯥꯏꯛꯇ ꯑꯩꯈꯣꯏꯒꯤ ꯃꯃꯥꯡꯒꯤ ꯁꯔꯀꯥꯔ, ꯑꯩꯈꯣꯏ ꯃꯟꯃꯣꯍꯟ ꯁꯔꯀꯥꯔꯁꯦ ꯐꯣꯜ ꯇꯧꯔꯤꯅꯦꯕ꯫ ꯑꯗꯨꯅ ꯁꯤꯒꯤ ꯃꯃꯜꯁꯤꯒ ꯁꯔꯀꯥꯔꯒ ꯌꯥꯝ ꯃꯔꯤ ꯂꯩꯅꯅꯦꯕ꯫ ꯑꯗꯨꯁꯨ ꯑꯩꯈꯣꯏ ꯁꯔꯀꯥꯔꯁꯤꯅ ꯈꯪꯕ ꯑꯃ ꯆꯪꯉꯦꯕ꯫ ꯑꯣꯀꯦ, ꯑꯣꯀꯦ, ꯑꯣꯖꯥ ꯙꯔꯃꯦꯁ ꯂꯥꯛꯁꯤ꯫ ꯑꯣꯖꯥ, ꯀꯔꯤ ꯍꯥꯏꯕꯤꯅꯤꯡꯉꯤ? ꯍꯧꯖꯤꯛꯀꯤ ꯁꯔꯀꯥꯔ, ꯃꯃꯥꯡꯒꯤ ꯒꯚꯔꯟꯃꯦꯟꯠꯅꯁꯨ ꯑꯗꯨꯝ ꯊꯦꯡꯅꯈ꯭ꯔꯕ ꯑꯗꯨꯝ ꯃꯈꯜꯒꯤ ꯄ꯭ꯔꯣꯕ꯭ꯂꯦꯝ ꯑꯃꯈꯛꯅꯤ꯫ ꯑꯗꯨꯕꯨ ꯃꯁꯤ ꯒꯚꯔꯟꯃꯦꯟꯠ ꯈꯛꯇ ꯇꯥꯏꯅꯕꯁꯨ ꯌꯥꯔꯣꯏ꯫ ꯍꯥꯏꯗꯤ ꯒꯚꯔꯟꯃꯦꯟꯠ ꯃꯇꯝ ꯃꯇꯝꯗꯨꯒꯤ ꯂꯥꯛꯄ ꯒꯚꯔꯟꯃꯦꯟꯠ ꯄꯥꯏꯔꯤꯕꯁꯤꯡꯗꯨꯅ ꯃꯈꯣꯏꯅꯁꯨ ꯑꯗꯨꯝ ꯍꯣꯠꯅꯕ ꯇꯥꯔꯒꯁꯨ ꯃꯁꯤꯒꯤ ꯈꯨꯗꯣꯡꯆꯥꯗꯕꯁꯤ ꯈꯔꯗꯤ ꯑꯗꯨꯝ ꯃꯥꯌꯣꯛꯅꯗꯣꯏꯅꯤ꯫ ꯑꯗꯨꯕꯨ ꯑꯣꯖꯥ, ꯂꯥꯛꯆꯅꯤꯡꯉꯤꯁꯤ ꯉꯁꯥꯏꯒꯤ ꯑꯩꯈꯣꯏ ꯃꯅꯤꯄꯨꯔꯒꯤ ꯀꯣꯟꯇꯦꯛꯁꯇ ꯌꯦꯡꯕ ꯃꯇꯝꯗ ꯑꯩꯈꯣꯏ ꯃꯅꯤꯄꯨꯔꯒꯤ ꯃꯇꯝ ꯑꯃꯗ ꯂꯩꯔꯝꯕ ꯑꯩꯈꯣꯏꯒꯤ ꯀꯩ ꯍꯥꯏꯇꯥꯔꯦ, ꯑꯩꯈꯣꯏꯒꯤ ꯁꯦꯜꯐ ꯁꯐꯤꯁꯦꯟ ꯑꯣꯏꯅ ꯂꯩꯔꯝꯕꯗꯣ ꯉꯁꯤꯗꯤ ꯃꯗꯨꯁꯨ ꯃꯥꯡꯁꯤꯜꯂꯛꯑꯦ꯫ ꯗꯤꯜꯂꯤꯒꯤ ꯄꯣꯂꯤꯁꯤ ꯄ꯭ꯔꯣꯒ꯭ꯔꯥꯝ ꯃꯌꯥꯝꯗꯨꯅ ꯑꯩꯈꯣꯏ ꯁ꯭ꯇꯦꯠꯁꯤꯗꯁꯨ ꯑꯗꯨꯝ ꯑꯐꯦꯛ ꯇꯧꯅꯤ ꯍꯥꯏꯕꯅꯤ꯫ ꯃꯗꯨꯗꯤ ꯑꯩꯈꯣꯏ ꯃꯅꯤꯄꯨꯔ ꯈꯛꯇꯒꯤ ꯅꯠꯇꯅ ꯏꯟꯗꯤꯌꯥꯒꯤ ꯁ꯭ꯇꯦꯠ ꯈꯨꯗꯤꯡꯃꯛꯇꯁꯨ ꯑꯗꯨꯝ ꯇꯧꯕꯒꯤ ꯃꯃꯤꯗꯤ ꯑꯗꯨꯝ ꯇꯥꯔꯤ꯫ ꯁ꯭ꯋꯥꯏꯁꯤꯗ ꯑꯩꯈꯣꯏꯒꯤ ꯄꯣꯂꯤꯁꯤ ꯄ꯭ꯔꯣꯒ꯭ꯔꯥꯝꯁꯤ, ꯅꯦꯁꯅꯦꯜꯒꯤ ꯄꯣꯂꯤꯁꯤ ꯄ꯭ꯔꯣꯒ꯭ꯔꯥꯝꯁꯤ, ꯃꯁꯤꯅ ꯆꯨꯝꯊꯣꯛꯇ꯭ꯔꯤꯉꯩꯗꯤ ꯁ꯭ꯇꯦꯠꯀꯤ ꯄꯣꯂꯤꯁꯤ ꯄ꯭ꯔꯣꯒ꯭ꯔꯥꯝꯅ ꯑꯩꯈꯣꯏꯒꯤ ꯁ꯭ꯇꯦꯠꯀꯤ ꯁꯦꯜꯐ ꯁꯐꯤꯁꯦꯟ ꯑꯣꯏꯕꯗ ꯋꯥꯅꯤ ꯈꯟꯕꯤꯕ꯭ꯔꯥ? ꯀꯔꯤ? ꯆꯨꯝꯃꯦ, ꯌꯥꯝ ꯆꯨꯝꯃꯦ꯫ ꯍꯥꯏꯗꯤ ꯑꯩꯈꯣꯏ ꯏꯟꯗꯤꯌꯥꯒꯤꯁꯨ ꯌꯥꯝ ꯁꯣꯏꯕ ꯑꯃꯗꯤ ꯂꯩ꯫ ꯀꯃꯥꯏꯅ ꯁꯣꯏꯒꯦꯗ, ꯑꯩꯈꯣꯏꯒꯤ ꯅꯨꯄꯤ ꯂꯥꯟ ꯍꯧꯈꯤꯕꯁꯦꯀꯣ, ꯇꯁꯦꯡꯕꯗꯤ ꯅꯨꯄꯤ ꯂꯥꯟꯁꯦ ꯑꯩꯈꯣꯏꯒꯤ ꯆꯦꯡꯁꯤ ꯃꯄꯥꯟꯗꯒꯤ ꯀꯩꯅꯣ ꯇꯧꯕꯩꯅꯤꯗꯅ ꯔꯥꯖꯀꯣ, ꯄꯨꯁꯟꯕꯗꯨ ꯑꯩꯈꯣꯏꯒꯤ ꯁꯦ ꯍꯧꯖꯤꯛꯅ ꯑꯩꯈꯣꯏꯅ ꯁꯥꯎꯔꯤꯁꯤꯅ ꯄꯣꯠ ꯄꯨꯁꯤꯜꯂꯛꯇꯕꯩꯅꯦꯕ꯫ ꯑꯗꯨ ꯅꯨꯄꯤ ꯂꯥꯟꯒꯤꯗꯨꯅ, ꯅꯨꯄꯤ ꯂꯥꯟꯒ ꯊꯣꯛꯈꯤꯕꯁꯤꯗꯤ ꯇꯁꯦꯡꯅ ꯑꯩꯈꯣꯏꯗꯤ ꯄꯣꯠ ꯄꯨꯊꯣꯛꯈꯤꯅꯨ ꯍꯥꯏꯕꯅꯤꯗꯅ꯫ ꯄꯣꯠ ꯄꯨꯊꯣꯛꯈꯤꯅꯨ ꯍꯥꯏꯕꯒ ꯄꯣꯠ ꯄꯨꯁꯜꯂꯛꯎ ꯍꯥꯏꯕꯒ ꯌꯥꯝ ꯈꯦꯠꯅꯗ꯭ꯔꯥ? ꯁꯦ ꯑꯥꯐꯇꯔ 70 ꯌꯔꯁꯅꯦꯕ ꯑꯩꯈꯣꯏꯅ ꯉꯁꯤ ꯃꯇꯝ ꯑꯃꯗꯅ ꯄꯣꯠ ꯄꯨꯊꯣꯛꯄꯒꯤ ꯁꯥꯎꯕ, ꯉꯁꯤꯅ ꯄꯣꯠ ꯄꯨꯁꯜꯂꯛꯇꯕꯒꯤ ꯋꯥꯔꯧꯕ꯫ ꯁꯦ ꯏꯀꯣꯅꯣꯃꯤꯛ ꯕ꯭ꯂꯣꯀꯦꯠ ꯇꯧꯀꯥꯟꯗ ꯁꯥꯎꯔꯤꯁꯦ ꯑꯩꯈꯣꯏꯅ ꯄꯣꯠ ꯄꯨꯁꯜꯂꯛꯇꯦ ꯍꯥꯏꯕꯅꯦꯕ꯫ ꯑꯗꯨꯑꯣꯏꯗꯤ 70 ꯌꯔꯁꯁꯤꯗ ꯑꯩꯈꯣꯏ ꯏꯀꯣꯅꯣꯃꯤ ꯀꯩꯗꯧꯈ꯭ꯔꯒꯦꯕ? ꯇꯁꯦꯡꯅ ꯍꯥꯏꯔꯒꯗꯤ ꯌꯥꯝꯅ ꯃꯅꯤꯡ ꯍꯟꯈ꯭ꯔꯕꯅꯦꯕ꯫ ꯑꯗꯨꯒꯤ ꯂꯥꯛꯏꯕ ꯄꯣꯠꯁꯤꯗ ꯑꯩꯈꯣꯏꯅ ꯌꯦꯡꯕꯤꯕ ꯌꯥꯕꯗ ꯃꯥꯒꯤ ꯁꯦꯟꯇ꯭ꯔꯦꯜꯒꯤ, ꯑꯩꯈꯣꯏꯒꯤ ꯏꯟꯗꯤꯌꯥꯒꯤꯁꯨ ꯃꯥꯒꯤ ꯀꯥ ꯍꯦꯟꯅ ꯗꯤꯁꯦꯟꯇ꯭ꯔꯦꯂꯥꯏꯁ ꯇꯧꯏ ꯍꯥꯏꯔꯒ ꯐꯥꯏꯅꯥꯟꯁꯤꯌꯦꯜ ꯑꯦꯗꯃꯤꯅꯤꯁꯇ꯭ꯔꯦꯁꯟꯗ ꯄꯣꯂꯤꯁꯤꯗꯗꯤ ꯍꯦꯛꯇ ꯏꯝꯄꯣꯖ ꯇꯧꯋꯦꯕ꯫ ꯃꯥꯒꯤ ꯂꯝ ꯂꯝꯗꯨꯒꯤ ꯆꯥꯟꯅꯕ ꯃꯥꯒꯤ ꯔꯤꯖꯅꯦꯜ ꯇꯆ, ꯔꯤꯖꯅꯦꯜ ꯄ꯭ꯔꯣꯕ꯭ꯂꯦꯝ, ꯑꯗꯩ ꯔꯤꯖꯅꯦꯜꯒꯤ ꯃꯥꯒꯤ ꯍꯣꯜꯗꯔꯁ ꯔꯤꯁꯣꯔꯁ ꯌꯦꯡꯉ ꯇꯧꯗꯦꯕ꯫ ꯑꯗꯨ because of date ꯑꯗꯨꯅ ꯑꯩꯈꯣꯏꯗ ꯑꯩꯈꯣꯏꯒꯤ ꯂꯩꯖꯔꯝꯕ ꯀꯩꯅꯣꯁꯤꯡꯁꯦ, ꯔꯤꯁꯣꯔꯁ ꯃꯌꯥꯝꯁꯦ, ꯔꯣ ꯃꯦꯇꯔꯤꯌꯦꯜꯁ ꯑꯣꯏꯁꯤꯔꯥ ꯑꯃ ꯑꯣꯏꯁꯤꯔꯥ ꯃꯤꯄꯥꯜ ꯑꯃ ꯇꯥꯡꯉꯝꯕ ꯅꯠꯇꯦꯗꯅ, ꯂꯣꯏꯅ ꯂꯨꯞꯈꯤꯕ ꯍꯥꯏꯇꯥꯔꯦ꯫ ꯀꯩꯅꯣꯗ ꯃꯥꯔꯀꯦꯠꯁꯤ ꯃꯣꯏꯒꯤ ꯄꯣꯠꯁꯤꯡꯁꯤ ꯂꯩꯗꯕ ꯂꯩꯅꯅꯕꯒꯤꯗꯃꯛꯇꯀꯣ, ꯏꯚꯟ ꯂꯝꯗꯝꯁꯤꯗ ꯂꯁꯤꯡ ꯊꯣꯛꯑꯒ ꯐꯤꯔꯣꯟ ꯁꯥꯔꯒ ꯁꯦꯠꯆ ꯆꯥꯖꯔꯝꯃꯤꯅꯦ, ꯑꯗꯨꯁꯨ ꯈ꯭ꯋꯥꯏ ꯇꯥꯡꯕ ꯄꯣꯠ ꯑꯣꯏꯔꯝꯃꯤꯅꯦꯅ꯫ ꯑꯗꯣ ꯃꯄꯥꯟꯒꯤ ꯇꯦꯛꯁꯇꯥꯏꯜꯒꯤ ꯍꯣꯜ this ꯂꯁꯤꯡ, ꯀꯇꯟ ꯀꯔꯤ ꯀꯔꯤ ꯃꯌꯥꯝꯁꯤ, ꯌꯥꯔꯟꯁꯤꯡꯁꯤ ꯌꯣꯟꯒꯦ ꯍꯥꯏꯔꯗꯤ ꯑꯩꯈꯣꯏ ꯄꯣꯠꯇꯨ ꯃꯥꯡꯍꯟ ꯇꯥꯏꯅ꯫ ꯑꯗꯨꯃꯥꯏꯅ ꯊꯑꯣꯏꯅ ꯃꯥꯡꯍꯟꯈꯤꯕꯗ ꯑꯩꯈꯣꯏꯒꯤ ꯄꯣꯂꯤꯁꯤ ꯄ꯭ꯔꯣꯒ꯭ꯔꯥꯝ ꯑꯝꯇ ꯗꯤꯐꯦꯟ ꯇꯧꯈꯤꯗꯦꯕ꯫ That's the problem ꯀꯣ꯫ ꯑꯗꯨꯅ ꯑꯃ ꯑꯣꯏꯔꯣ ꯑꯃ ꯑꯣꯏꯔꯣ, ꯂꯝꯗꯨꯒꯤ ꯔꯤꯖꯅꯦꯜ ꯏꯟꯇꯔꯦꯁꯇ, ꯔꯤꯖꯅꯦꯜ ꯇꯆꯇ, ꯑꯗꯩ ꯔꯤꯖꯅꯦꯜ ꯄ꯭ꯔꯣꯕ꯭ꯂꯦꯝꯗ, ꯑꯗꯒꯤ ꯃꯥꯒꯤ ꯂꯣꯀꯦꯜꯒꯤ ꯅꯤꯗꯁꯤꯡꯗꯣ ꯑꯗ ꯕꯦꯁ ꯇꯧꯔꯒ ꯑꯩꯈꯣꯏꯒꯤ ꯑꯅꯧꯕ ꯑꯗꯨ ꯇꯧꯔꯒ ꯑꯗꯨ ꯐꯩꯌꯦꯅ ꯇꯧꯕ ꯅꯠꯇꯕ꯫ ꯑꯗꯅꯦꯕ ꯑꯩ ꯉꯁꯥꯏ ꯍꯥꯏꯕꯗꯣ, ꯃꯄꯥꯟꯒꯤ ꯅꯔꯦꯟꯗ꯭ꯔ ꯃꯣꯗꯤꯒꯤꯁꯦ ꯌꯥꯝ ꯐꯖꯈ꯭ꯔꯦꯕ꯫ ꯀꯅꯥ ꯈꯪꯅꯤ, ꯑꯃꯦꯔꯤꯀꯥꯗ ꯂꯩꯕ ꯏꯟꯗꯤꯌꯥ ꯃꯆꯥ ꯑꯐꯥꯎꯕ ꯅꯣꯕꯦꯜ ꯂꯣꯔꯦꯠ ꯑꯃꯅ ꯄꯤꯔꯝꯕꯁꯨ ꯌꯥꯏꯗꯅ꯫ ꯕ꯭ꯔꯤꯇꯦꯟꯗ ꯂꯩꯕ ꯃꯥꯒ ꯌꯥꯝ ꯂꯨꯅ ꯇꯤꯟꯅꯕ, ꯏꯟꯗꯤꯌꯥꯗ ꯂꯩꯕꯗꯤ ꯅꯠꯇꯕ꯫ ꯑꯗ ꯏꯟꯗꯤꯌꯥꯗ ꯂꯩꯕꯗꯒꯤ ꯇꯥꯟꯅꯔꯗꯤ ꯈꯔꯁꯨ ꯐꯅꯤꯗꯅ꯫ ꯑꯩꯗꯤ ꯋꯥꯔꯤꯅꯤꯀꯣ ꯍꯥꯏꯁꯦ꯫ ꯑꯗꯨꯃꯥꯏꯅ ꯑꯩꯈꯣꯏꯅ ꯑꯩꯈꯣꯏꯒꯤ ꯍꯧꯖꯤꯛꯀꯤ ꯂꯩꯔꯤꯕ ꯐꯤꯕꯝꯁꯦ, ꯁꯤꯗ ꯌꯥꯝ ꯊꯤꯅ ꯄ꯭ꯔꯣꯕ꯭ꯂꯦꯝ ꯂꯩ꯫ ꯑꯗꯨ ꯔꯤꯖꯅꯦꯜ ꯇꯆꯁꯦ ꯌꯥꯝ ꯁꯥꯊꯤ ꯃꯔꯨ ꯑꯣꯏꯌꯦ꯫ ꯑꯣꯀꯦ, ꯃꯁꯤꯗ ꯌꯦꯡꯉꯒ ꯄꯣꯂꯤꯁꯤ ꯁꯦꯝꯕꯤꯕ ꯐꯩ꯫ ꯑꯗꯨꯒ ꯑꯩꯈꯣꯏꯒꯤ ꯂꯩꯔꯝꯃꯤꯕ ꯔꯤꯁꯣꯔꯁꯁꯤꯡꯁꯤ ꯍꯦꯟꯒꯠꯂꯝꯕꯁꯦ ꯒꯕꯔꯅꯦꯟꯁꯀꯤ ꯑꯁꯦꯡꯕ ꯋꯥꯍꯟꯊꯣꯛꯁꯨ ꯑꯗꯨꯅꯤꯗꯅ꯫ ꯒꯕꯔꯅꯦꯟꯁ ꯌꯥꯎꯔꯤꯁꯦ utilization of the local product and resource for the economic welfare of the people ꯍꯥꯏꯕꯅꯦꯕ꯫ ꯁꯤꯅ ꯅꯝꯕꯔ 1ꯅꯦꯕ꯫ ꯁꯤ ꯐꯖꯅ ꯇꯧꯕꯗꯨꯅꯦꯕ ꯑꯩꯈꯣꯏꯅ ꯒꯨꯗ ꯒꯕꯔꯅꯦꯟꯁ ꯀꯥꯏꯅ ꯍꯥꯏꯅꯔꯛꯏꯁꯦ꯫ ꯑꯗꯨꯅ ꯑꯐꯕ ꯒꯕꯔꯅꯦꯟꯁ ꯑꯃꯗꯤ ꯃꯊꯧ ꯇꯥꯏ, ꯑꯗꯨꯒꯨꯝꯕꯅ ꯔꯤꯖꯅꯦꯜ ꯏꯟꯇꯔꯦꯁ, ꯔꯤꯖꯅꯦꯜ ꯏꯁꯨ, ꯄ꯭ꯔꯣꯕ꯭ꯂꯦꯝꯗꯣ ꯃꯗꯨ ꯐꯤꯜ ꯇꯧꯔꯒ, ꯃꯗꯨ ꯔꯤꯖꯅꯦꯜ ꯔꯤꯁꯣꯔꯁꯁꯨ ꯌꯨꯇꯤꯂꯥꯏꯖ ꯇꯧꯕ꯫ ꯌꯨꯇꯤꯂꯥꯏꯖ ꯇꯧꯕ ꯃꯊꯧ ꯇꯥꯏ ꯍꯥꯏꯕꯅꯤ꯫ ꯑꯣꯀꯦ, ꯃꯇꯝ ꯂꯩꯁꯤꯜꯂꯛꯇꯕꯁꯤꯗ ꯇꯦꯟꯇꯛꯅ ꯑꯩ ꯑꯣꯖꯥ ꯏꯔꯦꯟꯗ꯭ꯔꯗꯁꯨ ꯂꯥꯛꯆꯔꯝꯒꯦ꯫ ꯑꯣꯖꯥ ꯙꯔꯃꯕꯤꯔ ꯍꯥꯏꯕꯤꯁꯤ ꯌꯥꯝ ꯐꯖꯩ, ꯑꯩꯁꯨ ꯌꯥꯖꯅꯤꯡꯉꯤ꯫ ꯑꯩꯈꯣꯏꯒꯤ 2000 years of self sustainable economy ꯑꯃ ꯂꯩꯔꯝꯃꯦꯅ ꯇꯥꯛꯄꯤꯔꯤꯅꯤ꯫ ꯑꯗꯨꯒ 70 ꯌꯔꯁꯇꯨꯗ ꯀꯃꯥꯏꯅ ꯇꯧꯗꯅ ꯑꯩꯈꯣꯏꯒꯤ ꯄꯣꯂꯤꯇꯤꯀꯦꯜ ꯏꯀꯣꯅꯣꯃꯤꯁꯤ ꯌꯥꯝꯅ ꯗꯤꯄꯦꯟꯗꯦꯟ ꯑꯣꯏꯔꯛꯏꯅꯣ ꯍꯥꯏꯕꯁꯤꯃ ꯑꯩꯈꯣꯏ ꯃꯁꯤꯃ ꯀꯩꯅꯣ ꯁ꯭ꯇꯗꯤ ꯇꯧꯕ ꯑꯃ ꯃꯊꯧ ꯇꯥꯕ꯭ꯔꯥꯅ ꯈꯜꯂꯦ꯫ ꯑꯗꯣ ꯃꯌꯥꯝꯁꯦ ꯌꯥꯝꯅ ꯂꯥꯏꯠ ꯃꯣꯗꯇ ꯂꯩꯕꯅꯤꯅ, ꯑꯩꯉꯣꯟꯗ ꯇꯥꯛꯄꯤꯔꯛꯄ ꯑꯩꯈꯣꯏꯒꯤ ꯀꯅꯥꯒꯨꯝꯕ ꯑꯃꯅ ꯐꯣꯡꯗꯣꯔꯛꯄ ꯑꯣꯄꯤꯅꯤꯌꯟ ꯑꯃꯈꯛ ꯁꯤꯌꯔ ꯇꯧꯖꯒꯦ꯫ ꯑꯩꯈꯣꯏꯒꯤ ꯄ꯭ꯔꯥꯏꯁ ꯍꯥꯏꯛ ꯇꯧꯔꯛꯏꯁꯦ ꯄꯦꯇ꯭ꯔꯣꯜꯒꯤ, ꯃꯁꯤ ꯑꯩꯈꯣꯏꯒꯤ ꯃꯣꯗꯤꯒꯤ ꯑꯅꯧꯕ ꯄꯣꯄꯨꯂꯦꯁꯟ ꯀꯟꯇ꯭ꯔꯣꯜ ꯇꯧꯅꯅꯕ ꯄꯣꯂꯤꯁꯤꯔꯥ ꯍꯥꯏꯕꯁꯨ ꯃꯌꯥꯝꯅ ꯐꯥꯒꯤ ꯑꯣꯏ ꯀꯩ ꯑꯣꯏ ꯍꯥꯏꯕꯤꯔꯛꯄ ꯑꯃ ꯂꯩ꯫ ꯑꯩꯈꯣꯏꯒꯤ ꯃꯅꯤꯄꯨꯔꯗꯕꯨ ꯍꯥꯏꯔꯣ, ꯑꯩꯈꯣꯏ ꯄꯥꯈꯪꯁꯤꯡꯁꯤꯅ ꯒꯥꯔꯤ ꯊꯧꯔꯒ ꯂꯩꯁꯥꯕꯤ ꯎꯅꯕ ꯆꯠꯄꯐꯥꯎ ꯉꯝꯗ꯭ꯔꯦ ꯍꯥꯏꯅ ꯍꯥꯏꯕ ꯑꯃ ꯇꯥꯛꯄꯤꯔꯛꯑꯦ꯫ ꯑꯩꯈꯣꯏꯒꯤ ꯄꯦꯇ꯭ꯔꯣꯜ ꯄ꯭ꯔꯥꯏꯁꯁꯤꯅ ꯌꯥꯝ ꯋꯥꯡꯉꯕꯅꯤꯅ꯫ ꯑꯗꯨꯅ ꯁꯤꯒꯤ ꯄꯣꯠꯁꯦ, ꯃꯁꯤꯒꯤ ꯄꯣꯠꯁꯦ ꯑꯩꯈꯣꯏꯒꯤ ꯁꯨꯝ ꯀꯩ ꯍꯥꯏꯇꯥꯔꯦ, ꯄꯦꯇ꯭ꯔꯣꯜꯁꯤꯅ ꯋꯥꯡꯈꯤꯕ ꯍꯥꯏꯁꯦ ꯍꯤꯔꯝ ꯈꯨꯗꯤꯡꯃꯛꯇ ꯑꯩꯈꯣꯏꯅ ꯁꯣꯛꯂꯛꯑꯦ, ꯑꯦꯐꯦꯛ ꯇꯧꯔꯛꯑꯦ ꯍꯥꯏꯕꯁꯤꯃ꯫ ꯑꯣꯀꯦ, ꯏꯟꯗꯥꯏꯔꯦꯛꯂꯤ ꯍꯥꯏꯗꯤ ꯄꯦꯇ꯭ꯔꯣꯜꯒꯤ ꯃꯃꯜ ꯌꯧꯅ ꯋꯥꯡꯈꯤꯕ ꯍꯥꯏꯕꯁꯤꯅ ꯑꯇꯣꯞꯄ ꯄꯣꯠ ꯆꯩꯒꯤ ꯃꯃꯜꯗ, ꯏꯚꯟ ꯑꯩꯈꯣꯏꯒꯤ ꯂꯥꯏꯐ ꯁ꯭ꯇꯥꯏꯜꯗ ꯐꯥꯎꯕ ꯌꯥꯝꯅ ꯆꯥꯎꯅ ꯑꯍꯣꯡꯕ ꯆꯩꯊꯦꯡ ꯄꯤꯔꯛꯄ ꯌꯥꯏ ꯍꯥꯏꯕꯅꯤ꯫ ꯑꯗꯨꯗ ꯑꯩꯈꯣꯏꯅ ꯁꯣꯂꯨꯁꯟ ꯑꯃ ꯑꯣꯏꯕ ꯌꯥꯕꯁꯦ, ꯑꯦꯛꯁꯥꯏꯖ ꯗ꯭ꯌꯨꯇꯤꯁꯤꯃ ꯍꯟꯊꯍꯟꯒꯗꯕꯅꯤ꯫ ꯁꯦꯟꯇꯔꯅ ꯑꯩꯈꯣꯏ ꯑꯦꯛꯁꯥꯏꯖ ꯗ꯭ꯌꯨꯇꯤ ꯍꯟꯊꯒꯗꯕꯅꯤ, ꯑꯗꯨꯒ ꯁ꯭ꯇꯦꯠꯅꯁꯨ ꯑꯩꯈꯣꯏꯒꯤ ꯀꯩꯅꯣꯁꯦ, ꯚꯦꯠꯁꯦ ꯍꯟꯊꯍꯟꯒꯗꯕꯅꯤ꯫ ꯑꯣꯀꯦ, ꯑꯦꯛꯁꯥꯏꯖꯀꯤ ꯗ꯭ꯌꯨꯇꯤꯁꯤ ꯋꯥꯡꯉꯤꯈꯩ ꯚꯦꯠꯇꯁꯨ ꯃꯗꯨꯒꯤ ꯃꯥꯒꯤ ꯚꯦꯂ꯭ꯌꯨꯗꯨꯒ ꯆꯥꯟꯅꯅ ꯑꯩꯈꯣꯏꯒꯤ ꯚꯦꯠ ꯂꯥꯛꯄꯅꯤꯅ ꯑꯩꯈꯣꯏꯒꯤ ꯄ꯭ꯔꯥꯏꯁꯁꯦ ꯑꯃꯨꯛꯀ ꯍꯦꯟꯅ ꯋꯥꯡꯍꯟꯅꯕꯒꯤ ꯌꯥꯝ ꯆꯥꯎꯕ ꯃꯔꯝ ꯑꯣꯏ꯫ ꯃꯔꯝ ꯑꯗꯨꯅ ꯑꯦꯛꯁꯥꯏꯖ ꯗ꯭ꯌꯨꯇꯤꯁꯤ ꯁꯦꯟꯇ꯭ꯔꯦꯜꯒꯤ ꯂꯦꯚꯦꯜꯗꯒꯤ ꯍꯟꯊꯍꯟꯕ, ꯑꯗꯨꯒ ꯃꯗꯨꯒꯤ ꯃꯇꯨꯡ ꯏꯟꯅ ꯚꯦꯠꯁꯨ ꯍꯟꯊꯔꯛ ꯇꯥꯔꯒꯗꯤ ꯄꯦꯇ꯭ꯔꯣꯜꯒꯤ ꯄ꯭ꯔꯥꯏꯁꯁꯤ ꯍꯟꯊꯈꯤꯕꯁꯨ ꯌꯥꯔꯤ꯫ ꯃꯗꯨꯒꯤ ꯃꯥꯏꯀꯩꯔꯣꯝꯗꯁꯨ ꯆꯪꯉꯛꯀꯅꯤ ꯍꯥꯏꯕꯒꯤ ꯊꯥꯖꯕ ꯑꯃ ꯂꯣꯏꯅꯅ ꯉꯁꯤ ꯃꯅꯨ ꯍꯨꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯑꯣꯖꯥ ꯆꯤꯡꯂꯦꯟ, ꯑꯣꯖꯥ ꯏꯔꯦꯟꯗ꯭ꯔꯣ ꯑꯃꯗꯤ ꯑꯣꯖꯥ ꯙꯔꯃꯕꯤꯔ ꯂꯦꯡꯕꯤꯔꯛꯇ ꯉꯁꯤꯒꯤ ꯊꯧꯔꯝ ꯑꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯃꯛꯄꯨ ꯊꯥꯒꯠꯆꯕ ꯐꯣꯡꯗꯣꯛꯆꯔꯤ꯫ Appreciate your joining. ꯃꯁꯤꯅꯤ ꯉꯁꯤꯒꯤ ꯃꯅꯨ ꯍꯨꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com꯫ ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impacttvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫